ꯃꯩꯇꯩꯒꯤ ꯑꯁꯦꯡꯕ ꯍꯧꯔꯛꯐꯝ ꯄꯨꯋꯥꯔꯤ ꯃꯌꯦꯛ ꯁꯦꯡꯅ ꯈꯪꯂ ꯃꯇꯝꯗꯇ ꯄꯨꯟꯁꯤꯟꯕ ꯉꯝꯒꯅꯤ, ꯊꯧꯅꯥ ꯂꯩꯒꯅꯤ꯫ ꯄꯨꯌꯥ ꯃꯩ ꯊꯥꯈꯤ, ꯑꯗꯨꯕꯨ ꯑꯁꯦꯡꯕ ꯄꯨꯌꯥꯁꯤꯡꯗꯤ ꯌꯥꯎꯈꯤꯗꯦ꯫ ꯃꯩꯇꯩꯒꯤ ꯄꯨꯋꯥꯔꯤꯁꯤ ꯆꯍꯤ 2000 ꯈꯛꯇ ꯉꯥꯏꯔꯤꯕ꯭ꯔꯥ? ꯃꯤꯇꯩ ꯃꯌꯦꯛꯁꯤ ꯀꯔꯝꯕ ꯃꯇꯝꯗ ꯄꯨꯊꯣꯛꯈꯤꯕꯅꯣ? ꯑꯈꯪ ꯑꯍꯩ ꯌꯥꯝꯕꯅ ꯇꯥꯏꯅꯕ ꯋꯥꯒꯗꯧꯔꯤ ꯍꯥꯏꯕꯒꯤ ꯋꯥꯍꯟꯊꯣꯛ ꯀꯔꯤꯅꯣ? ꯃꯅꯤꯄꯨꯔ ꯀꯔꯝꯅ ꯊꯣꯟꯈꯤꯕꯅꯣ? ꯁꯂꯥꯏ ꯇꯔꯦꯠꯀꯤ ꯐꯤꯔꯥꯟ ꯍꯥꯏꯕ ꯌꯥꯗꯦ, ꯌꯦꯛ ꯇꯔꯦꯠꯀꯤ ꯐꯤꯔꯥꯟ ꯍꯥꯏꯒꯗꯕꯅꯤ꯫ ꯂꯃꯟ ꯁꯤꯡꯕ ꯍꯥꯏꯕꯒ ꯂꯃꯟ ꯈꯨꯝꯕ ꯍꯥꯏꯕꯒ ꯌꯥꯝ ꯈꯦꯠꯅꯩ, ꯃꯥꯟꯅꯗꯦ꯫ ꯂꯣꯟꯅ ꯏꯃꯥꯅꯤ, ꯃꯌꯦꯛꯅ ꯏꯄꯥꯅꯤ꯫ ꯄꯨꯌꯥ ꯍꯥꯏꯕꯁꯤ ꯀꯔꯤꯅꯣ? ꯔꯥꯃꯥꯟꯗꯤ ꯑꯃꯗꯤ ꯕꯩꯁꯅꯕꯤꯖꯝ ꯂꯥꯛꯂ ꯃꯇꯨꯡ ꯃꯥꯡꯖꯕ ꯇꯣꯡꯖꯕ ꯀꯌꯥꯝ ꯂꯩ꯫ ꯃꯩꯇꯩꯅ ꯃꯇꯝ ꯑꯃꯗ ꯉꯥꯜꯂꯝꯕꯒꯨꯝ ꯑꯃꯨꯛ ꯍꯟꯅ ꯉꯥꯜꯂꯛꯈꯤꯒꯅꯤ ꯍꯥꯏꯕꯒꯤ ꯋꯥꯐꯝ ꯄꯨꯌꯥꯗ ꯂꯩꯕ꯭ꯔꯥ? ꯋꯥꯍꯪꯁꯤꯡ ꯑꯁꯤꯒ ꯃꯔꯤ ꯂꯩꯅꯅ ꯍꯤꯔꯝꯁꯤꯗ ꯊꯣꯏꯗꯣꯛ ꯍꯦꯟꯗꯣꯛꯅ ꯃꯤꯌꯥꯝꯅ ꯁꯛꯈꯪꯅꯔꯤꯕ ꯑꯃꯗꯤ ꯂꯥꯏꯔꯤꯛ ꯀꯌꯥꯁꯨ ꯄꯨꯊꯣꯛꯄꯤꯈ꯭ꯔꯕ ꯗꯥꯛꯇꯔ ꯍꯥꯎꯕꯝ ꯏꯟꯗ꯭ꯔꯀꯨꯃꯥꯔꯒ ꯑꯈꯟꯅꯅ ꯎꯅꯕꯒꯤ ꯇꯥꯟꯖꯥ ꯂꯧꯖꯔꯤ꯫ ꯃꯤꯠꯌꯦꯡ ꯇꯥꯃꯤꯟꯅꯁꯤ꯫ ꯄꯨꯌꯥ ꯃꯩ ꯊꯥꯔꯦ ꯍꯥꯏꯔꯤꯁꯦ ꯑꯁꯦꯡꯕ ꯄꯨꯌꯥꯁꯤꯡꯗꯨ ꯅꯠꯇꯦꯕ꯫ ꯅꯥꯔꯀꯣ ꯇꯦꯔꯣꯔꯤꯁꯁꯤꯡꯅ ꯀꯥꯞꯇꯅ ꯍꯥꯠꯈꯤꯕ ꯃꯈꯣꯏꯒꯤ ꯂꯃꯟ ꯁꯤꯡꯒꯅꯤ ꯍꯥꯏꯌꯦꯕ꯫ ꯂꯃꯟ ꯁꯤꯡꯕ ꯍꯥꯏꯕꯁꯤꯗꯤ ꯑꯗꯨ ꯅꯠꯇꯦꯕ꯫ ꯃꯆꯨ ꯇꯔꯦꯠꯀꯤ ꯐꯤꯔꯥꯜꯂ, ꯌꯦꯛ ꯇꯔꯦꯠꯀꯤ ꯐꯤꯔꯥꯜꯂ? RK ꯄ꯭ꯔꯗꯛꯁꯟꯅ ꯍꯥꯏꯖꯔꯨꯕ ꯃꯇꯝꯗ ꯑꯆꯤꯟꯕ ꯀꯌꯥ ꯀꯥꯏꯊꯣꯛꯄꯤꯗꯨꯅ ꯃꯇꯝ ꯄꯤꯅꯕꯤꯕꯒꯤꯗꯃꯛ ꯑꯣꯖꯥꯕꯨ ꯊꯥꯒꯠꯆꯔꯤ꯫ ꯑꯣꯖꯥ, ꯑꯍꯥꯟꯕꯗ ꯌꯥꯝꯅ ꯍꯪꯖꯅꯤꯡꯕ ꯋꯥꯍꯪ ꯑꯁꯦ, ꯃꯤꯑꯣꯏ ꯀꯌꯥꯅ ꯑꯌꯥꯝꯕ ꯃꯇꯝꯗ ꯍꯥꯏꯕ ꯃꯇꯝꯗ ꯃꯅꯤꯄꯨꯔꯒꯤ ꯃꯩꯇꯩꯒꯤ ꯄꯨꯋꯥꯔꯤ ꯑꯁꯤ 2000 ꯌꯔꯁ ꯍꯦꯜꯂꯦ, ꯅꯠꯇ꯭ꯔꯒ 2000 ꯌꯔꯁ ꯍꯥꯏꯕꯁꯤ ꯌꯥꯝ ꯇꯣꯏꯅ ꯍꯥꯏꯕꯤꯕ ꯇꯥꯏꯌꯦ꯫ ꯑꯃꯨꯛꯁꯨ ꯃꯥꯂꯤꯌꯥꯐꯝ ꯄꯥꯜꯆꯥ ꯀꯨꯝꯁꯤꯡꯗꯗꯤ ꯍꯧꯖꯤꯛ ꯆꯠꯂꯤꯕ ꯆꯍꯤꯁꯤꯃꯛ 3422 ꯍꯥꯏꯕꯤꯌꯦ꯫ ꯑꯃꯨꯛꯁꯨ ꯑꯣꯖꯥꯁꯤꯡꯅ ꯍꯥꯏꯕꯤꯕꯗ, ꯑꯣꯖꯥ ꯏꯁꯥꯃꯛꯅꯁꯨ ꯍꯥꯏꯕꯗ, ꯑꯩꯈꯣꯏꯒꯤ ꯄꯨꯋꯥꯔꯤ ꯑꯁꯤ ꯆꯍꯤ 5000 ꯍꯦꯜꯂꯤ ꯍꯥꯏꯅꯁꯨ ꯍꯥꯏꯕꯤ꯫ ꯑꯣꯖꯥ, ꯑꯁꯤ ꯀꯔꯝꯅ ꯇꯧꯕꯅꯣ? ꯑꯃꯨꯛꯇꯪ ꯈꯤꯇꯪ ꯗꯤꯇꯦꯜ ꯍꯥꯏꯕꯤꯕ ꯌꯥꯒꯗ꯭ꯔꯥ? ꯃꯁꯤ ꯍꯧꯖꯤꯛ MA ꯂꯣꯏꯗꯅ ꯇꯝꯅꯔꯤꯕ, ꯔꯤꯁꯔꯁ ꯇꯧꯅꯔꯤꯕ ꯀꯥꯡꯕꯨꯁꯤꯡꯅ ꯇꯝꯃꯛꯄ ꯍꯤꯁꯇ꯭ꯔꯤꯁꯦ, 2000 BC ꯅꯣꯡꯗꯥ ꯂꯥꯏꯔꯦꯟ ꯄꯥꯈꯪꯕꯅ ꯄꯥꯟꯕ ꯃꯇꯝꯗ ꯏꯔꯝꯕ ꯂꯥꯏꯔꯤꯛ, ꯑꯗꯨꯐꯥꯎꯒꯤ ꯃꯇꯝꯗ ꯏꯔꯝꯕ ꯂꯥꯏꯔꯤꯛꯁꯤꯡꯗꯣ ꯑꯗꯨ ꯈꯛꯇꯪ ꯄꯥꯏꯌꯦꯕ꯫ ꯍꯧꯖꯤꯛꯇꯤ ꯊꯣꯔꯛꯑꯦ, ꯃꯗꯨꯒꯤ ꯃꯃꯥꯡꯗ ꯂꯩꯔꯝꯕ ꯄꯨꯋꯥꯔꯤ, ꯑꯗꯩ ꯄ꯭ꯔꯤ ꯍꯤꯁꯇ꯭ꯔꯤ, ꯄ꯭ꯔꯣꯇꯣ ꯍꯤꯁꯇ꯭ꯔꯤ, ꯍꯧꯖꯤꯛ ꯄꯟꯈ꯭ꯔꯤꯕ ꯃꯂꯌꯥ ꯀꯨꯝ ꯍꯥꯏꯔꯤꯕ, ꯑꯩꯈꯣꯏꯅ ꯃꯤꯇꯩ ꯀꯨꯝ ꯍꯥꯏꯅ ꯍꯧꯖꯤꯛ ꯆꯠꯅꯔꯤꯕꯁꯦ, ꯀꯦꯂꯦꯟꯗꯔ ꯊꯄꯥꯂꯣꯟꯗꯗꯤ ꯃꯤꯇꯩ ꯀꯨꯝ ꯍꯥꯏꯕꯅꯤ꯫ ꯍꯣꯏ꯫ ꯃꯂꯌꯥ ꯐꯝꯕꯥꯜꯆꯥ ꯀꯨꯝꯒꯤꯁꯨ ꯑꯗꯨꯝ ꯍꯥꯏꯕꯅꯤ꯫ ꯑꯅꯤꯃꯛ ꯆꯞ ꯃꯥꯟꯅꯩ, ꯀꯔꯤꯝ ꯈꯦꯠꯅꯗꯦ꯫ ꯑꯗꯨꯅ ꯀꯥꯡꯕꯒꯤ ꯃꯁꯨꯅꯤ꯫ ꯀꯥꯡꯕꯅ ꯃꯆꯥ ꯃꯥꯄꯟ ꯄꯣꯛꯑꯒ, ꯑꯇꯩꯅ ꯅꯤꯄꯥꯟꯅ ꯃꯥꯏꯀꯩ ꯅꯤꯄꯥꯟ ꯁꯤꯟꯕ ꯊꯨꯡꯅ ꯆꯠꯈ꯭ꯔꯕ ꯃꯇꯨꯡꯗ, ꯀꯪꯀꯣꯏꯁꯤ ꯂꯩꯍꯧꯏ, ꯃꯆꯥꯅꯨꯄꯥ ꯑꯍꯟꯁꯤ꯫ ꯃꯥꯅ ꯄꯥꯜꯍꯧꯏ, ꯃꯥꯒꯤ ꯃꯆꯥꯅꯦ ꯃꯂꯌꯥ ꯐꯝꯕꯥꯜꯆꯥ ꯍꯥꯏꯔꯤꯁꯦ꯫ ꯑꯗꯨꯅ ꯃꯂꯌꯥ ꯐꯝꯕꯥꯜꯆꯥꯁꯤꯅ ꯄꯥꯟꯕ ꯃꯇꯝꯁꯤꯗꯒꯤ ꯃꯤꯇꯩ ꯀꯨꯝꯁꯦ ꯊꯤꯕ ꯍꯧꯈꯤꯕ꯫ ꯁꯝꯅ ꯍꯥꯏꯔꯕꯗ, ꯍꯔꯁ ꯀꯨꯝꯒꯨꯝꯕ ꯀꯨꯝ ꯃꯇꯝ ꯑꯃꯗ ꯏꯟꯗꯤꯌꯥꯒꯤ, ꯏꯟꯗꯤꯌꯥꯟ ꯍꯤꯁꯇ꯭ꯔꯤꯗ ꯌꯥꯎꯔꯤꯕ ꯃꯥꯒꯤ ꯃꯥꯒꯤ ꯏꯔꯥ ꯄꯨꯊꯣꯛꯈꯤꯕꯁꯦ, ꯑꯁꯨꯃꯥꯏꯅ ꯑꯩꯈꯣꯏ ꯃꯤꯇꯩꯒꯤꯁꯨ ꯏꯔꯥ ꯑꯃ ꯃꯥꯒꯤ ꯃꯇꯝꯗꯒꯤ ꯄꯨꯊꯣꯛꯈꯤꯕꯅꯤ꯫ ꯑꯁꯤ ꯃꯂꯌꯥ ꯀꯨꯝ ꯍꯥꯏꯔꯤꯁꯤꯅꯤ꯫ ꯑꯗꯣ ꯃꯂꯌꯥ ꯀꯨꯝꯁꯤ ꯂꯤꯔꯦ꯫ ꯍꯧꯖꯤꯛ 3400 ꯍꯦꯜꯂꯕꯅꯤ, 50 ꯌꯧꯗꯣꯔꯕꯅꯤ꯫ ꯑꯗꯨꯅꯗꯤ ꯃꯗꯨꯒꯤ ꯃꯃꯥꯡꯗ ꯀꯪꯀꯣꯏ ꯃꯄꯥꯅ ꯄꯥꯜꯂꯦ, ꯃꯗꯨꯒꯤ ꯃꯃꯥꯡꯗ ꯑꯃꯨꯛ 450 ꯌꯔꯁ ꯍꯦꯟꯅ ꯑꯩꯈꯣꯏꯒꯤ ꯀꯥꯡꯕ ꯅꯤꯡꯊꯧꯅ ꯄꯥꯜꯂꯦ꯫ ꯑꯗꯨꯅꯗꯤ ꯃꯗꯨ ꯍꯥꯞꯆꯤꯜꯂꯒꯗꯤ ꯆꯍꯤꯗꯨ ꯍꯧꯔꯤꯕꯁꯤ ꯉꯁꯥꯏꯒꯤ ꯅꯤꯡꯊꯧꯔꯣꯜ ꯑꯅꯤ ꯑꯃ ꯆꯠꯈ꯭ꯔꯕ ꯃꯇꯨꯡꯗ ꯅꯤꯡꯊꯧꯔꯣꯜ ꯑꯍꯨꯝ ꯁꯨꯕꯗꯒꯤꯅꯦꯕ ꯃꯤꯇꯩ ꯀꯨꯝ ꯍꯧꯔꯛꯏꯁꯦ꯫ ꯑꯗꯨꯅꯗꯤ ꯃꯊꯛꯇ ꯄꯥꯟꯈ꯭ꯔꯤꯕ ꯅꯤꯡꯊꯧꯁꯤꯡꯗꯨꯒꯤ ꯆꯍꯤꯗꯨ ꯍꯥꯞꯆꯤꯜꯂꯒꯗꯤ ꯆꯥꯎꯔꯥꯛꯅ ꯑꯩꯈꯣꯏ ꯉꯁꯤꯗꯒꯤꯅ ꯆꯍꯤ 5000 ꯆꯥꯎꯔꯥꯛꯄꯅꯤ, ꯁꯔꯀꯥꯔꯅꯤ, ꯃꯗꯨ ꯂꯩꯒꯅꯤ ꯍꯥꯏꯅ ꯑꯩꯅ ꯈꯜꯂꯦꯕꯀꯣ꯫ ꯑꯗꯨꯒꯤ ꯋꯥꯈꯜꯂꯣꯟꯗꯨꯗꯅꯤ ꯉꯁꯤ ꯑꯩꯈꯣꯏꯅ ꯑꯩꯈꯣꯏꯒꯤ ꯃꯤꯇꯩꯁꯤꯡꯁꯤꯅ ꯍꯧꯔꯛꯄꯗ ꯆꯍꯤ 5000, ꯆꯥꯎꯔꯥꯛꯄ ꯆꯍꯤ 5000ꯔꯣꯝꯒꯤ ꯃꯇꯝꯗꯒꯤ ꯑꯩꯈꯣꯏ ꯃꯤꯇꯩꯁꯤꯡꯁꯦ ꯍꯧꯔꯛꯑꯦ꯫ ꯑꯗꯨꯅ ꯑꯩꯈꯣꯏꯅ ꯉꯁꯤ ꯍꯧꯖꯤꯛꯀꯤ ꯏꯚꯤꯗꯦꯟꯁ ꯍꯥꯏꯕꯗꯤ ꯂꯥꯏꯔꯤꯛꯁꯤꯡ, ꯄꯨꯌꯥꯁꯤꯡ ꯑꯗꯨꯅ ꯑꯩꯈꯣꯏꯒꯤ ꯄ꯭ꯔꯨꯞ ꯇꯧꯗꯅ ꯇꯥꯛꯄꯅꯤꯅ, ꯈꯨꯗꯝ ꯆꯥꯡꯗꯝ ꯇꯥꯛꯄꯅꯤꯅ ꯑꯩꯈꯣꯏꯅ ꯑꯗꯨꯃꯥꯏꯅ ꯂꯧꯅꯔꯤꯁꯤꯅꯦꯕ ꯉꯁꯤ ꯐꯥꯎꯕꯗ꯫ ꯍꯣꯏ꯫ ꯑꯣꯖꯥ, ꯃꯩꯇꯩ ꯃꯌꯦꯛꯁꯦ ꯀꯔꯝꯕ ꯆꯍꯤꯗ ꯄꯨꯊꯣꯛꯈꯤꯕꯅꯤ ꯍꯥꯏꯅ ꯂꯧꯕ ꯌꯥꯏ? ꯃꯤꯇꯩ ꯃꯌꯦꯛꯁꯤ ꯀꯩꯅꯣꯅꯤ, ꯍꯧꯖꯤꯛꯀꯤ ꯀꯥꯡꯕꯂꯣꯜꯁꯤꯗ ꯑꯃ ꯌꯥꯎꯋꯦ꯫ ꯑꯗꯨꯒꯤ ꯃꯇꯨꯡꯗꯗꯤ ꯑꯩꯈꯣꯏ ꯃꯤꯇꯩ ꯃꯌꯦꯛ ꯇꯝꯕ ꯍꯧꯈꯤꯕꯁꯤꯗꯤ ꯅꯣꯡꯗꯥ ꯂꯥꯏꯔꯦꯟ ꯄꯥꯈꯪꯕꯗꯒꯤ ꯍꯧꯈꯤꯕꯅꯤ꯫ ꯑꯗꯨꯒꯤ ꯃꯃꯥꯡꯗ ꯑꯩ ꯃꯊꯪ ꯃꯊꯪ ꯑꯗꯨꯝ ꯍꯥꯏꯔꯛꯀꯦ꯫ ꯃꯃꯥꯡꯗ ꯑꯩꯈꯣꯏꯒꯤ ꯅꯣꯡꯄꯣꯛ ꯅꯤꯡꯊꯧꯅ ꯃꯆꯥ ꯍꯥꯏꯔꯦ, ꯃꯣꯏ ꯂꯥꯏꯔꯤꯛꯇꯨꯗ ꯃꯆꯥ ꯈꯤꯡ ꯈꯤꯡ ꯉꯥꯡꯕ ꯍꯥꯏꯗꯅ, ꯁꯅꯥ ꯈꯤꯡ ꯈꯤꯡ ꯉꯥꯡꯕ ꯍꯥꯏꯕꯁꯤꯗ ꯃꯤꯇꯩ ꯃꯌꯦꯛ ꯇꯝꯕ ꯍꯧꯈꯤ꯫ ꯃꯩꯇꯩ ꯅꯠꯇꯦ, ꯃꯗꯨꯗ ꯃꯤꯇꯩꯅꯤ, ꯃꯤꯇꯩ ꯃꯌꯦꯛ ꯇꯝꯕꯤꯕ ꯍꯧꯈꯤ ꯍꯥꯏꯗꯅ ꯏꯗꯅ ꯂꯩꯔꯝꯃꯦ꯫ ꯃꯗꯨꯒꯤ ꯃꯇꯨꯡꯗꯨꯗ ꯃꯗꯨꯃ ꯂꯩꯔꯦ, ꯃꯤꯇꯩ ꯃꯌꯦꯛ ꯇꯝꯕ ꯍꯧꯈꯤꯕꯁꯦ꯫ ꯆꯥꯎꯔꯥꯛꯄ ꯉꯁꯥꯏꯒꯤ ꯃꯂꯌꯥ ꯀꯨꯝꯁꯦ, ꯃꯤꯇꯩ ꯀꯨꯝ ꯍꯧꯈꯤꯕꯗꯨꯒꯤ ꯊꯪꯅꯕ ꯆꯍꯤ 2 ꯃꯥꯒꯤ ꯃꯇꯨꯡꯗ ꯅꯤꯡꯊꯧꯔꯣꯜ ꯑꯃ ꯄꯥꯜꯂꯦ꯫ ꯑꯗꯨꯒꯤ ꯃꯇꯨꯡꯗ ꯁꯅꯥ ꯈꯤꯡ ꯈꯤꯡ ꯉꯥꯡꯕꯁꯤ ꯄꯥꯟꯕꯅꯤꯅ, ꯅꯤꯡꯊꯧꯔꯣꯜ ꯑꯅꯤꯒꯤ ꯃꯇꯨꯡꯗ ꯄꯥꯜꯂꯛꯄꯗ ꯅꯣꯡꯄꯣꯛ ꯅꯤꯡꯊꯧꯁꯤꯅ ꯃꯉꯣꯟꯗ ꯇꯝꯕꯤꯈꯤ, ꯃꯤꯇꯩ ꯃꯌꯦꯛ ꯇꯝꯕꯤꯈꯤ ꯍꯥꯏꯅ ꯏꯔꯤ꯫ ꯁꯤꯒꯤ ꯃꯤꯇꯩ ꯃꯌꯦꯛ ꯇꯝꯕꯤꯕꯁꯤꯅ ꯑꯃꯅꯤ꯫ ꯍꯧꯖꯤꯛ ꯑꯩꯈꯣꯏꯒꯤ ꯅꯣꯡꯗꯥ ꯂꯥꯏꯔꯦꯟ ꯄꯥꯈꯪꯕꯅ ꯄꯥꯟꯕ ꯃꯇꯝꯁꯦ, 33 ADꯁꯦ, ꯁꯤꯗꯩꯁꯤꯗ ꯊꯣꯉꯥ ꯀꯨꯔꯨꯝꯕ ꯍꯥꯏꯕꯁꯤ ꯀꯩꯅꯣꯅꯤ, ꯃꯇꯝꯗꯨꯒꯤ ꯃꯥꯏꯆꯧ ꯍꯥꯏꯕ ꯇꯥꯔꯦ꯫ ꯑꯩꯈꯣꯏꯅ ꯁꯣꯝꯗ ꯑꯅꯧꯕ ꯃꯇꯝꯗ ꯑꯩꯈꯣꯏꯒꯤ ꯂꯥꯡꯒꯣꯜ ꯂꯨꯈꯣꯏꯅꯆꯤꯡꯕ, ꯈ꯭ꯋꯥꯏ ꯀꯦꯀ꯭ꯔꯨꯅꯆꯤꯡꯕ, ꯑꯗꯒꯤ ꯑꯩꯈꯣꯏꯒꯤ ꯂꯧꯔꯦꯝꯕꯝ ꯈꯣꯡꯅꯥꯡ ꯊꯥꯕꯅꯆꯤꯡꯕ ꯂꯩꯔꯝꯕ ꯑꯗꯨꯃꯥꯏꯅ ꯃꯥ ꯃꯇꯝꯗꯨꯒꯤ ꯑꯩꯈꯣꯏꯒꯤ ꯃꯥꯏꯆꯧ ꯍꯥꯏꯕ ꯇꯥꯔꯦ꯫ ꯃꯇꯝꯗꯨꯗ ꯊꯣꯉꯥ ꯀꯨꯔꯨꯝꯕꯅ ꯃꯌꯦꯛꯁꯦ ꯑꯩꯈꯣꯏꯒꯤ ꯏꯔꯝꯕꯗꯨꯗꯤ ꯀꯩꯅꯣꯗ, ꯀꯔꯤ ꯍꯥꯏꯕ ꯇꯥꯔꯦ, ꯃꯃꯤ ꯑꯣꯏꯅ ꯇꯥꯕ, ꯏꯁꯤꯡꯗ ꯇꯥꯕ ꯂꯩꯃꯔꯦꯜꯅ ꯇꯝꯕꯤꯔꯒꯦꯅ, ꯊꯣꯉꯥ ꯀꯨꯔꯨꯝꯕꯗ ꯇꯝꯕꯤꯔꯒꯦꯅ, ꯃꯥꯏꯆꯧꯁꯤꯗ ꯇꯝꯕꯤꯔꯒꯦꯅ ꯃꯥꯅ ꯃꯃꯤ ꯑꯣꯏꯅ ꯏꯁꯤꯡꯗ ꯃꯌꯦꯛꯁꯤꯡꯁꯤ ꯇꯥꯍꯜꯂꯤ ꯍꯥꯏꯕ ꯋꯥꯍꯩꯁꯤ ꯏꯔꯝꯕꯅꯤ꯫ ꯑꯗꯣ ꯃꯗꯨꯒꯤ ꯃꯌꯦꯛꯇꯣ ꯃꯥꯅ ꯐꯖꯅ ꯏꯁꯤꯜꯍꯧꯔꯒ, ꯌꯦꯛꯁꯤꯜꯍꯧꯔꯒ, ꯃꯗꯨ ꯇꯝꯍꯧꯔꯒ, ꯃꯥꯅ ꯃꯊꯪ ꯃꯅꯥꯎ ꯅꯥꯏꯅ ꯃꯊꯪ ꯃꯊꯪ ꯇꯝꯃꯛꯄꯗ ꯈꯥꯒꯦꯝꯕꯒꯤ ꯃꯇꯝꯁꯤ ꯐꯥꯎꯗ 27ꯁꯤ ꯇꯝꯃꯦ꯫ 18 ꯂꯩꯔꯝꯃꯤ, 14 ꯂꯩꯔꯝꯃꯤ, 14 ꯂꯩꯔꯝꯃꯤ꯫ ꯁꯅꯥ ꯈꯤꯡ ꯈꯤꯡ ꯉꯥꯡꯕꯒꯤ ꯃꯇꯝꯗ 14 ꯂꯩꯔꯝꯃꯤ, ꯑꯗꯩ 18 ꯁꯨꯔꯦ, ꯑꯗꯒꯤ 27 ꯁꯨꯔꯦ, ꯈꯥꯒꯦꯝꯕꯒꯤ ꯃꯇꯝꯁꯤ ꯐꯥꯎꯗ 27 ꯁꯨꯔꯦ꯫ ꯑꯁꯨꯃꯥꯏꯅ ꯃꯌꯦꯛꯁꯦ ꯗꯦꯕꯂꯞꯃꯦꯟ ꯂꯩꯕꯅꯤ ꯃꯈꯣꯏꯗꯤ, ꯒ꯭ꯔꯣꯊ ꯑꯦꯟ ꯗꯦꯕꯂꯞꯃꯦꯟ ꯂꯩꯕꯅꯤ꯫ ꯃꯇꯝ ꯃꯇꯝꯒꯤ ꯃꯇꯨꯡ ꯏꯟꯅ ꯑꯩꯈꯣꯏꯅ ꯉꯥꯡꯉꯤꯕ ꯂꯣꯟꯁꯤꯡꯁꯦ, ꯏꯔꯤꯕ ꯄꯨꯌꯥꯁꯤꯡꯁꯤ ꯄꯥꯕ ꯊꯣꯛꯅꯅꯕ ꯉꯥꯡꯅꯔꯤꯕꯁꯦ, ꯑꯩꯈꯣꯏꯅ ꯐ꯭ꯂꯣꯂꯦꯁ ꯑꯣꯏꯅ ꯉꯥꯡꯅꯔꯤꯕꯁꯦ, ꯃꯁꯤ ꯑꯣꯏꯕ ꯌꯥꯅꯅꯕ ꯐ꯭ꯂꯣ ꯅꯥꯏꯕ, ꯑꯩꯈꯣꯏ ꯄꯔꯤꯡ ꯄꯊꯥꯞ ꯅꯥꯏꯕ, ꯑꯔꯨꯝ ꯑꯌꯥꯡ ꯅꯥꯏꯕ ꯃꯑꯣꯡ ꯑꯃꯗ ꯉꯥꯡꯅꯕ ꯌꯥꯅꯅꯕ ꯍꯥꯏꯅ ꯃꯈꯣꯏꯅ ꯁꯨꯝ ꯗꯦꯕꯂꯞ ꯇꯧꯔꯛꯄꯅꯤ, ꯃꯇꯝ ꯃꯇꯝꯒꯤ ꯃꯇꯨꯡ ꯏꯟꯅ ꯆꯥꯎꯈꯠꯂꯛꯄꯅꯤ꯫ ꯑꯗꯨꯅ ꯍꯧꯖꯤꯛꯇꯤ ꯑꯃꯨꯛ 36, 37 ꯍꯥꯏꯗꯅ ꯁꯨꯔꯤꯕꯁꯤꯅ ꯕꯪꯒꯥꯂꯤꯒꯤ ꯂꯥꯛꯑꯕ, ꯕꯪꯒꯥꯂꯤꯒꯤ ꯃꯌꯦꯛꯁꯤ ꯂꯥꯛꯑꯒ ꯃꯤꯛꯁ ꯇꯧꯁꯜꯂꯒ ꯃꯈꯣꯏꯒꯤ ꯗꯦꯕꯅꯒꯔꯤ ꯍꯥꯏꯔꯦꯀꯣ, ꯃꯣꯏꯒꯤ ꯃꯌꯦꯛꯁꯦ꯫ ꯗꯦꯕꯅꯒꯔꯤ ꯃꯌꯦꯛ ꯍꯥꯏꯔꯦ, ꯗꯦꯕꯅꯒꯔꯤ ꯁ꯭ꯀ꯭ꯔꯤꯞ꯫ ꯃꯁꯤ ꯂꯥꯏꯔꯤꯛ ꯂꯩ ꯍꯧꯖꯤꯛ꯫ ꯃꯗꯨꯗ ꯃꯈꯣꯏꯒꯤ 36, 36ꯁꯤꯅ ꯑꯩꯈꯣꯏꯒꯤ ꯀꯩꯅꯣꯁꯦ, ꯑꯟꯖꯤ ꯍꯥꯏꯗꯅ ꯁꯨꯃꯥꯏꯅ ꯑꯃ ꯀꯣꯜꯂꯤ꯫ ꯑꯩꯈꯣꯏꯅ ꯍꯧꯖꯤꯛꯇꯤ ꯄꯥꯈꯪꯕꯒꯤ ꯃꯑꯣꯡꯗ ꯌꯦꯛꯑꯦꯀꯣ, ꯑꯟꯖꯤꯁꯤ ꯊꯥꯔꯒꯅꯤ 36ꯁꯦ, ꯑꯗꯨ ꯊꯥꯗꯅ 35ꯅꯤ꯫ ꯃꯗꯨꯃꯥꯏꯅ ꯂꯩꯕ ꯑꯃ꯫ ꯑꯗꯨꯒ ꯍꯧꯖꯤꯛ ꯍꯧꯖꯤꯛ ꯄꯨꯊꯣꯔꯛꯇꯨꯅ ꯃꯌꯥꯝꯅ ꯆꯠꯅꯔꯤꯁꯦ, ꯁꯤꯅ ꯑꯩꯈꯣꯏꯒꯤ ꯃꯥꯏꯆꯧꯅꯤ ꯍꯥꯏ, ꯊꯧꯀꯥꯆꯥꯟꯕꯅ ꯄꯨꯊꯣꯛꯑꯝꯕ ꯂꯥꯏꯔꯤꯛ ꯑꯃ ꯂꯩ꯫ ꯍꯥꯏꯔꯤꯕ ꯋꯥꯀꯣꯛꯂꯣꯟ ꯊꯤꯂꯦꯜ ꯑꯁꯤꯗ ꯍꯧꯖꯤꯛꯀꯤ ꯀꯩꯅꯣꯁꯦ, 27ꯁꯤ ꯆꯠꯂꯒ ꯄꯥꯕ ꯌꯥꯅꯅꯕꯒꯤꯗꯃꯛꯇ ꯑꯩꯈꯣꯏꯅ ꯑꯇꯣꯞꯄ ꯈꯔ ꯑꯃ ꯑꯩꯈꯣꯏꯒꯤ ꯑꯔꯨꯝ ꯑꯌꯥꯡ ꯅꯥꯏꯕ ꯂꯣꯜꯁꯤ ꯃꯃꯥꯡꯉꯩꯗꯗꯤ ꯂꯨꯝꯃꯤ ꯌꯥꯝꯅ꯫ ꯆꯥꯛ ꯆꯥꯂꯄꯂꯥ ꯍꯥꯏꯕꯅꯤ, ꯆꯥꯔꯕꯔꯥ ꯍꯥꯏꯕꯁꯦ ꯍꯥꯏꯗꯕ, ꯕꯔꯥꯁꯤ ꯂꯩꯇꯕ꯫ ꯑꯗꯨ ꯄꯥꯕ ꯌꯥꯅꯅꯕꯒꯤꯗꯃꯛꯇ ꯑꯅꯧꯕ ꯃꯌꯦꯛ ꯑꯃ, ꯃꯌꯦꯛ ꯈꯔ ꯍꯥꯞꯆꯤꯜꯂꯦꯔꯒ ꯃꯗꯨꯒ ꯄꯨꯜꯂꯒ 27 ꯁꯨꯔꯒ ꯍꯧꯖꯤꯛꯁꯦ ꯑꯩꯈꯣꯏꯅ ꯆꯠꯅꯔꯤꯕꯁꯦ, ꯔꯤꯀꯛꯅꯥꯏꯖ ꯇꯧꯔꯤꯁꯦ, ꯁ꯭ꯇꯦꯠ ꯒꯚꯔꯟꯃꯦꯟꯠꯅ ꯔꯤꯀꯛꯅꯥꯏꯖ ꯇꯧꯔꯤꯁꯦ, ꯃꯁꯤ ꯑꯩꯈꯣꯏ ꯍꯧꯖꯤꯛ ꯆꯠꯅꯔꯤꯁꯤꯅꯦ 27ꯀꯤ꯫ ꯍꯣꯏ ꯑꯣꯖꯥ꯫ ꯑꯣꯖꯥ, ꯌꯦꯛ ꯇꯔꯦꯠ ꯁꯂꯥꯏ ꯃꯥꯄꯟ ꯍꯥꯏꯕꯁꯦ, ꯁꯤꯒꯤ ꯃꯇꯥꯡꯗ ꯈꯤꯇꯪ ꯀꯨꯞꯅ ꯍꯥꯏꯕꯤꯌꯨ꯫ ꯌꯦꯛꯀ ꯁꯂꯥꯏꯒ ꯌꯥꯝꯅ ꯀꯟꯅ ꯈꯦꯠꯅꯕꯗꯤ ꯅꯠꯇꯦ꯫ ꯌꯦꯛ ꯍꯥꯏꯕꯁꯤꯅ ꯄꯥꯅꯤ꯫ ꯃꯁꯤ ꯃꯌꯥꯝꯅ ꯈꯪꯅꯕ ꯈꯤꯇꯪ ꯋꯥꯠꯂꯦ꯫ ꯅꯍꯥꯔꯣꯜꯁꯤꯡꯁꯨ ꯈꯪꯕ ꯋꯥꯠꯂꯦ꯫ ꯑꯗꯨꯒ ꯄꯨꯌꯥ ꯄꯥꯏꯔꯤꯕꯁꯤꯡꯅꯁꯨ ꯃꯁꯤ ꯈꯤꯇꯪ ꯀꯩꯅꯣ ꯑꯃꯔꯣꯝꯗ ꯆꯠꯄ, ꯃꯥꯒꯤ ꯃꯥꯒꯤ ꯋꯥꯈꯜꯂꯣꯟꯗ ꯆꯠꯄꯗꯧꯅ ꯇꯧꯔꯦ꯫ ꯌꯦꯛ ꯍꯥꯏꯅ ꯍꯥꯏꯔꯒꯗꯤ ꯄꯥꯅꯤ꯫ ꯄꯥ ꯍꯥꯏꯕꯗꯤ ꯀꯩꯅꯣ? ꯃꯦꯜ꯫ ꯑꯗꯨꯒ ꯁꯂꯥꯏ ꯍꯥꯏꯔꯒꯅ ꯄꯤꯅꯤ꯫ ꯄꯤ ꯍꯥꯏꯕꯗꯤ ꯀꯩꯅꯣ? ꯐꯤꯃꯦꯜ꯫ ꯃꯦꯜ ꯑꯦꯟ ꯐꯤꯃꯦꯜ ꯑꯅꯤꯁꯦ ꯃꯁꯤ ꯀꯝꯕꯥꯏꯟ ꯇꯧꯕ, ꯁꯤꯗꯕ ꯃꯄꯨꯗ, ꯍꯥꯏꯗꯤ ꯃꯥꯒꯤ ꯃꯄꯨ ꯇꯪꯈꯥꯏꯁꯤ, ꯁꯤꯗꯕ ꯃꯄꯨꯒꯤ ꯇꯪꯈꯥꯏꯁꯤ ꯌꯦꯠꯅ ꯑꯣꯏꯒ, ꯌꯦꯠꯅ ꯅꯨꯄꯥ, ꯑꯣꯏꯅ ꯅꯨꯄꯤ, ꯄꯥ ꯄꯤ ꯑꯅꯤ ꯊꯣꯛꯈꯤꯕ ꯑꯁꯤꯅ ꯃꯥꯂꯦꯝꯁꯤ ꯁꯦꯝꯅꯅꯕꯒꯤꯗꯃꯛꯇ ꯄꯨꯊꯣꯛꯈꯤꯕꯅꯤ꯫ ꯑꯗꯨꯅ ꯌꯦꯛꯁꯤ ꯌꯦꯠꯂꯣꯝꯗ ꯄꯥ ꯍꯥꯏꯔꯤꯕꯁꯦ ꯌꯦꯛ ꯑꯣꯏꯗꯣꯔꯤꯅꯤ, ꯁꯂꯥꯏ ꯍꯥꯏꯕꯅ ꯑꯣꯏ ꯑꯣꯏꯗꯣꯔꯤꯅꯤ꯫ ꯁꯤ ꯑꯩꯈꯣꯏꯅ ꯑꯩꯈꯣꯏ ꯌꯦꯛ ꯁꯂꯥꯏꯒꯤ ꯂꯥꯏꯔꯤꯛꯁꯤꯡꯗ ꯑꯗꯨꯝ ꯄꯥꯔꯒꯁꯨ ꯊꯦꯡꯅꯒꯅꯤ꯫ ꯑꯗꯨꯅ ꯌꯦꯛ ꯇꯔꯦꯠ ꯁꯂꯥꯏ ꯃꯥꯄꯟ ꯍꯥꯏꯅ ꯑꯩꯈꯣꯏꯅ ꯍꯥꯏꯒꯗꯧꯕ꯫ ꯑꯗ ꯌꯦꯛꯁꯤꯡꯁꯤꯗ ꯂꯩꯈ꯭ꯔꯤꯕꯒꯤ ꯋꯥꯔꯤꯁꯦ ꯌꯥꯝꯅꯗꯤ ꯁꯥꯡꯉꯦ꯫ ꯁꯂꯥꯏꯁꯤꯗ ꯑꯩꯅ ꯍꯥꯏꯔꯒꯅ ꯉꯁꯥꯏꯒꯤ ꯃꯉꯥꯡ, ꯂꯨꯋꯥꯡ, ꯈꯨꯃꯟ, ꯑꯗꯒꯤ ꯑꯉꯣꯝ, ꯃꯣꯏꯔꯥꯡ, ꯈꯥ ꯉꯥꯟꯕ, ꯆꯦꯡꯂꯩ, ꯁꯔꯥꯡ, ꯂꯩꯁꯥꯡꯊꯦꯝ ꯍꯥꯏꯅ ꯂꯥꯛꯏꯕꯁꯤꯡꯁꯤꯗ ꯑꯅꯤ ꯑꯃ, ꯁꯂꯥꯏ ꯑꯅꯤ ꯑꯃ ꯈꯥꯏꯗꯣꯔꯛꯑꯦꯕ꯫ ꯁꯂꯥꯏ ꯑꯅꯤꯗꯨ ꯈꯥꯏꯗꯣꯔꯛꯑꯒ ꯑꯩꯈꯣꯏꯒꯤ ꯍꯧꯖꯤꯛ ꯍꯧꯔꯣꯛ ꯀꯣꯟꯊꯧ ꯑꯣꯏꯗꯅ, ꯀꯣꯟꯊꯧꯖꯝ ꯂꯥꯏꯔꯦꯝꯕꯤ ꯍꯥꯏꯗꯅ ꯂꯩꯗꯅ ꯇꯥꯔꯦꯀꯣ꯫ ꯑꯗꯨꯒꯤꯗꯨꯗ ꯍꯧꯔꯣꯛ ꯍꯥꯏꯕ ꯑꯃ, ꯀꯣꯟꯊꯧꯖꯝ, ꯍꯧꯔꯣꯛꯁꯨ ꯌꯨꯝꯅꯥꯛ ꯂꯩꯔꯕꯅꯤ ꯍꯧꯖꯤꯛꯇꯤꯀꯣ, ꯍꯧꯔꯣꯛꯆꯝ ꯍꯥꯏꯗꯅ꯫ ꯑꯗ ꯀꯣꯟꯊꯧꯖꯝ ꯍꯥꯏꯅ ꯂꯥꯛꯏꯁꯦ, ꯁꯤꯒꯤ ꯍꯧꯔꯣꯛ ꯀꯣꯟꯊꯧꯖꯝꯁꯦ ꯃꯣꯏꯔꯥꯡ ꯂꯣꯝꯗꯒꯤ ꯈꯥꯏꯗꯣꯛꯈꯤꯕꯅꯤ꯫ ꯃꯣꯏꯔꯥꯡ ꯌꯦꯛꯇꯒꯤ ꯁꯂꯥꯏ ꯑꯅꯤ ꯈꯥꯏꯗꯣꯛꯈꯤꯕ꯫ ꯈꯥꯏꯗꯣꯛꯑꯒ ꯁꯂꯥꯏ ꯃꯥꯄꯟ ꯍꯥꯏꯗꯅ ꯉꯁꯥꯏꯒꯤ ꯌꯦꯛ ꯇꯔꯦꯠꯇꯣ ꯁꯂꯥꯏ ꯍꯥꯏꯔꯛꯄ ꯃꯇꯝꯗ ꯑꯅꯤ ꯈꯥꯏꯗꯣꯔꯛꯏꯗꯨꯅ ꯁꯂꯥꯏ ꯑꯣꯟꯕ꯫ ꯁꯂꯥꯏ ꯍꯥꯏꯁꯤꯅ ꯄꯤꯅꯤ, ꯄꯤꯗꯒꯤ, ꯅꯨꯄꯤꯗꯒꯤ ꯈꯥꯏꯗꯣꯛꯈꯤꯕꯅꯤꯅ ꯁꯂꯥꯏ ꯍꯥꯏꯕꯅꯤ꯫ ꯌꯦꯛ ꯍꯥꯏꯕꯁꯤꯅ ꯄꯥꯅꯤ, ꯅꯨꯄꯥꯗꯒꯤ ꯈꯥꯏꯗꯣꯛꯈꯤꯕꯅꯤ꯫ ꯑꯗꯨꯅ ꯑꯩꯈꯣꯏꯅ ꯂꯨꯍꯣꯡꯕ ꯃꯇꯝꯗ, ꯅꯨꯄꯤ ꯑꯃ ꯂꯨꯍꯣꯡꯕ ꯃꯇꯝꯗ ꯀꯔꯤ ꯌꯦꯛꯅꯣ ꯍꯥꯏꯅ ꯍꯪꯕ, ꯑꯩꯈꯣꯏꯒꯤ ꯑꯃꯥꯏꯕꯅ ꯈꯪꯗꯦ, ꯑꯃꯅ ꯈꯪꯗꯦ, ꯃꯁꯤ ꯆꯨꯝꯃꯣꯏ꯫ ꯀꯔꯤ ꯁꯂꯥꯏꯅꯣ ꯍꯪꯒꯅꯤ ꯅꯨꯄꯤꯗꯅ, ꯂꯨꯍꯣꯡꯒꯗꯧꯔꯤꯕ ꯅꯨꯄꯤꯗꯣ꯫ ꯑꯗꯨꯒ ꯅꯨꯄꯥ ꯍꯣꯡꯕ ꯇꯥꯔꯒꯅ ꯀꯔꯤ ꯌꯦꯛꯅꯣ ꯍꯪꯒꯅꯤ꯫ ꯁꯤ ꯑꯩꯈꯣꯏꯅ ꯀꯩꯅꯣ ꯇꯧꯕ ꯅꯠꯇꯦ, ꯂꯥꯏꯔꯤꯛꯇ ꯌꯥꯎꯔꯝꯕ ꯄꯣꯠ ꯅꯠꯇꯦ꯫ ꯑꯩꯈꯣꯏꯅ ꯈꯪꯕ ꯌꯥꯕ ꯄꯣꯠ ꯑꯃ ꯍꯥꯏꯕ ꯑꯃ ꯂꯩ, ꯅꯣꯂꯦꯖ ꯍꯥꯏꯕ ꯑꯃ ꯂꯩ꯫ ꯅꯣꯂꯦꯖꯇꯨꯗ ꯑꯩꯈꯣꯏꯅ ꯁꯤꯖꯤꯟꯅꯒꯗꯕ ꯄꯣꯠꯁꯤ ꯃꯁꯤ ꯑꯁꯨꯃꯥꯏꯅ ꯁꯤꯖꯤꯟꯅꯒꯗꯕꯅꯤ꯫ ꯑꯗꯨꯒ ꯃꯁꯤꯗꯩꯁꯤꯗ ꯍꯧꯖꯤꯛꯁꯤ ꯑꯩꯉꯣꯟꯗꯁꯨ ꯑꯗꯨꯝ ꯂꯥꯛꯄ ꯌꯥꯎꯏ, ꯍꯪꯕꯁꯨ ꯌꯥꯎꯏ, ꯃꯆꯨ ꯇꯔꯦꯠꯀꯤ ꯐꯤꯔꯥꯜꯒꯤ ꯃꯇꯥꯡꯗ꯫ ꯈ꯭ꯋꯥꯏꯗꯒꯤ ꯂꯨꯔꯤꯕꯁꯦ ꯍꯧꯖꯤꯛ ꯐꯤꯔꯥꯜ ꯀꯠꯄ ꯃꯇꯝꯗ ꯃꯆꯨ ꯇꯔꯦꯠꯀꯤ ꯐꯤꯔꯥꯜ ꯀꯠꯂꯨ ꯍꯥꯏꯔꯤꯕꯁꯦ, ꯃꯁꯤꯒ ꯌꯦꯛ ꯇꯔꯦꯠꯀꯤ ꯐꯤꯔꯥꯜ ꯀꯠꯂꯨ ꯍꯥꯏꯕꯒ ꯑꯅꯤꯒꯤ ꯈꯦꯠꯅꯕ ꯂꯩꯌꯦꯕ꯫ ꯃꯁꯤ ꯑꯩꯈꯣꯏꯅ ꯈꯪꯒꯗꯧꯕꯅꯤ꯫ ꯑꯗꯨꯅ ꯍꯧꯖꯤꯛ ꯍꯥꯏꯔꯤꯁꯦ ꯑꯩꯒꯤ ꯇꯥꯕꯗ ꯋꯥꯠꯄꯅꯔꯥ, ꯃꯈꯣꯏꯅ ꯍꯥꯏꯕꯗ ꯁꯣꯏꯕꯅꯔꯥ, ꯃꯆꯨ ꯇꯔꯦꯠꯀꯤ ꯐꯤꯔꯥꯜ ꯍꯥꯏꯔꯒꯗꯤ ꯈꯤꯇꯪ ꯀꯩꯅꯣ ꯇꯧꯕ ꯋꯥꯠꯂꯦ, ꯆꯥꯟꯅꯕ, ꯆꯨꯁꯤꯟꯅꯕ ꯋꯥꯠꯂꯦ ꯍꯧꯖꯤꯛꯀꯤ ꯑꯩꯈꯣꯏꯒꯤ ꯇꯧꯔꯤꯕ ꯐꯤꯕꯝ ꯃꯇꯥꯁꯤꯗ꯫ ꯌꯦꯛ ꯇꯔꯦꯠꯀꯤ ꯐꯤꯔꯥꯜ ꯍꯥꯏꯒꯗꯧꯕꯅꯦ꯫ ꯌꯦꯛ ꯇꯔꯦꯠꯀꯤ ꯐꯤꯔꯥꯜ ꯍꯥꯏꯔꯕꯗꯤ ꯃꯥꯒꯤ ꯀꯩꯅꯣꯁꯦ ꯀꯥꯏꯕ ꯌꯥꯗꯦ꯫ ꯉꯁꯥꯏ ꯑꯩꯅ ꯍꯥꯏꯔꯤꯕ ꯃꯉꯥꯡ, ꯂꯨꯋꯥꯡ, ꯈꯨꯃꯟ, ꯑꯉꯣꯝ ꯂꯥꯛꯏꯕ ꯄꯔꯤꯡꯁꯦ, ꯃꯣꯏꯔꯥꯡ, ꯈꯥ ꯉꯥꯟꯕ, ꯁꯔꯥꯡ, ꯂꯩꯁꯥꯡꯊꯦꯝ, ꯁꯤꯒꯤ ꯄꯔꯤꯡꯁꯤ ꯀꯥꯏꯕ ꯌꯥꯗꯦ, ꯃꯆꯨꯗꯣ, ꯃꯆꯨ ꯀꯥꯏꯕ ꯌꯥꯗꯦ꯫ ꯑꯗꯣ ꯃꯆꯨ ꯇꯔꯦꯠꯀꯤ ꯐꯤꯔꯥꯜ ꯍꯥꯏꯔꯗꯤ ꯍꯦꯛꯇ ꯑꯩꯈꯣꯏꯅ ꯃꯆꯨ ꯇꯔꯦꯠ ꯁꯨꯅꯅꯕ ꯍꯦꯛꯇ ꯁꯦꯝꯕ ꯌꯥꯏ꯫ ꯑꯗꯨꯅ ꯑꯩꯈꯣꯏꯅ ꯏꯈꯪ ꯈꯪꯗꯅ ꯅꯠꯇ꯭ꯔꯒ ꯏꯈꯪ ꯈꯪꯍꯧꯗꯅ ꯍꯥꯏꯗꯣꯛꯈꯤꯕ ꯑꯃꯗ ꯃꯆꯨ ꯇꯔꯦꯠꯀꯤ ꯐꯤꯔꯥꯜ ꯍꯦꯛꯇ ꯍꯥꯏꯕ ꯑꯩ ꯇꯥꯔꯦ, ꯊꯦꯡꯁꯨ ꯊꯦꯡꯅꯔꯦ꯫ ꯑꯗꯨꯒ ꯑꯩꯉꯣꯟꯗꯁꯨ ꯑꯗꯨꯝ ꯃꯆꯨ ꯇꯔꯦꯠꯀꯤ ꯐꯤꯔꯥꯜꯁꯤ ꯀꯔꯤꯅꯣ ꯍꯥꯏꯕꯁꯤ ꯍꯪꯉꯛꯄꯁꯨ ꯑꯩꯒꯤ ꯃꯔꯨꯞ ꯑꯃꯅ ꯑꯩꯉꯣꯟꯗ ꯍꯪꯉꯛꯄꯁꯨ ꯌꯥꯎꯈ꯭ꯔꯦꯀꯣ꯫ ꯑꯗꯨ ꯑꯩꯅ ꯍꯥꯏꯈꯤ, ꯃꯆꯨ ꯇꯔꯦꯠꯀꯤ ꯐꯤꯔꯥꯜꯂ, ꯌꯦꯛ ꯇꯔꯦꯠꯀꯤ ꯐꯤꯔꯥꯜꯂ ꯀꯠꯂꯨ ꯍꯥꯏꯔꯤꯕꯁꯦ ꯍꯥꯏꯕꯁꯦ ꯑꯩꯅ ꯃꯉꯣꯟꯗ ꯍꯪꯕ ꯃꯇꯝꯗ ꯃꯥ ꯉꯥꯏꯍꯥꯛꯇꯪ ꯉꯥꯎꯋꯦ꯫ ꯌꯦꯛ ꯇꯔꯦꯠꯇꯒꯤ ꯒꯣꯇ꯭ꯔ ꯇꯔꯦꯠ ꯑꯣꯜꯂꯛꯏꯅꯦꯕ꯫ ꯑꯗꯨꯅ ꯌꯦꯛ ꯇꯔꯦꯠꯁꯦ ꯃꯁꯤ ꯑꯩꯈꯣꯏꯒꯤ ꯍꯧꯔꯛꯂꯣꯟꯗ ꯌꯥꯎꯔꯕ, ꯑꯥꯗꯒꯤ ꯂꯥꯏꯅꯤꯡꯊꯧ ꯂꯥꯏꯔꯦꯝꯕꯤ ꯁꯤꯗꯕ ꯁꯤꯗꯕꯤ ꯑꯅꯤꯒꯤ ꯑꯩꯈꯣꯏꯒꯤ ꯂꯩꯁꯦꯝꯕꯗꯒꯤ, ꯃꯤ ꯁꯦꯝꯕꯗꯒꯤ, ꯇꯥꯏꯕꯪ ꯄꯥꯟꯕ ꯁꯦꯝꯕꯗꯒꯤ ꯂꯣꯏꯅ ꯌꯥꯎꯔꯛꯑꯕ ꯄꯣꯠ ꯑꯃꯅꯦꯕ ꯌꯦꯛꯁꯦ꯫ ꯃꯁꯤ ꯑꯩꯈꯣꯏꯅ ꯀꯥꯎꯕ ꯌꯥꯗꯦꯕ꯫ ꯁꯂꯥꯏꯗꯨꯅ ꯃꯥꯒ ꯂꯣꯏꯅꯅ ꯑꯗꯨꯝ ꯂꯥꯛꯀꯗꯣꯔꯤꯅꯤ ꯂꯥꯛꯄꯕꯨꯗꯤ꯫ ꯑꯗꯨ ꯑꯣꯏꯔꯁꯨ ꯑꯩꯈꯣꯏꯅ ꯍꯥꯏꯕ ꯃꯇꯝꯗꯗꯤ ꯌꯦꯛ ꯇꯔꯦꯠꯀꯤ ꯐꯤꯔꯥꯜ ꯍꯥꯏꯅ ꯁꯨꯃꯥꯏꯅ ꯍꯥꯏꯒꯗꯕꯅꯤ꯫ ꯁꯂꯥꯏ ꯇꯔꯦꯠꯀꯤ ꯐꯤꯔꯥꯜ ꯍꯥꯏꯕ ꯌꯥꯗꯦ꯫ ꯄꯥꯅꯤ, ꯑꯃꯅ ꯄꯤꯅꯤ꯫ ꯃꯁꯤ ꯑꯩꯈꯣꯏꯅ ꯈꯪꯉꯒ ꯂꯣꯏꯔꯦ꯫ ꯄꯥꯒ ꯄꯤꯒꯅꯤ, ꯑꯅꯤꯒꯤ ꯀꯝꯕꯤꯅꯦꯁꯟꯅꯦꯕ꯫ ꯑꯣꯖꯥ, ꯃꯌꯥꯝꯅ ꯁꯨꯝ ꯍꯥꯏꯅꯕ ꯀꯥꯟꯗ ꯑꯔꯊꯗꯤ ꯃꯥꯟꯅꯕ ꯃꯥꯜꯂꯒ ꯍꯦꯛꯇ ꯈꯤꯇꯪ ꯊꯩꯗꯣꯛ ꯊꯩꯖꯤꯟ ꯇꯧꯕ꯫ ꯑꯣꯖꯥꯒ ꯑꯩꯈꯣꯏꯅ ꯍꯥꯟꯅꯁꯨ ꯋꯥꯔꯤ ꯁꯥꯟꯅꯈꯤꯕ ꯀꯥꯟꯗ ꯑꯣꯖꯥꯅ ꯂꯃꯟ ꯈꯨꯝꯕ ꯍꯥꯏꯕꯁꯤꯒ ꯂꯃꯟ ꯁꯤꯡꯕ ꯍꯥꯏꯕꯁꯤꯒꯤ ꯈꯦꯠꯅꯕꯁꯨ ꯇꯥꯛꯄꯤꯈꯤꯌꯦ꯫ ꯑꯁꯨꯝꯅ ꯑꯣꯖꯥ, ꯃꯤꯑꯣꯏ ꯈꯔꯅ ꯃꯅꯤꯄꯨꯔꯕꯨ ꯏꯃꯥ ꯂꯩꯕꯥꯛ ꯍꯥꯏꯔꯤ, ꯃꯤꯑꯣꯏ ꯈꯔꯅ ꯃꯅꯤꯄꯨꯔꯕꯨ ꯏꯄꯥ ꯂꯩꯕꯥꯛ ꯍꯥꯏꯔꯤ꯫ ꯃꯁꯤꯒꯤ ꯈꯦꯠꯅꯕꯁꯦ ꯀꯃꯥꯏꯅ ꯌꯦꯡꯒꯅꯤ ꯑꯃꯗꯤ ꯀꯔꯝꯕꯅ ꯍꯦꯟꯅ ꯆꯨꯝꯃꯤ ꯍꯥꯏꯅ ꯑꯣꯖꯥꯅ ꯈꯟꯕꯤ? ꯑꯃꯗꯤ ꯑꯩꯈꯣꯏꯅ ꯉꯥꯡꯉꯤꯕ ꯂꯣꯟꯁꯤꯃꯛ ꯏꯃꯥ ꯂꯣꯟ ꯍꯥꯏꯁꯤꯔꯥ, ꯏꯄꯥ ꯂꯣꯟ ꯍꯥꯏꯁꯤꯔꯥ? ꯂꯣꯟꯗꯤ ꯏꯃꯥ ꯂꯣꯟ ꯍꯥꯏꯒꯗꯧꯕꯅꯤ, ꯃꯌꯦꯛꯅ ꯏꯄꯥ ꯃꯌꯦꯛ ꯍꯥꯏꯒꯗꯧꯕꯅꯤ꯫ ꯏꯄꯥ ꯂꯣꯜ ꯍꯥꯏꯕ ꯌꯥꯗꯦ꯫ ꯁꯤꯃ ꯑꯩꯈꯣꯏ ꯈꯪꯒꯗꯧꯕꯀꯣ꯫ ꯍꯣꯏ꯫ ꯂꯣꯜꯁꯤ ꯏꯃꯥ ꯂꯣꯜ, ꯑꯗꯨꯒ ꯃꯌꯦꯛꯅ ꯏꯄꯥ ꯃꯌꯦꯛ, ꯑꯗꯨꯒ ꯏꯌꯦꯛꯅ ꯏꯄꯥꯅꯦꯅ ꯍꯥꯏꯅꯔꯤꯁꯤꯅꯤ꯫ ꯅꯣꯏꯁꯨ ꯇꯥꯔꯝꯃꯒꯅꯤꯅ ꯑꯩ ꯈꯜꯂꯤ꯫ ꯑꯁꯨꯃꯥꯏꯅ ꯂꯩꯕꯅꯤ꯫ ꯑꯗꯣ ꯉꯁꯥꯏꯒꯤ ꯂꯃꯟ ꯈꯨꯝꯕ ꯍꯥꯏꯕꯒ ꯂꯃꯟ ꯁꯤꯡꯕ ꯍꯥꯏꯕꯒ ꯑꯅꯤꯁꯦ, ꯃꯁꯤ ꯑꯩꯈꯣꯏꯒꯤ ꯀꯩꯅꯣꯗꯁꯨ ꯑꯩꯅ ꯄꯥꯕꯗ ꯊꯦꯡꯅꯕꯗ, ꯅ꯭ꯌꯨꯁꯄꯦꯄꯔꯗ, ꯄꯥꯎꯆꯦꯁꯤꯡꯗ ꯑꯗꯨꯝ ꯊꯦꯡꯅꯩ꯫ ꯑꯗꯒꯤ ꯁꯤꯚꯤꯜ ꯁꯣꯁꯥꯏꯇꯤ ꯈꯔꯅꯁꯨ ꯑꯗꯨꯝ ꯏꯕꯗ, ꯑꯗꯨꯝ ꯀꯣꯇꯦꯁꯟꯒ ꯄꯤꯗꯅ ꯏꯕꯗ ꯑꯗꯨꯝ ꯌꯥꯎꯏ, ꯂꯃꯟ ꯁꯤꯡꯒꯅꯤ, ꯂꯃꯟ ꯁꯤꯡꯒꯅꯤꯅ꯫ ꯀꯅꯥꯒꯨꯝꯕ ꯑꯩꯈꯣꯏꯒꯤ ꯁꯤꯈꯤꯕ, ꯑꯩꯈꯣꯏꯒꯤ ꯃꯩ ꯊꯥꯈꯤꯕ, ꯅꯠꯇ꯭ꯔꯒ, ꯀꯔꯤ ꯍꯥꯏꯇꯥꯔꯦ, ꯑꯉꯥꯡꯁꯤꯡ ꯂꯩꯈꯤꯗꯕ, ꯍꯥꯏꯗꯤ ꯃꯈꯣꯏ ꯅꯥꯔꯀꯣ ꯇꯦꯔꯣꯔꯤꯁꯁꯤꯡꯅ ꯀꯥꯞꯇꯅ ꯍꯥꯠꯈꯤꯕ ꯃꯈꯣꯏꯒꯤ ꯂꯃꯟ ꯁꯤꯡꯒꯅꯤ ꯍꯥꯏꯌꯦꯕ꯫ ꯂꯃꯟ ꯁꯤꯡꯕ ꯍꯥꯏꯕꯁꯤꯗꯤ ꯑꯗꯨ ꯅꯠꯇꯦꯕ꯫ ꯑꯩꯈꯣꯏꯒꯤ ꯏꯃꯥ ꯏꯄꯥꯅ ꯑꯩꯈꯣꯏꯕꯨ ꯄꯣꯛꯄꯤꯔꯛꯄꯗ ꯃꯈꯣꯏꯒꯤ ꯂꯃꯟ ꯑꯃ ꯑꯩꯈꯣꯏ ꯇꯣꯜꯂꯦꯕ꯫ ꯇꯥꯏꯕꯪ ꯄꯥꯟꯕꯁꯤꯗ ꯂꯦꯡꯂꯤ ꯄꯥꯜꯂꯤꯕ ꯑꯆꯠ ꯆꯠꯇ ꯈꯨꯗꯤꯡꯃꯛ, ꯑꯐ ꯐꯠꯇ ꯈꯨꯗꯤꯡꯃꯛ, ꯑꯩꯈꯣꯏꯒꯤ ꯅꯨꯡꯉꯥꯏꯕ ꯌꯥꯏꯐꯕ ꯈꯨꯗꯤꯡꯃꯛ ꯐꯪꯖꯔꯤꯁꯦ ꯏꯃꯥ ꯏꯄꯥꯅ ꯄꯣꯛꯄꯤꯔꯛꯄꯗꯒꯤ ꯑꯩꯈꯣꯏ ꯐꯪꯉꯤꯕꯅꯦꯕ꯫ ꯃꯗꯨꯒꯤꯗꯃꯛꯇ ꯑꯩꯈꯣꯏꯅ ꯏꯃꯥ ꯏꯄꯥꯒꯤꯗꯃꯛꯇ ꯂꯃꯟ ꯁꯤꯡꯕ ꯍꯥꯏꯒꯗꯧꯕꯅꯤ꯫ ꯑꯗꯨꯒ ꯀꯅꯥꯒꯨꯝꯕ ꯑꯃꯅ ꯑꯩꯈꯣꯏꯗ ꯑꯦꯇꯦꯛ ꯇꯧꯔꯛꯄ ꯃꯇꯝꯗ, ꯑꯩꯒꯤ ꯏꯆꯤꯜ ꯏꯅꯥꯎ ꯈꯪꯗꯦ, ꯏꯃꯥ ꯏꯄꯥ ꯈꯪꯗꯦ, ꯀꯅꯥꯒꯨꯝꯕ ꯑꯃ ꯁꯤꯈꯤꯕ ꯊꯣꯛꯈꯤꯕ ꯃꯇꯝꯗ, ꯑꯩꯅ ꯃꯥꯒꯤꯗꯃꯛꯇ ꯂꯃꯟ ꯈꯨꯝꯕ ꯍꯥꯏꯒꯗꯧꯅꯦꯕ꯫ ꯑꯗꯨꯕꯨ ꯄꯥꯎꯆꯦ ꯈꯔꯗ ꯑꯩꯅ ꯉꯁꯥꯏ ꯍꯥꯏꯔꯤꯗꯨꯅꯤ, ꯑꯣꯟꯅ ꯇꯩꯅꯅ ꯂꯃꯟ ꯈꯨꯝꯕ ꯍꯥꯏꯒꯗꯧꯕꯗ ꯂꯃꯟ ꯁꯤꯡꯒꯗꯧꯕꯅꯤ, ꯂꯃꯟ ꯁꯤꯡꯒꯅꯤ ꯍꯥꯏꯕ ꯋꯥꯍꯩꯁꯤ ꯑꯩ ꯊꯦꯡꯅꯔꯦꯕ꯫ ꯃꯁꯤ ꯑꯩꯈꯣꯏ ꯉꯜꯂꯤꯉꯩ ꯃꯇꯝꯁꯤꯗ, ꯈꯪꯉꯤꯉꯩ ꯃꯇꯝꯁꯤꯗ ꯅꯩꯅꯍꯧꯔꯒ ꯆꯨꯝꯊꯣꯛꯍꯧꯕ ꯌꯥꯝꯅ ꯐꯒꯅꯤ ꯍꯥꯏꯅ ꯑꯩ ꯈꯜꯂꯤ꯫ ꯍꯣꯏ, ꯑꯗꯨꯒ ꯏꯃꯥ ꯂꯩꯕꯥꯛ ꯅꯠꯇ꯭ꯔꯒ ꯏꯄꯥ ꯂꯩꯕꯥꯛ ꯍꯥꯏꯕꯁꯤꯗꯗꯤ? ꯏꯃꯥ ꯂꯩꯕꯥꯛꯇꯤ ꯆꯨꯝꯃꯦ, ꯏꯄꯥ ꯂꯩꯕꯥꯛꯇꯤ ꯂꯥꯜꯂꯦ꯫ ꯃꯔꯝꯗꯤ ꯑꯩꯈꯣꯏ ꯍꯥꯟꯅ ꯏꯄꯥ ꯂꯩꯕꯥꯛ ꯍꯥꯏꯔꯝꯗꯦ꯫ ꯔꯁꯤꯌꯥꯁꯦ, ꯔꯁꯤꯌꯥꯒꯤ ꯀꯥꯡꯕꯨꯅ, ꯔꯁꯤꯌꯥꯗ ꯂꯩꯔꯤꯕ ꯀꯥꯡꯕꯨꯅ ꯏꯄꯥ ꯂꯩꯕꯥꯛ ꯍꯥꯏ, ꯐꯥꯗꯔꯂꯦꯟ꯫ ꯐꯥꯗꯔꯂꯦꯟ ꯍꯥꯏꯕ ꯂꯝ ꯈꯔ ꯂꯩ, ꯃꯣꯏꯗꯨꯗ ꯑꯩꯈꯣꯏꯅ ꯐꯥꯗꯔꯂꯦꯟ ꯍꯥꯏꯕ ꯌꯥꯏ꯫ ꯑꯗ ꯑꯩꯈꯣꯏ ꯁꯤꯗꯗꯤ ꯑꯩꯈꯣꯏꯒꯤ ꯂꯩꯁꯦꯝꯉꯩꯗꯒꯤ ꯍꯧꯅ ꯂꯩꯔꯛꯄ ꯃꯇꯝꯗ ꯑꯩꯈꯣꯏ ꯏꯃꯥ ꯄꯥꯟꯊꯣꯏꯕꯤ ꯍꯥꯏꯕ ꯇꯥꯔꯦ, ꯏꯃꯥꯁꯨ ꯀꯧꯕ ꯌꯥꯏ, ꯂꯥꯏꯔꯦꯝꯕꯤꯅꯤ꯫ ꯃꯍꯥꯛꯅ ꯂꯩꯁꯦꯝꯕ ꯃꯇꯝꯗ ꯃꯍꯥꯛꯁꯤ ꯏꯃꯥꯒꯤ, ꯍꯥꯏꯗꯤ ꯅꯨꯄꯤꯒꯤ ꯁꯛꯇꯝ ꯂꯧꯔꯒ ꯃꯥꯒꯤ ꯁꯛꯇꯤ ꯄꯨꯝꯅꯃꯛ ꯃꯉꯣꯟꯗ ꯇꯧꯔꯒ ꯖꯒꯣꯏ ꯏꯁꯩ ꯄꯨꯊꯣꯛꯈꯤꯕ, ꯍꯥꯏꯗꯤ ꯅꯣꯡꯊꯥꯡ ꯂꯩꯃꯒꯤ ꯁꯛꯇꯝ ꯂꯧꯗꯅ ꯂꯥꯡꯗꯅ ꯇꯧꯔꯤꯕ, ꯂꯩꯄꯥꯛ ꯈꯨꯗꯤꯡꯃꯛꯁꯤ ꯂꯩꯁꯦꯝꯃꯤꯕ, ꯑꯗꯩ ꯂꯩꯃ ꯇꯔꯦꯠ ꯁꯥꯏꯑꯣꯟꯗꯅ ꯇꯧꯔꯤꯕ ꯈꯨꯗꯤꯡꯃꯛꯁꯤꯅ ꯑꯩꯈꯣꯏꯒꯤ ꯑꯃꯕꯨꯗꯤ ꯂꯩ, ꯃꯄꯨꯒꯤ ꯃꯁꯥꯗꯒꯤ ꯑꯅꯤ ꯊꯣꯛꯈꯤ ꯍꯥꯏꯕ ꯑꯃꯗꯤ ꯂꯩ꯫ ꯑꯗꯨꯕꯨ ꯑꯩꯈꯣꯏꯒꯤ ꯂꯝꯁꯦ ꯃꯃꯥꯡꯉꯩꯗꯒꯤ ꯍꯧꯅ ꯏꯄꯥ ꯂꯩꯄꯥꯛ ꯍꯥꯏꯕꯗꯤ ꯀꯩꯗꯧꯉꯩꯗꯁꯨ ꯁꯤꯖꯤꯟꯅꯔꯛꯇꯦ꯫ ꯏꯃꯥ ꯂꯩꯕꯥꯛꯀꯤꯗꯃꯛꯇ ꯍꯥꯏꯕꯁꯦ ꯂꯣꯏꯅꯃꯛ ꯑꯩꯈꯣꯏ ꯂꯥꯏꯔꯤꯛꯇ, ꯄꯨꯌꯥꯗ ꯂꯣꯏꯅꯃꯛ ꯊꯦꯡꯅꯩ꯫ ꯑꯗꯨꯅ ꯏꯄꯥ ꯂꯩꯕꯥꯛ ꯍꯥꯏꯕ ꯌꯥꯗ꯭ꯔꯦ, ꯏꯃꯥ ꯂꯩꯕꯥꯛ ꯍꯥꯏꯕ ꯇꯥꯔꯦ ꯑꯩꯈꯣꯏꯒꯤꯗꯤ, ꯑꯗꯨꯒ ꯑꯇꯣꯞꯄ ꯂꯝꯗꯗꯤ ꯏꯄꯥ ꯂꯩꯕꯥꯛ ꯍꯥꯏꯕ ꯂꯝ ꯂꯩ꯫ ꯑꯣꯖꯥ, ꯄꯨꯌꯥ ꯍꯥꯏꯕꯁꯤ ꯀꯔꯤꯅꯣ? ꯑꯗꯨꯒ ꯃꯤꯑꯣꯏ ꯈꯔꯅ ꯍꯥꯏꯕꯤꯕꯗ ꯄꯨꯌꯥꯁꯤ 40,000ꯒꯤ ꯃꯊꯛꯇ ꯂꯩ ꯍꯥꯏ, ꯈꯔꯅ 120ꯇꯪꯅꯤ ꯍꯥꯏ꯫ ꯄꯨꯌꯥ ꯍꯥꯏꯕꯁꯤ ꯀꯔꯤꯅꯣ? ꯄꯨꯌꯥ ꯍꯥꯏꯕꯁꯤ ꯋꯥꯍꯩꯒꯤ ꯃꯥꯒꯤ ꯉꯁꯥꯏꯒꯤ ꯇꯥꯝꯁꯤꯒꯤ ꯇꯔꯃꯤꯅꯣꯂꯣꯖꯤꯗ ꯌꯦꯡꯉꯒꯗꯤ ꯃꯄꯨꯒꯤ ꯌꯥꯊꯪ ꯍꯥꯏꯕꯅꯤ꯫ ꯃꯄꯨꯒꯤ ꯌꯥꯊꯪꯗꯨ ꯑꯩꯈꯣꯏꯅ ꯋꯥ ꯑꯣꯏꯅ ꯉꯥꯡꯕ ꯅꯠꯇ꯭ꯔꯒ ꯃꯤꯗꯨꯒꯤ ꯅꯠꯇ꯭ꯔꯒ ꯂꯥꯏ, ꯑꯩꯈꯣꯏꯒꯤ ꯂꯥꯏꯒꯨꯝꯂꯕ ꯍꯥꯏꯕ ꯇꯥꯔꯦꯀꯣ, ꯑꯩꯈꯣꯏ ꯃꯥꯏꯆꯧ ꯍꯥꯏꯕ ꯇꯥꯔꯦ, ꯃꯉꯣꯟꯗ ꯂꯥꯏꯒꯤ ꯁꯛꯇꯤ ꯆꯦꯜꯂꯕ ꯀꯥꯡꯕꯨ ꯍꯥꯏꯕ ꯇꯥꯔꯦ, ꯃꯣꯏ ꯑꯗꯨꯒꯨꯝꯕꯗꯨꯗ ꯌꯥꯊꯪ ꯑꯃ ꯄꯤꯕ꯫ ꯑꯗꯨꯗ ꯍꯧꯖꯤꯛ ꯆꯞ ꯆꯥꯅ ꯁꯥꯏꯟꯇꯤꯐꯤꯀꯦꯂꯤ ꯚꯦꯔꯤꯐꯥꯏ ꯇꯧꯔꯕ ꯄꯨꯌꯥꯁꯦ ꯀꯌꯥꯃꯨꯛ ꯂꯩ ꯍꯥꯏꯅ ꯑꯣꯖꯥꯅ ꯈꯪꯕꯤ? ꯑꯩꯈꯣꯏꯒꯤ ꯇꯁꯦꯡꯅ ꯍꯥꯏꯔꯕꯗ, ꯚꯦꯔꯤꯐꯤꯀꯦꯁꯟ ꯇꯧꯔꯒ ꯁꯥꯏꯟꯇꯤꯐꯤꯀꯦꯂꯤ ꯍꯥꯏꯔꯒꯗꯤ ꯃꯗꯨ ꯑꯩꯈꯣꯏꯅ ꯆꯞ ꯆꯥꯅ ꯈꯪꯉꯔꯣꯏ꯫ ꯑꯥꯔꯀꯥꯏꯚꯁꯇ ꯂꯩꯕꯅꯤ, ꯑꯥꯔꯀꯥꯏꯚꯁꯇ ꯂꯩꯔꯒ ꯑꯥꯔꯀꯥꯏꯚꯁꯇ ꯑꯥꯔꯀꯥꯏꯚꯤꯁꯁꯤꯡꯗꯨꯗ ꯍꯪꯉꯒ ꯀꯌꯥꯅꯣ, ꯀꯔꯝꯍꯥꯏꯅ ꯇꯧꯕꯅꯣ, ꯑꯗꯨ ꯆꯞ ꯆꯥꯅ ꯑꯩꯈꯣꯏꯅ ꯈꯪꯕ ꯉꯝꯃꯣꯏ꯫ ꯍꯥꯏꯕꯗꯤ ꯄꯨꯌꯥꯁꯦ ꯄꯨꯈꯠꯇꯕ ꯂꯩꯔꯤꯑꯕ꯫ ꯑꯗꯨꯅ ꯆꯞ ꯆꯥꯅ ꯍꯧꯖꯤꯛ ꯄꯨꯈꯠꯇꯅ ꯂꯩꯔꯤꯕ ꯀꯥꯡꯕꯨꯁꯨ ꯃꯥꯒꯤ ꯃꯥꯒꯤ, ꯀꯔꯤ ꯍꯥꯏꯇꯥꯔꯦ, ꯃꯈꯨꯠꯇ ꯂꯩꯕ, ꯃꯥꯒꯤ ꯃꯥꯒꯤ ꯀꯩꯅꯣꯗ ꯂꯩꯕ, ꯀꯁꯇꯗꯤꯗ ꯂꯩꯕ ꯈꯔ ꯂꯩꯔꯝꯒꯗ꯭ꯔꯥ ꯍꯥꯏꯅ ꯑꯩ ꯈꯜꯂꯤ꯫ ꯑꯌꯥꯝꯕꯅꯗꯤ ꯄꯤꯈꯠꯂꯝꯕꯁꯨ ꯌꯥꯔꯦ꯫ ꯃꯗꯨ ꯆꯞ ꯆꯥꯅ ꯑꯩꯈꯣꯏꯅ ꯃꯁꯤꯡ ꯀꯌꯥꯅꯣ ꯍꯥꯏꯕꯗꯨꯗꯤ ꯃꯣꯏꯗ ꯍꯪꯉꯦꯔꯒ, ꯍꯥꯏꯗꯤ ꯑꯥꯔꯀꯥꯏꯚꯁꯇ ꯍꯪꯉꯦꯔꯒ ꯑꯩꯈꯣꯏꯅ ꯈꯪꯒꯅꯤ꯫ ꯑꯗꯨꯒ ꯇꯁꯦꯡꯕꯗꯤ ꯍꯧꯖꯤꯛꯀꯤ ꯂꯥꯏꯔꯤꯛꯇꯨꯗ ꯏꯔꯝꯃꯤꯁꯦ 4,000 ꯍꯦꯜꯂꯤ, ꯄꯨꯌꯥ 4,000 ꯍꯦꯟꯅ ꯂꯩ ꯍꯥꯏꯕꯁꯦ ꯃꯆꯦꯠ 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 ꯊꯨꯒꯥꯏꯔꯒ ꯄꯨꯊꯣꯛꯄꯁꯨ ꯌꯥꯎꯋꯦ꯫ ꯑꯣꯖꯥ, 1720ꯗ ꯁꯤꯂꯦꯠꯇꯒꯤ ꯔꯥꯃꯥꯟꯗꯤ ꯋꯩꯁꯅꯕꯤꯖꯝ ꯄꯨꯁꯜꯂꯛꯈꯤꯕ ꯁꯥꯟꯇꯤꯗꯥꯁ ꯒꯣꯁꯥꯏ ꯃꯁꯥꯃꯛ ꯆꯪꯂꯛꯇ꯭ꯔꯤꯉꯩꯗ 1704ꯗ ꯏꯅꯤꯡꯊꯧ ꯆꯔꯥꯏꯔꯣꯡꯕ ꯃꯁꯥꯁꯤꯅ ꯃꯅꯤꯄꯨꯔꯒꯤ ꯑꯣꯏꯅ ꯑꯍꯥꯟꯕ ꯋꯩꯁꯅꯕ ꯆꯠꯈꯤꯕ ꯃꯤꯁꯛꯅꯤꯅ ꯑꯩꯈꯣꯏ ꯇꯥꯖꯈꯤ꯫ ꯑꯗꯨꯒ ꯑꯃꯨꯛꯁꯨ 1728ꯇ ꯔꯥꯃꯥꯟꯗꯤ ꯋꯩꯁꯅꯕꯤꯖꯝ ꯆꯠꯂꯕ ꯃꯇꯨꯡꯗ ꯏꯅꯤꯡꯊꯧ ꯄꯥꯝꯍꯩꯕ ꯃꯁꯥꯃꯛꯅ ꯃꯥꯁ ꯀꯟꯚꯔꯖꯟ ꯑꯁꯤ ꯍꯧꯗꯣꯛꯈꯤ ꯑꯃꯗꯤ ꯃꯍꯥꯛꯅ ꯋꯩꯁꯅꯕꯤꯖꯝ ꯆꯠꯂꯝꯗ꯭ꯔꯤꯉꯩꯗ ꯐꯥꯁ ꯋꯩꯁꯅꯕꯅꯤ ꯍꯥꯏꯅ ꯈꯪꯅꯈꯤꯕ ꯏꯅꯤꯡꯊꯧ ꯆꯔꯥꯏꯔꯣꯡꯕꯒꯤ ꯃꯇꯝꯗ ꯉꯁꯥꯏ ꯁꯤꯂꯦꯠꯇꯒꯤ ꯆꯪꯕꯤꯔꯛꯈꯤꯕ ꯀꯩꯅꯣꯒꯤ ꯁꯥꯟꯇꯤꯗꯥꯁ ꯒꯣꯁꯥꯏ ꯃꯁꯥꯃꯛꯁꯦ ꯆꯪꯂꯛꯇ꯭ꯔꯤꯉꯩꯗ ꯁ꯭ꯔꯤ ꯀ꯭ꯔꯤꯁꯅ ꯊꯥꯕ ꯑꯩꯈꯣꯏꯒꯤ ꯁꯦꯟꯌꯦꯛ ꯑꯃꯁꯨ ꯆꯠꯅꯔꯝꯃꯤ ꯍꯥꯏꯕꯒꯤ ꯋꯥꯐꯝ ꯑꯃ ꯑꯗꯨꯝ ꯑꯩꯈꯣꯏꯅ ꯄꯥꯖꯈꯤꯕ ꯂꯩꯈꯤ ꯑꯣꯖꯥ꯫ ꯃꯇꯥꯡꯁꯤꯗ ꯑꯣꯖꯥ, ꯑꯩꯈꯣꯏꯒꯤ ꯃꯅꯤꯄꯨꯔꯗ ꯃꯥꯁ ꯀꯟꯚꯔꯖꯟ ꯍꯥꯏꯕ ꯐꯤꯕꯝꯁꯦ ꯂꯩꯇ꯭ꯔꯤꯉꯩꯗ ꯋꯩꯁꯅꯕꯤꯖꯝ ꯈꯔ ꯈꯔ ꯆꯪꯂꯛꯄ ꯃꯇꯝꯗꯨꯗ ꯑꯩꯈꯣꯏꯒꯤ ꯍꯥꯟꯅꯒꯤ ꯂꯩꯔꯝꯕ ꯆꯠꯅ ꯂꯣꯟꯆꯠ ꯈꯔ ꯈꯔꯗꯤ ꯃꯥꯡꯕ ꯍꯧꯖꯤꯜꯂꯛꯈ꯭ꯔꯦ ꯍꯥꯏꯕꯁꯤꯃ ꯑꯩꯈꯣꯏꯒꯤ ꯊꯥꯖꯕꯅꯤ꯫ ꯃꯇꯝꯁꯤꯒꯤ ꯃꯃꯥꯡꯗ ꯂꯩꯔꯝꯕ ꯑꯩꯈꯣꯏꯒꯤ ꯁꯣꯁꯤꯌꯦꯜ ꯅꯠꯇ꯭ꯔꯒ ꯀꯜꯆꯔꯦꯜ ꯂꯩꯔꯝꯂꯤꯕ ꯃꯩꯇꯩꯒꯤ ꯐꯤꯕꯝꯗꯨꯒ ꯑꯗꯨꯒꯤ ꯃꯇꯨꯡꯗ ꯑꯣꯏꯔꯛꯈꯤꯕ ꯃꯩꯇꯩꯒꯤ ꯐꯤꯕꯝꯁꯤꯗ ꯈ꯭ꯋꯥꯏꯗꯒꯤ ꯆꯥꯎꯕ ꯃꯥꯡꯖꯕ ꯑꯃꯗꯤ ꯇꯣꯡꯖꯕ ꯈꯔ ꯈꯛꯇꯪ ꯍꯥꯏꯕꯤꯌꯨ ꯑꯣꯖꯥꯅ ꯎꯕꯤꯕꯗ꯫ ꯍꯧꯖꯤꯛꯀꯤꯗꯨ ꯀꯩꯅꯣꯅꯤ, ꯋꯩꯁꯅꯕꯤꯖꯝ ꯍꯥꯏꯔꯒꯗꯤ ꯔꯃꯥꯟꯗꯤ ꯙꯔꯃꯒ ꯋꯩꯁꯅꯕꯤꯖꯝꯒ ꯈꯦꯠꯅꯩ꯫ ꯑꯅꯤꯁꯦ ꯄꯨꯟꯕ ꯌꯥꯔꯣꯏ꯫ ꯔꯃꯥꯟꯗꯤ ꯍꯥꯏꯕꯁꯤꯅ ꯔꯥꯝ ꯅꯤꯡꯕꯅꯤ, ꯋꯩꯁꯅꯕꯤꯖꯝ ꯍꯥꯏꯕꯁꯤꯅ ꯕꯤꯁꯅꯨ ꯅꯤꯡꯕ, ꯀ꯭ꯔꯤꯁꯅ ꯅꯤꯡꯕꯅꯤ꯫ ꯑꯅꯤꯁꯤ ꯈꯦꯠꯅꯩ꯫ ꯑꯍꯥꯟꯕꯗ ꯔꯃꯥꯟꯗꯤ ꯙꯔꯃꯁꯤ ꯂꯥꯛꯄꯅꯤ꯫ ꯑꯍꯥꯟꯕꯗ ꯔꯃꯥꯟꯗꯤ ꯙꯔꯃꯁꯤ ꯂꯥꯛꯄꯁꯤꯗ, ꯂꯥꯛꯄ ꯃꯇꯨꯡꯗꯒꯤ ꯋꯩꯁꯅꯕꯤꯖꯝꯁꯤꯗꯤ ꯀ꯭ꯔꯤꯁꯅ ꯅꯤꯡꯕꯒꯤ ꯀꯜꯠꯁꯤ ꯂꯥꯛꯄ ꯃꯇꯝꯗ, ꯀ꯭ꯔꯤꯁꯅ ꯀꯜꯠ ꯂꯥꯛꯄꯗꯒꯤ ꯚꯩꯒ꯭ꯌꯆꯟꯗ꯭ꯔꯒꯤ ꯃꯇꯝꯗ ꯋꯩꯁꯅꯕꯤꯖꯝꯁꯦ ꯐꯖꯅ ꯃꯄꯨꯡ ꯐꯥꯔꯦ꯫ ꯑꯗꯨꯗꯒꯤ ꯔꯥꯁꯅꯆꯤꯡꯕ ꯑꯇꯩ ꯑꯇꯩ ꯂꯤꯡꯈꯠꯇꯅ ꯈꯣꯠꯀꯠꯇꯅ ꯇꯧꯔꯤꯁꯦ ꯁꯨꯃꯥꯏꯅ꯫ ꯑꯗꯨꯅ ꯔꯃꯥꯟꯗꯤ ꯋꯩꯁꯅꯕꯤꯖꯝ ꯍꯥꯏꯕꯁꯤ ꯀꯔꯤꯒꯨꯝꯕ ꯂꯥꯏꯔꯤꯛ ꯈꯔꯗ ꯅꯈꯣꯏꯅ ꯊꯦꯡꯅꯔꯝꯕꯗꯤ ꯌꯥꯏ꯫ ꯑꯗꯨꯕꯨ ꯂꯥꯏꯔꯩ ꯂꯥꯊꯨꯞꯇ ꯌꯦꯡꯉꯒꯗꯤ, ꯂꯥꯏꯔꯩ ꯂꯥꯊꯨꯞ ꯍꯥꯏꯕꯁꯤꯗꯤ ꯅꯤꯡꯊꯧꯅ ꯑꯔꯥꯟꯕ ꯇꯧꯕꯗꯣ, ꯅꯤꯡꯊꯧꯅ ꯑꯔꯥꯟꯕ ꯑꯃ ꯇꯧꯔꯝꯕ ꯃꯇꯝꯗ ꯃꯈꯣꯏꯅ ꯐꯖꯅ ꯏꯁꯤꯜꯂꯒ ꯃꯌꯨꯝꯗ, ꯑꯩꯈꯣꯏꯒꯤ ꯃꯥꯏꯆꯧꯁꯤꯡꯅ ꯃꯌꯨꯝꯗ ꯆꯠꯂꯒ ꯏꯁꯤꯜꯂꯒ ꯃꯈꯣꯏꯅ ꯇꯧꯔꯤꯕ ꯑꯔꯥꯟꯕꯁꯤꯡꯗꯣ ꯏꯁꯤꯜꯂꯒ ꯊꯝꯍꯧꯕꯗꯨꯕꯨ ꯂꯥꯏꯔꯩ ꯂꯥꯊꯨꯞ ꯀꯧꯋꯦ꯫ ꯑꯁꯨꯃꯥꯏꯅ ꯑꯩꯈꯣꯏꯅ ꯀꯣꯟꯁꯦꯞꯁꯦ ꯑꯩꯈꯣꯏ ꯃꯨꯟꯅ ꯅꯩꯅꯍꯧꯕ ꯌꯥꯝꯅ ꯃꯊꯧ ꯇꯥꯏ꯫ ꯋꯩꯁꯅꯕꯤꯖꯝ ꯍꯥꯏꯕꯁꯤꯗꯤ, ꯍꯣꯏ, ꯃꯃꯥꯡꯉꯩꯗ ꯂꯤꯔꯕ ꯃꯇꯝꯗ ꯑꯩꯈꯣꯏꯒꯤ ꯀꯩꯅꯣꯗꯒꯤ ꯄꯣꯡ ꯅꯤꯡꯊꯧ ꯀꯤꯀꯣꯝꯕꯅ ꯕꯤꯁꯅꯨ ꯑꯃ ꯄꯤꯔꯛꯏꯒꯦ ꯀꯥꯏꯅ ꯃꯣꯏꯒꯤ ꯂꯥꯏꯔꯤꯛꯇ ꯄꯥꯔꯨꯔꯒꯗꯤ ꯕꯤꯁꯅꯨꯅꯦꯅ ꯂꯣꯏꯅ ꯍꯥꯏꯔꯅꯤ꯫ ꯑꯗꯨꯒꯨꯝꯕ ꯀꯌꯥ ꯑꯃ ꯕꯤꯁꯅꯨꯄꯨꯔ ꯍꯥꯏꯅ ꯍꯧꯖꯤꯛ ꯀꯧꯔꯤꯁꯤꯗ ꯍꯥꯏꯔꯤꯕ ꯂꯥꯏꯁꯤ ꯃꯥꯗꯤ ꯂꯥꯠꯂꯣꯏ ꯍꯥꯏꯗꯅ ꯅꯤꯡꯊꯧꯅ, ꯃꯤꯇꯩ ꯅꯤꯡꯊꯧꯅ ꯂꯥꯠꯂꯣꯏ ꯍꯥꯏꯗꯅ ꯇꯧꯔꯦ ꯍꯥꯏꯔꯒ ꯑꯩꯈꯣꯏꯒꯤ ꯃꯣꯏ ꯑꯗꯨꯗ ꯂꯩꯕ ꯑꯩꯈꯣꯏ ꯕꯥꯃꯣꯟ ꯍꯥꯏꯒꯗ꯭ꯔꯥ ꯀꯔꯤ ꯍꯥꯏꯅꯤ, ꯃꯗꯨꯗ ꯂꯥꯠꯍꯟꯈꯤꯕꯒꯤ ꯋꯥꯔꯤ ꯌꯥꯎꯔꯤ꯫ ꯑꯗꯨꯗꯒꯤ ꯕꯤꯁꯅꯨꯄꯨꯔ ꯀꯧꯈꯤ, ꯕꯤꯁꯅꯨ ꯂꯥꯠꯂꯤ ꯍꯥꯏꯗꯅ ꯍꯥꯏꯕ ꯋꯥꯔꯤꯁꯨ ꯑꯗꯨꯝ ꯌꯥꯎꯔꯤ꯫ ꯃꯁꯤ ꯀꯗꯥꯏ ꯐꯥꯎꯗ ꯆꯨꯝꯒꯦ, ꯀꯗꯥꯏ ꯐꯥꯎꯗ ꯂꯥꯟꯒꯦ ꯍꯥꯏꯕꯗꯨꯗꯤ ꯑꯩꯈꯣꯏ ꯌꯥꯝ ꯀꯨꯞꯅ ꯄꯨꯋꯥꯔꯤꯁꯤ ꯅꯩꯅꯔꯒ ꯑꯩꯈꯣꯏꯅ ꯄꯨꯊꯣꯛꯀꯗꯧꯕꯅꯤ꯫ ꯑꯗꯣ ꯊꯥꯖꯕꯒꯤ ꯋꯥꯡꯃꯗ ꯂꯩꯕ꯭ꯔꯥ, ꯊꯥꯖꯕꯒꯤ ꯃꯇꯨꯡꯗ ꯂꯩꯕ꯭ꯔꯥ ꯍꯥꯏꯕꯗꯣ, ꯃꯗꯨ ꯑꯩꯈꯣꯏ ꯃꯨꯟꯅ ꯈꯪꯒꯗꯧꯅꯤ꯫ ꯑꯗꯨꯅꯅꯤ ꯑꯩꯅ ꯉꯁꯥꯏ ꯀꯩꯅꯣꯝꯃ, ꯑꯩꯈꯣꯏꯒꯤ ꯀꯔꯤ ꯍꯥꯏꯇꯥꯔꯦ, ꯍꯧꯔꯛꯏꯕ ꯆꯍꯤꯁꯤꯡꯁꯤꯗ ꯕꯤꯁꯅꯨ ꯄꯨꯔꯛꯈꯤꯕ, ꯑꯁꯣꯂꯣꯝꯗꯒꯤ ꯕꯤꯁꯅꯨ ꯅꯨꯡꯒꯤ ꯁꯂꯤꯒ꯭ꯔꯥꯝ ꯑꯃ ꯄꯨꯔꯛꯏꯁꯦ, ꯃꯁꯤ ꯕꯤꯁꯅꯨ ꯍꯥꯏꯕꯗꯨꯔꯥ, ꯃꯍꯥꯗꯦꯕ ꯍꯥꯏꯕꯗꯨꯔꯥ? ꯁꯂꯤꯒ꯭ꯔꯥꯝ ꯑꯣꯏꯅ ꯄꯨꯔꯛꯑꯒꯅ ꯑꯩꯈꯣꯏ ꯀꯩꯅꯣ ꯑꯣꯏꯒꯅꯤ, ꯃꯍꯥꯗꯦꯕ ꯑꯣꯏꯒꯅꯤ꯫ ꯃꯇꯝꯗꯨꯗ ꯑꯩꯈꯣꯏ ꯃꯍꯥꯗꯦꯕ ꯂꯥꯠꯂꯕ꯭ꯔꯥ ꯂꯥꯠꯇ꯭ꯔꯤꯕ꯭ꯔꯥ, ꯕꯔꯃꯥꯔꯣꯝꯗ ꯀꯔꯤ ꯂꯥꯏ ꯂꯩꯔꯦ ꯍꯥꯏꯕꯁꯤꯁꯨ ꯊꯤꯖꯤꯟꯕ ꯑꯃ ꯆꯪꯉꯤ꯫ ꯃꯗꯨ ꯁꯨꯡꯅꯠ ꯅꯠꯇꯅ ꯑꯩꯈꯣꯏꯅ ꯍꯦꯛꯇ ꯏꯆꯝ ꯆꯝꯅ, ꯍꯥꯏꯗꯤ ꯍꯦꯛꯇ ꯃꯣꯏꯅ ꯕꯤꯁꯅꯨ ꯄꯨꯔꯛꯑꯦ, ꯕꯤꯁꯅꯨ ꯂꯥꯠꯂꯣ, ꯅꯪ ꯂꯥꯠꯆꯔꯣ, ꯂꯧꯖꯔꯣ ꯍꯥꯏꯔꯦꯒ ꯑꯗꯨ ꯇꯧꯔꯦ, ꯑꯗꯨ ꯕꯤꯁꯅꯨꯄꯨꯔ ꯀꯧꯈꯤꯒꯦ ꯀꯥꯏꯅ ꯍꯦꯛꯇ ꯇꯧꯕꯁꯦ, ꯃꯁꯤꯗꯤ ꯌꯥꯝꯅ ꯊꯦꯡꯃꯟꯈ꯭ꯔꯦ꯫ ꯊꯦꯡꯃꯟꯕꯗꯨꯅꯅꯤ ꯑꯩꯈꯣꯏꯅ ꯈꯤꯇꯪ ꯀ꯭ꯔꯤꯇꯤꯁꯤꯖꯝꯒꯤ ꯃꯤꯠꯌꯦꯡ ꯑꯃ ꯃꯈꯣꯏꯗ ꯃꯃꯤ ꯇꯥꯔꯛꯀꯗꯧꯔꯤꯁꯦ꯫ ꯃꯁꯤ ꯍꯧꯖꯤꯛꯇꯤ ꯄꯨꯔꯥ ꯑꯩꯈꯣꯏꯒꯤ ꯃꯔꯥ ꯇꯥꯈ꯭ꯔꯦ꯫ ꯃꯔꯥ ꯇꯥꯈ꯭ꯔꯕꯅꯤꯅ ꯌꯥꯝꯅ ꯋꯥꯔꯅꯤ꯫ ꯑꯗꯨꯗꯒꯤꯅꯤ ꯑꯩꯈꯣꯏꯅ ꯕꯤꯁꯅꯨꯄ꯭ꯔꯤꯌꯥ ꯀꯥꯏꯅ, ꯕꯤꯁꯅꯨ ꯂꯥꯠꯄꯗꯒꯤ ꯃꯅꯤꯄꯨꯔꯤ ꯕꯤꯁꯅꯨꯄ꯭ꯔꯤꯌꯥ ꯀꯥꯏꯅ ꯊꯣꯔꯛꯇꯅ ꯑꯩꯈꯣꯏꯗ ꯀꯛ ꯉꯥꯎꯅꯍꯜꯂꯤꯁꯦ꯫ ꯃꯅꯤꯄꯨꯔꯁꯤ ꯃꯈꯣꯏꯒꯤꯅꯤ ꯍꯥꯏꯔꯤꯁꯤ꯫ ꯁꯤꯒꯨꯝꯕ ꯀꯌꯥ ꯑꯃ ꯊꯣꯔꯛꯏꯁꯦ, ꯋꯥꯊꯣꯛ ꯂꯥꯟꯊꯣꯛ꯫ ꯃꯁꯤ ꯑꯩꯈꯣꯏꯅ ꯃꯤꯒꯤ ꯃꯄꯣꯠ ꯄꯥꯝꯃꯨꯕꯗꯣ, ꯅꯤꯡꯊꯧꯗꯤ ꯌꯥꯖꯗꯦꯗꯅ, ꯅꯤꯡꯊꯧꯗꯤ ꯂꯥꯠꯂꯣꯏ ꯍꯥꯏ, ꯑꯩꯈꯣꯏꯒꯤ ꯂꯥꯏ ꯂꯩ ꯍꯥꯏ꯫ ꯑꯗꯨ ꯌꯥꯝꯅ ꯁꯦꯡꯉꯕꯅꯤ, ꯑꯩꯈꯣꯏꯒꯤ ꯏ ꯑꯁꯦꯡꯕꯅꯤ꯫ ꯑꯗꯨꯃꯥꯏꯅ ꯂꯥꯛꯏꯕꯗꯨꯒꯤ ꯄꯔꯤꯡ ꯄꯊꯥꯞꯇ, ꯅꯤꯡꯊꯧꯔꯣꯜꯒꯤ ꯄꯔꯤꯡ ꯄꯊꯥꯞꯇ ꯆꯣꯡꯉꯛꯑꯒ ꯆꯔꯥꯏꯔꯣꯡꯕ ꯍꯥꯏꯔꯤꯕꯁꯤ ꯁꯤꯒꯤ ꯃꯇꯝꯗ ꯕꯤꯁꯅꯨ ꯒꯣꯁꯥꯃꯤ ꯍꯥꯏꯗꯅ ꯑꯃ ꯂꯥꯛꯈꯤ꯫ ꯕꯤꯁꯅꯨ ꯒꯣꯁꯥꯃꯤꯁꯤ, ꯃꯁꯤꯁꯨ ꯑꯩꯈꯣꯏꯒꯤ ꯋꯥꯊꯣꯛ ꯂꯥꯟꯊꯣꯛ ꯑꯃꯅꯤ꯫ ꯂꯥꯟꯗ ꯐꯥꯔꯛꯄ ꯅꯨꯄꯤꯗꯤ, ꯂꯥꯟ ꯇꯧꯕꯗ ꯐꯥꯔꯛꯄ ꯅꯨꯄꯤꯗꯤ ꯂꯩꯃ ꯐꯝꯕꯥꯜ ꯀꯥꯕ ꯌꯥꯗꯦ ꯍꯥꯏꯗꯅ ꯅꯨꯡꯊꯤꯜ ꯆꯥꯏꯕꯤꯁꯤ ꯃꯥꯒ ꯅꯨꯡꯁꯤꯅꯕ ꯍꯥꯏꯕ ꯇꯥꯔꯦꯀꯣ, ꯆꯔꯥꯏꯔꯣꯡꯕꯁꯤꯒ꯫ ꯑꯗꯣ ꯃꯥꯁꯤ ꯀꯣꯅꯨꯡꯗ ꯄꯨꯁꯟꯈꯤꯗꯦ꯫ ꯍꯥꯏꯗꯤ ꯑꯉꯝ ꯑꯊꯧ ꯍꯥꯏꯕꯗꯤ ꯃꯥꯏꯆꯧꯁꯤꯡꯅ ꯌꯥꯗꯗꯅ ꯂꯥꯟꯐꯥꯗꯤ ꯅꯨꯄꯤ ꯑꯣꯏꯔꯣ ꯅꯨꯄꯥ ꯑꯣꯏꯔꯣ ꯄꯨꯁꯟꯕ ꯌꯥꯗꯦꯅ ꯃꯥꯁꯦ ꯅꯣꯡꯄꯣꯛ ꯏꯪꯈꯣꯜꯒꯤ ꯑꯗꯩꯗꯨꯗ ꯂꯝ ꯑꯃ ꯃꯥꯒꯤ ꯁꯥꯕꯤꯔꯒ ꯌꯨꯝ ꯑꯃꯗ ꯂꯩꯍꯟꯈꯤ꯫ ꯑꯗꯣ ꯕꯤꯁꯅꯨ ꯒꯣꯁꯥꯃꯤ ꯍꯥꯏꯔꯤꯕꯁꯤ ꯁꯤꯂꯦꯠꯇꯒꯤ ꯂꯥꯛꯄꯅꯤ꯫ ꯃꯍꯥꯛꯁꯤ ꯂꯥꯛꯑꯒ ꯅꯤꯡꯊꯧꯒꯤ ꯁꯅꯥ ꯀꯣꯅꯨꯡꯗ ꯆꯪꯅꯅꯕ ꯃꯥꯁꯦ ꯍꯣꯠꯅꯔꯛꯄꯗ ꯆꯪꯍꯟꯈꯤꯗꯦ꯫ ꯆꯔꯥꯏꯔꯣꯡꯕꯅ ꯃꯥꯁꯦ ꯆꯪꯍꯟꯈꯤꯗꯦ꯫ ꯃꯌꯥꯡꯁꯤ ꯆꯪꯍꯟꯈꯤꯗꯦ꯫ ꯃꯥꯅ ꯕꯤꯁꯅꯨ ꯅꯤꯡꯉꯝꯃꯕ, ꯃꯥꯅ ꯔꯃꯥꯟꯗꯤ ꯅꯤꯡꯉꯝꯃꯗꯤ ꯀꯩꯗꯧꯕꯒꯤ ꯃꯥ ꯕꯤꯁꯅꯨ ꯒꯣꯁꯥꯃꯤꯁꯤ ꯆꯪꯍꯜꯂꯣꯏꯗꯣꯏꯅꯣ? ꯑꯗꯨꯅ ꯑꯩꯈꯣꯏꯅ ꯌꯥꯝꯅ ꯀꯨꯞꯅ ꯂꯥꯏꯔꯩ ꯂꯥꯏꯊꯨꯞ ꯅꯩꯅꯒꯗꯧꯕꯅꯤ꯫ ꯄꯨꯋꯥꯔꯤꯗ ꯏꯁꯟꯕ ꯍꯥꯏꯗꯨꯗꯤ ꯍꯤꯟꯗꯨ ꯙꯔꯃ ꯄꯥꯝꯕ ꯀꯥꯡꯕꯨꯅ ꯄꯪꯏꯗ ꯏꯁꯟꯕ ꯌꯥꯏ꯫ ꯃꯁꯤ ꯑꯩꯈꯣꯏꯅ ꯀ꯭ꯔꯤꯇꯤꯁꯥꯏꯖ ꯇꯧꯒꯗꯕꯅꯤ꯫ ꯄꯣꯏꯟ ꯑꯃꯗꯒꯤ ꯄꯣꯏꯟ ꯑꯃꯗ, ꯄꯣꯏꯟ ꯑꯃꯗꯒꯤ ꯄꯣꯏꯟ ꯑꯃꯗ ꯑꯩꯈꯣꯏ ꯌꯥꯝ ꯀꯨꯞꯅ ꯅꯩꯅꯒꯗꯧꯕꯅꯤ꯫ ꯑꯗꯨꯅ ꯃꯥꯅ ꯀꯗꯥꯏꯗ ꯆꯪꯁꯤꯒꯦꯅ ꯀꯣꯏꯊꯤ ꯊꯤꯔꯛꯄꯗ, ꯍꯧꯖꯤꯛꯀꯤ ꯅꯨꯡꯊꯤꯜ ꯆꯥꯏꯕꯤꯁꯦ, ꯃꯁꯤ ꯃꯥꯅ ꯌꯥꯝꯅ ꯂꯨꯅ ꯅꯤꯡꯖꯕꯁꯦ, ꯃꯁꯤ ꯃꯅꯥꯛꯇ ꯆꯪꯈꯤꯑꯕ꯫ ꯃꯁꯤꯒꯤ ꯃꯇꯥꯡꯁꯤꯗ ꯌꯥꯝ ꯐꯖꯕ ꯈ꯭ꯋꯥꯏ ꯀꯩꯈ꯭ꯔꯨ ꯑꯣꯏꯅ ꯃꯥꯒꯤꯗ ꯌꯥꯎꯕ ꯑꯩꯈꯣꯏꯒꯤ ꯃꯥꯏꯆꯧ ꯑꯃ ꯂꯩ꯫ ꯈ꯭ꯋꯥꯏ ꯀꯩꯈ꯭ꯔꯨꯅ, "ꯅꯤꯡꯊꯧ, ꯅꯪꯒꯤ ꯐꯝꯖꯥꯎꯗ ꯃꯤꯇꯣꯞꯅ ꯌꯥꯍꯤꯞꯂꯦꯅ"꯫ ꯌꯥꯝ ꯐꯖꯈ꯭ꯔꯕ ꯐ꯭ꯔꯦꯖꯅꯤ꯫ ꯁꯤ ꯂꯥꯏꯔꯩ ꯂꯥꯏꯊꯨꯞꯅꯤ꯫ ꯄꯨꯌꯥ ꯂꯥꯏꯔꯤꯛ ꯍꯤꯁꯇ꯭ꯔꯤꯗ ꯊꯦꯡꯅꯔꯣꯏ꯫ ꯂꯥꯏꯔꯩ ꯂꯥꯏꯊꯨꯞ ꯄꯥꯗꯕ ꯃꯤꯅ ꯁꯤ ꯈꯪꯉꯔꯣꯏ꯫ ꯑꯗꯨꯅ ꯃꯥꯅ ꯍꯥꯏꯔꯤꯕ ꯋꯥꯍꯟꯊꯣꯛꯇꯨ ꯀꯩꯅꯣ? ꯈ꯭ꯋꯥꯏ ꯀꯩꯈ꯭ꯔꯨꯅ, "ꯅꯤꯡꯊꯧ, ꯅꯪꯒꯤ ꯐꯝꯖꯥꯎꯗ ꯃꯤꯇꯣꯞꯅ ꯌꯥꯍꯤꯞꯂꯦ" ꯍꯥꯏꯕꯅꯦꯕ꯫ ꯑꯗꯨꯅ ꯃꯁꯤꯅ ꯇꯥꯛꯄꯗꯤ ꯀꯩꯅꯣ ꯍꯥꯏꯗ, ꯉꯁꯥꯏ ꯅꯨꯡꯊꯤꯜ ꯆꯥꯏꯕꯤꯒꯤ ꯀꯩꯅꯣꯁꯦ, ꯀꯥꯗ ꯕꯤꯁꯅꯨ ꯒꯣꯁꯥꯃꯤ ꯆꯪꯈ꯭ꯔꯦ ꯍꯥꯏꯕꯅꯦꯕ꯫ ꯃꯥꯒꯤ ꯏꯅꯦꯕ ꯄꯥꯝꯍꯩꯕ ꯍꯥꯏꯅ ꯄꯣꯛꯂꯛꯏꯁꯤ꯫ ꯑꯗꯨꯒꯤ ꯋꯥꯔꯤꯁꯨ ꯂꯩꯈ꯭ꯔꯦꯕ꯫ ꯑꯗꯨꯅ ꯃꯈꯣꯏꯁꯤ ꯉꯥꯏꯍꯥꯛ ꯂꯩꯇꯅ ꯁꯤꯂꯦꯠꯇ ꯍꯟ ꯍꯟꯗꯅ ꯆꯠꯇꯅ, ꯕꯤꯁꯅꯨ ꯒꯣꯁꯥꯃꯤ ꯑꯃꯨꯛ ꯍꯟ ꯆꯠꯂꯤ, ꯄꯥꯝꯍꯩꯕ ꯑꯃꯨꯛ ꯍꯟꯗꯅ ꯆꯠꯂꯤ꯫ ꯃꯣꯏꯒꯤ ꯃꯔꯝꯅꯤꯅ ꯑꯗꯨꯗ ꯍꯟ ꯍꯟꯗꯅ ꯆꯠꯇꯅ ꯑꯗꯨꯃꯥꯏꯅ ꯇꯧꯈꯤꯕꯒꯤ ꯋꯥꯔꯤ ꯑꯃ ꯂꯩꯌꯦꯕꯀꯣ꯫ ꯑꯗꯨꯒꯤ ꯃꯑꯣꯡꯗꯨꯗꯅꯤ ꯍꯧꯖꯤꯛ ꯍꯥꯏꯈ꯭ꯔꯤꯕ ꯀꯩꯅꯣꯒꯤ ꯋꯥꯔꯤ, ꯑꯗꯒꯤ ꯙꯔꯃꯒꯤ ꯋꯥꯔꯤ, ꯂꯥꯏꯅꯤꯡꯒꯤ ꯋꯥꯔꯤ ꯂꯥꯛꯏꯁꯦ꯫ ꯑꯗꯨꯅ ꯔꯃꯥꯟꯗꯤ ꯙꯔꯃꯁꯤ ꯑꯩꯈꯣꯏꯒꯤ ꯕꯩꯁꯅꯕ ꯙꯔꯃꯒ ꯑꯅꯤꯁꯦ, ꯕꯩꯁꯅꯕꯤꯖꯝꯒ ꯑꯅꯤꯁꯦ ꯄꯨꯟꯒꯅꯨ꯫ ꯀꯔꯤꯒꯨꯝꯕ ꯂꯥꯏꯔꯤꯛ ꯈꯔꯗ, ꯄꯨꯋꯥꯔꯤꯗ ꯅꯈꯣꯏꯅ ꯊꯦꯡꯅꯔꯕꯁꯨ ꯇꯣꯉꯥꯟ ꯇꯣꯉꯥꯟꯕꯅꯤ꯫ ꯔꯃꯥꯟꯗꯤ ꯍꯥꯏꯕꯁꯤꯗꯤ ꯕꯤꯁꯅꯨꯒꯤ ꯀꯩꯅꯣ ꯅꯠꯇꯦ, ꯕꯩꯁꯅꯕꯤꯖꯝ ꯍꯥꯏꯕꯁꯤꯗꯤ ꯕꯤꯁꯅꯨꯒꯤ ꯑꯕꯇꯥꯔꯅꯦꯅ ꯃꯣꯏꯅ ꯈꯜꯂꯤꯕ ꯀ꯭ꯔꯤꯁꯅꯁꯦ, ꯀ꯭ꯔꯤꯁꯅꯒꯤ ꯙꯔꯃꯁꯤ ꯂꯥꯛꯑꯀꯥꯟꯗ ꯕꯩꯁꯅꯕꯤꯖꯝ ꯂꯥꯛꯀꯗꯧꯅꯤ꯫ ꯃꯗꯨꯗꯤ ꯚꯩꯒꯆꯟꯗ꯭ꯔꯒꯤ ꯃꯇꯝꯗ ꯂꯥꯛꯀꯗꯧꯅꯤ꯫ ꯃꯃꯥꯡꯗ ꯕꯤꯁꯅꯨꯒꯤ ꯀꯜꯠ ꯂꯩꯇꯦ, ꯔꯥꯝ ꯀꯜꯠ, ꯔꯃꯥꯟꯗꯤ ꯀꯜꯠ ꯂꯩꯕ꯫ ꯑꯗꯨꯅ ꯀꯜꯠ ꯑꯅꯤꯁꯦ ꯈꯦꯠꯅꯩ꯫ ꯀꯅꯥꯒꯨꯝꯕ ꯐꯨꯔꯨꯞ, ꯑꯇꯣꯞꯄ ꯐꯨꯔꯨꯞ ꯑꯃꯅ ꯂꯩꯖꯔꯤꯕ ꯏꯟꯗꯤꯖꯦꯅꯁ ꯐꯨꯔꯨꯞꯇꯨꯗ ꯃꯣꯏꯒꯤ ꯙꯔꯃ, ꯔꯤꯂꯤꯖꯟ ꯏꯝꯄꯣꯁ ꯇꯧꯔꯒ ꯑꯩꯈꯣꯏꯅ ꯂꯧꯕ ꯍꯥꯏꯕꯁꯦ, ꯃꯁꯤ ꯔꯤꯂꯤꯖꯤꯌꯁ ꯀꯣꯂꯣꯅꯤꯌꯦꯂꯤꯖꯝ ꯀꯧꯋꯦ꯫ ꯁꯥꯟꯇꯤꯗꯥꯁ ꯒꯣꯁꯥꯃꯤ ꯍꯥꯏꯔꯤꯕ, ꯒꯣꯄꯥꯜ ꯗꯥꯁ ꯍꯥꯏꯔꯤꯕ, ꯅꯥꯔꯥꯌꯟ ꯗꯥꯁ ꯍꯥꯏꯔꯤꯕ, ꯙꯔꯃ ꯁꯟꯗꯣꯛꯄ ꯂꯥꯛꯏꯕ, ꯔꯃꯥꯟꯗꯤ ꯙꯔꯃ ꯁꯟꯗꯣꯛ ꯂꯥꯛꯏ ꯀꯥꯡꯕꯨꯁꯦ ꯌꯥꯝꯅ ꯑꯁꯣꯝꯗꯗꯤ ꯆꯟꯅꯐꯝ ꯂꯩꯇ꯭ꯔꯕ ꯃꯈꯣꯏꯒꯤ꯫ ꯆꯟꯅꯐꯝ ꯂꯩꯇꯦ ꯍꯥꯏꯕꯁꯤꯒꯤ ꯑꯩ ꯈꯨꯗꯝ ꯆꯥꯡꯗꯝ ꯌꯥꯝ ꯄꯤꯔꯛꯀꯦ꯫ ꯃꯈꯣꯏꯅ ꯁꯣꯝꯗ ꯂꯥꯛꯑꯒ, ꯅꯣꯡꯄꯣꯛ ꯃꯥꯏꯀꯩꯔꯣꯝꯗ ꯂꯥꯛꯑꯒ, ꯃꯤꯇꯩ ꯂꯩꯄꯥꯛꯀꯤ ꯂꯝꯁꯤꯗ ꯂꯥꯛꯑꯒ ꯌꯥꯝꯅ ꯆꯥꯟꯅꯕ ꯄꯣꯠ ꯑꯃꯈꯛ ꯃꯈꯣꯏꯒ ꯊꯦꯡꯅꯔꯨꯔꯦꯕ꯫ ꯀꯅꯥꯅꯣ ꯍꯥꯏꯕꯗ ꯄꯥꯝꯍꯩꯕ ꯍꯥꯏꯔꯤꯁꯤ꯫ ꯄꯥꯝꯍꯩꯕꯁꯤ, ꯃꯁꯤ ꯑꯩ ꯄꯟꯅꯤꯡꯗ꯭ꯔꯦꯀꯣ꯫ ꯏ ꯁꯦꯡꯕ꯭ꯔꯥ ꯁꯦꯡꯗꯕ꯭ꯔꯥ ꯍꯥꯏꯕꯗꯨꯒꯤ ꯋꯥ ꯃꯅꯨꯡꯗ ꯌꯥꯝ ꯀꯨꯞꯅ ꯂꯩꯈ꯭ꯔꯦ ꯂꯥꯏꯔꯩ ꯂꯥꯏꯊꯣꯞꯇ, ꯃꯗꯨ ꯑꯩ ꯄꯜꯂꯔꯣꯏ꯫ ꯃꯗꯨ ꯄꯟꯕ ꯅꯨꯡꯉꯥꯏꯇꯦ꯫ ꯑꯗꯨꯒꯤ ꯍꯧꯖꯤꯛ ꯂꯣꯏꯅ ꯈꯪꯅꯔꯕ ꯋꯥꯅꯤ ꯃꯁꯦ꯫ ꯑꯩꯈꯣꯏ ꯄꯨꯝꯅꯃꯛꯅ ꯈꯪꯅꯔꯕ ꯋꯥꯅꯤ, ꯑꯗꯨꯒ ꯑꯇꯣꯞꯄ ꯀꯥꯡꯕꯨꯅꯗꯤ ꯃꯁꯤ ꯈꯪꯉꯣꯏ꯫ ꯃꯗꯨꯒꯤ ꯃꯔꯤ ꯂꯩꯅꯕꯗꯨꯅꯕꯨ ꯅꯨꯡꯁꯤꯅꯔꯤꯅꯤ, ꯆꯥꯟꯅꯔꯤꯅꯤ꯫ ꯃꯔꯤ ꯂꯩꯅꯗꯕꯗꯨꯅꯕꯨ ꯑꯩꯈꯣꯏꯒꯤ ꯃꯥꯏꯆꯧꯁꯤꯡꯁꯤꯒ ꯌꯦꯡꯊꯤꯅꯔꯤꯅꯤ꯫ ꯃꯁꯤꯃ ꯏꯔꯥꯏ ꯂꯥꯏꯅ ꯐꯥꯕ ꯌꯥꯕ ꯄꯣꯠꯅꯤ꯫ ꯏꯆꯝ ꯆꯝꯕ ꯃꯤꯅꯁꯨ ꯑꯗꯨꯝ ꯈꯪꯕ ꯌꯥꯕ ꯄꯣꯠꯅꯤ꯫ ꯑꯗꯨꯅ ꯁꯥꯟꯇꯤꯗꯥꯁꯀ ꯒꯣꯄꯥꯜꯗꯥꯁꯀ ꯅꯥꯔꯥꯌꯟꯗꯥꯁꯀ ꯃꯈꯣꯏꯒꯤ ꯑꯩꯈꯣꯏꯒꯤ ꯅꯥꯝ ꯄꯤꯕ ꯍꯥꯏꯗꯅ, ꯃꯃꯤꯡ ꯗꯤꯈꯥ ꯂꯧꯕ ꯍꯥꯏꯗꯅ, ꯃꯗꯨ ꯀꯩꯅꯣꯁꯦ, ꯔꯃꯥꯟꯗꯤ ꯙꯔꯃꯁꯦ ꯂꯧꯈ꯭ꯔꯤꯕꯅꯦꯕ, ꯀꯩꯅꯣꯅ, ꯄꯥꯝꯍꯩꯕꯅ, ꯒꯔꯤꯕ ꯅꯤꯋꯥꯖꯅ꯫ ꯑꯗꯨꯒꯤ ꯃꯇꯨꯡ ꯇꯥꯔꯛꯄꯁꯤꯗꯅꯦꯕ ꯑꯩꯈꯣꯏꯒꯤ ꯑꯣꯏꯕ ꯄꯣꯠ ꯂꯣꯏꯅ ꯄꯨꯌꯥ ꯃꯩ ꯊꯥꯈ꯭ꯔꯦ꯫ ꯄꯨꯌꯥ ꯃꯩ ꯊꯥꯕꯗ ꯂꯥꯏꯔꯩ ꯂꯥꯏꯊꯣꯞꯇ ꯑꯩꯈꯣꯏꯅ ꯈꯤꯇꯪ ꯍꯟꯒꯠꯅ ꯌꯦꯡꯉꯒꯗꯤ ꯌꯥꯝ ꯂꯥꯏ ꯈꯪꯕ ꯉꯝꯅꯤꯀꯣ꯫ ꯄꯨꯌꯥ ꯃꯩ ꯊꯥꯈ꯭ꯔꯦꯅ ꯂꯣꯏꯅ ꯑꯩꯈꯣꯏꯅ ꯋꯥꯔꯤ꯫ ꯇꯁꯦꯡꯕꯗꯤ ꯂꯥꯏꯔꯩ ꯂꯥꯏꯊꯣꯞꯁꯤꯗ ꯌꯥꯎꯔꯤꯕꯁꯦ ꯄꯨꯌꯥ ꯂꯤꯔꯧ ꯂꯤꯁꯝꯂꯝꯒꯦꯅ ꯌꯥꯎꯔꯤꯑꯕ꯫ ꯄꯨꯌꯥ ꯂꯤꯔꯧ ꯂꯤꯁꯝꯂꯝꯒꯦ ꯍꯥꯏꯔꯤꯁꯦ, ꯄꯨꯌꯥ ꯄꯨꯝꯅꯃꯛ ꯄꯨꯈꯠꯂꯛꯑꯣ ꯉꯁꯤ ꯅꯨꯃꯤꯠꯁꯤꯗ, ꯍꯌꯦꯡ ꯅꯨꯃꯤꯠꯁꯤꯗꯗꯤ ꯑꯩꯈꯣꯏꯅ ꯂꯣꯏꯅ ꯄꯨꯌꯥꯁꯦ ꯃꯩ ꯊꯥꯔꯅꯤ ꯍꯥꯏꯕ ꯅꯨꯃꯤꯠꯁꯤꯒꯤ ꯅꯨꯡꯗꯥꯡꯁꯤꯗ ꯁꯒꯣꯜ ꯄꯥꯎ ꯆꯦꯟꯕꯗ ꯄꯨꯌꯥꯁꯤꯡꯁꯦ ꯃꯥꯒꯤ ꯃꯥꯒꯤ ꯃꯐꯝ ꯈꯨꯗꯤꯡꯃꯛꯇ ꯂꯩꯔꯤꯕ ꯄꯥꯏꯔꯤꯕ ꯃꯥꯏꯆꯧꯁꯤꯡꯁꯤꯅ ꯂꯣꯏꯅ ꯁꯤꯟꯗꯣꯛꯑꯦꯕ꯫ ꯂꯣꯏꯅ ꯁꯤꯟꯗꯣꯛꯑꯒ ꯁꯤꯟꯗꯣꯛꯄ ꯂꯥꯏꯔꯤꯛꯇꯣ ꯃꯗꯨ ꯑꯣꯏꯅ ꯄꯤꯔꯨꯏꯑꯕ꯫ ꯑꯁꯦꯡꯕ ꯄꯨꯌꯥꯗꯨꯅ ꯊꯝꯍꯧꯋꯦꯕ꯫ ꯑꯗꯨꯅꯦꯕ ꯁꯥꯟꯇꯤꯗꯥꯁꯅ, "ꯁꯤꯒꯤ ꯄꯨꯌꯥꯁꯤꯡꯁꯤꯗꯤ ꯁꯤꯟꯗꯣꯛꯄ ꯉꯥꯛꯇꯅꯤ, ꯑꯁꯦꯡꯕ ꯑꯝꯇ ꯅꯠꯇꯦꯅ" ꯍꯥꯏꯔꯤꯁꯦ꯫ "ꯄꯨꯌꯥ ꯌꯥꯝ ꯂꯩꯍꯧꯔꯤ, ꯆꯠꯂꯣꯅ"꯫ ꯑꯗꯨꯒꯤ ꯃꯇꯥꯡꯗꯅꯤ ꯈꯣꯡꯅꯥꯡ ꯊꯥꯕꯒ ꯑꯩꯈꯣꯏꯒꯤ ꯂꯥꯡꯒꯣꯜ ꯂꯨꯈꯣꯏꯒ ꯑꯅꯤꯅ ꯂꯩꯔꯤꯕ ꯃꯐꯝ ꯑꯃ ꯂꯩꯌꯦ, ꯃꯔꯨ ꯁꯪꯂꯦꯟ ꯍꯥꯏꯅ, ꯁꯪꯂꯦꯟ ꯑꯍꯨꯝ ꯂꯩ꯫ ꯃꯔꯨ ꯁꯪꯂꯦꯟꯁꯤꯗꯗꯤ ꯀꯅꯥꯝꯇ ꯆꯪꯉꯝꯗꯦ, ꯅꯤꯡꯊꯧꯁꯨ ꯆꯪꯉꯝꯗꯦ, ꯀꯅꯥꯝ ꯆꯪꯗꯦ꯫ ꯃꯕꯥꯅꯤꯗꯅꯅꯤ ꯉꯥꯛꯏꯁꯦ꯫ ꯃꯗꯨꯗꯅꯦꯕ ꯑꯁꯦꯡꯕ ꯄꯨꯌꯥ ꯃꯌꯥꯝ, ꯃꯩ ꯆꯥꯛꯇꯕ ꯄꯨꯌꯥ ꯑꯁꯦꯡꯕ ꯃꯌꯥꯝ ꯊꯝꯃꯤꯁꯤ꯫ ꯃꯗꯨꯃ ꯑꯩꯈꯣꯏꯅ ꯈꯪꯒꯗꯧꯅꯤ꯫ ꯑꯗꯨꯅ ꯉꯁꯤ ꯑꯩꯈꯣꯏꯅ ꯄꯨꯌꯥ ꯃꯩ ꯊꯥꯕꯒꯤ ꯁꯦꯂꯦꯕ꯭ꯔꯦꯁꯟ ꯇꯧꯔꯒꯁꯨꯅꯦ, ꯃꯅꯨꯡꯗ ꯆꯦꯜꯂꯤꯕ ꯑꯩꯈꯣꯏꯒꯤ ꯂꯪꯂꯥ ꯂꯪꯖꯤꯜ ꯑꯃꯗꯤ ꯀꯩꯅꯣꯗ ꯄꯨꯌꯥ ꯃꯩ ꯊꯥꯔꯦ ꯍꯥꯏꯔꯤꯁꯦ ꯑꯁꯦꯡꯕ ꯄꯨꯌꯥꯁꯤꯡꯗꯨ ꯅꯠꯇꯦꯕ꯫ ꯄꯨꯌꯥ ꯂꯤꯔꯧ ꯂꯤꯁꯝ ꯂꯝꯒꯦ ꯍꯥꯏꯔꯤꯁꯤꯡ ꯂꯩꯔꯦ, ꯀꯣꯟꯁꯥꯡ ꯈꯨꯗꯤꯡꯃꯛꯇ ꯂꯣꯏꯅꯃꯛ ꯄꯨꯌꯥꯁꯤꯡꯁꯦ ꯊꯩꯗꯣꯛꯑꯒ ꯊꯝꯈꯤꯑꯕ, ꯃꯥꯒꯤ ꯃꯥꯒꯤ ꯃꯐꯝꯗꯒꯤ ꯂꯧꯈꯤꯗꯅꯕ꯫ ꯃꯁꯤꯃ ꯁꯦꯡꯉꯦ꯫ ꯑꯁꯨꯃꯥꯏꯅ ꯑꯩꯈꯣꯏꯒꯤ ꯄꯨꯌꯥ ꯃꯩ ꯊꯥꯈ꯭ꯔꯦ꯫ ꯁꯅꯥꯃꯍꯤ ꯀꯣꯂꯨ, ꯋꯥꯡꯒꯣꯏꯗ ꯂꯩꯕ ꯁꯅꯥꯃꯍꯤ ꯀꯣꯂꯨ ꯌꯩꯈꯥꯏꯗꯅ ꯊꯨꯒꯥꯏꯗꯅ, ꯒꯣꯄꯥꯜ ꯗꯥꯁꯅ ꯊꯨꯒꯥꯏꯌꯣꯗꯅ ꯏꯟꯁꯤꯟꯗꯅ ꯑꯗꯨꯃꯥꯏꯅ ꯑꯥꯗꯒꯤ ꯄꯨꯈꯠꯂꯛꯑꯒ ꯊꯨꯒꯥꯏꯔꯦ꯫ ꯁꯅꯥꯃꯍꯤꯒꯤ ꯃꯨꯔꯇꯤ ꯁꯛꯇꯝꯁꯦ ꯈꯥꯒꯦꯝꯕꯒꯤ ꯃꯇꯝꯗ ꯁꯥꯈꯤꯕꯅꯤ, ꯑꯗꯨ ꯊꯨꯒꯥꯏꯔꯦ, ꯃꯥꯡꯍꯜꯂꯦ꯫ ꯃꯣꯡꯕ ꯍꯟꯕ ꯍꯥꯏꯗꯅ ꯍꯧꯖꯤꯛ ꯑꯩꯈꯣꯏꯅ ꯃꯍꯥꯕꯂꯤ ꯊꯥꯀꯨꯔ ꯍꯥꯏꯔꯤꯁꯤ ꯃꯌꯥꯡꯂꯣꯟꯗ, ꯃꯁꯤꯒꯤ ꯃꯐꯝꯁꯤ ꯃꯣꯡꯕ ꯍꯟꯕ ꯀꯧꯏ꯫ ꯃꯣꯡꯕ ꯍꯟꯕꯁꯤ ꯎꯃꯪ ꯇꯔꯦꯠꯁꯦ, ꯎꯃꯪ ꯂꯥꯏ ꯇꯔꯦꯠꯀꯤ ꯈꯨꯕꯝ, ꯆꯈꯥꯕ, ꯅꯣꯡꯁꯥꯕ, ꯀꯔꯤ ꯀꯔꯤ ꯂꯩꯔꯤꯕ ꯂꯥꯏ, ꯎꯃꯪ ꯂꯥꯏ ꯃꯥꯄꯟꯁꯤꯒꯤ ꯂꯣꯏꯅꯃꯛ ꯊꯨꯒꯥꯏꯔꯛꯄ ꯃꯇꯝꯗ ꯃꯣꯡꯕ ꯍꯟꯕ ꯑꯁꯤꯗꯤ ꯆꯤꯉꯨ ꯈꯣꯡꯅꯥꯡ ꯊꯥꯕꯅ ꯁꯤꯗꯤ ꯏꯅꯤꯡꯊꯧ ꯊꯨꯒꯥꯏꯕ ꯌꯥꯔꯣꯏ, ꯃꯥꯡꯍꯟꯕ ꯌꯥꯔꯣꯏ, ꯁꯤꯅ ꯑꯩꯈꯣꯏ ꯃꯩꯇꯩ ꯂꯩꯄꯥꯛ ꯀꯜꯂꯤꯕꯅꯤ, ꯃꯁꯤ ꯃꯥꯡꯍꯟꯕ ꯌꯥꯔꯣꯏꯅ ꯃꯥꯅ ꯊꯤꯡꯈꯤꯑꯕ, ꯈꯣꯡꯅꯥꯡ ꯊꯥꯕꯅ꯫ ꯑꯗꯨꯅ ꯃꯗꯨ ꯊꯨꯒꯥꯏꯍꯟꯈꯤꯗꯦꯕ ꯃꯥꯅ꯫ ꯑꯁꯨꯃꯥꯏꯅ ꯇꯧꯗꯅ ꯍꯧꯖꯤꯛ ꯃꯣꯡꯕ ꯍꯟꯕ ꯍꯥꯏꯔꯤꯁꯦ, ꯃꯌꯥꯝꯅ ꯃꯍꯥꯕꯂꯤ ꯍꯥꯏꯔꯤꯁꯦ, ꯃꯁꯤꯃꯗꯤ ꯀꯟꯈꯤꯑꯕ ꯆꯤꯉꯨ ꯈꯣꯡꯅꯥꯡ ꯊꯥꯕꯅ꯫ ꯃꯁꯤꯃ ꯃꯨꯠꯂꯝꯃꯕ ꯑꯩꯈꯣꯏ ꯄꯨꯡꯇꯨꯝ ꯇꯨꯝꯃꯦ, ꯂꯩꯔꯝꯃꯔꯣꯏ ꯃꯥꯂꯦꯝꯁꯤꯗ ꯃꯤꯇꯩ ꯍꯥꯏꯕ ꯀꯥꯡꯕꯨꯁꯦ ꯌꯦꯛ ꯇꯔꯦꯠ ꯁꯨꯛꯂꯩ ꯂꯩꯔꯝꯃꯔꯣꯏ꯫ ꯑꯁꯨꯃꯥꯏꯅ ꯂꯥꯛꯄꯁꯤꯅ ꯑꯩꯈꯣꯏꯒꯤ ꯂꯣꯏꯅꯃꯛ ꯊꯨꯒꯥꯏꯈ꯭ꯔꯦ꯫ ꯃꯈꯣꯏꯒꯤ ꯑꯣꯏꯕ ꯂꯣꯏꯅ ꯀꯥꯂꯤꯀꯥ, ꯑꯩ ꯉꯁꯥꯏ ꯍꯥꯏꯈ꯭ꯔꯤꯕ ꯑꯗꯨꯃꯥꯏꯅ ꯔꯥꯝ ꯁꯤꯇꯥ ꯂꯤꯡꯈꯠꯈ꯭ꯔꯦ, ꯍꯅꯨꯃꯥꯟ ꯂꯤꯡꯈꯠꯈ꯭ꯔꯦ꯫ ꯀꯩꯅꯣꯗꯒꯤ ꯅꯨꯡ ꯑꯃ ꯂꯧꯔꯨꯔꯒ ꯍꯧꯖꯤꯛ ꯀꯩꯊꯦꯜ ꯐꯝꯃꯤꯁꯦ, ꯑꯁꯤꯗꯒꯤ ꯀꯩꯊꯦꯜ, ꯈ꯭ꯋꯥꯏꯔꯝꯕꯟ ꯀꯩꯊꯦꯜ ꯐꯝꯃꯤꯁꯦ, ꯑꯁꯤꯗꯒꯤ ꯅꯨꯡ ꯑꯃ ꯂꯧꯔꯨꯔꯒ ꯃꯗꯨꯅ ꯃꯨꯔꯇꯤ ꯑꯃ ꯁꯥꯔꯒ, ꯍꯅꯨꯃꯥꯟꯒꯤ ꯃꯨꯔꯇꯤ ꯑꯃ ꯑꯥꯗ ꯂꯩꯔꯤꯗꯣ ꯃꯍꯥꯕꯂꯤ ꯃꯅꯨꯡꯗ, ꯃꯗꯨ ꯁꯥꯈ꯭ꯔꯦ, ꯃꯨꯔꯇꯤ ꯁꯥꯈ꯭ꯔꯦ, ꯀꯥꯂꯤꯀꯥ ꯂꯤꯡꯈꯠꯈ꯭ꯔꯦ꯫ ꯑꯗꯒꯤ ꯑꯩꯈꯣꯏꯒꯤ ꯀꯩꯅꯣꯗꯣ, ꯅꯤꯡꯊꯦꯝ ꯄꯨꯈ꯭ꯔꯤ ꯍꯥꯏꯔꯤꯁꯦ, ꯅꯤꯡꯊꯦꯝ ꯀꯧꯋꯦ꯫ ꯃꯤꯅ ꯅꯤꯡꯅ ꯊꯦꯝꯃꯤ ꯌꯥꯏ ꯍꯥꯏꯕꯒꯤꯗꯃꯛꯇ ꯈꯣꯡꯅꯥꯡ ꯊꯥꯕꯅ ꯅꯪꯒꯤ ꯅꯃꯤꯡ ꯅꯤꯡꯊꯦꯝ ꯀꯧꯔꯝꯒꯦꯅ꯫ ꯁꯤꯁꯨ ꯂꯥꯏꯔꯩ ꯂꯥꯊꯨꯞꯀꯤ ꯋꯥꯔꯤ ꯉꯥꯛꯇꯅꯤꯀꯣ, ꯌꯥꯝ ꯁꯥꯡꯈ꯭ꯔꯦ, ꯇꯦꯟꯁꯤꯜꯂꯕꯅꯤ꯫ ꯃꯗꯨꯃꯥꯏꯅ ꯁꯦꯝꯃꯝꯕ ꯃꯇꯝꯗꯨꯗ, ꯃꯗꯨꯅ ꯑꯩꯈꯣꯏꯗ ꯀꯔꯤ ꯀꯥꯏꯊꯔꯛꯄꯒꯦ ꯍꯥꯏꯕꯗꯣ, ꯃꯗꯨ ꯂꯣꯏꯔꯒ ꯚꯥꯒ꯭ꯌꯆꯟꯗ꯭ꯔ ꯄꯣꯛꯈ꯭ꯔꯦ꯫ ꯑꯅꯟꯇ ꯁꯥꯏꯅ ꯑꯥꯗ ꯂꯥꯟ ꯆꯦꯟꯕꯗꯒꯤ ꯃꯣꯏꯔꯥꯡꯗ ꯃꯥꯏꯔꯦꯝꯕꯝ ꯅꯤꯉꯣꯜ ꯑꯃ ꯂꯧꯔꯦ ꯍꯥꯏꯔꯒ, ꯃꯁꯤꯁꯨ ꯌꯥꯝꯅ ꯅꯣꯛꯅꯤꯡꯕ ꯋꯥꯔꯤ ꯉꯥꯛꯇꯅꯤꯀꯣ꯫ ꯃꯗꯨ ꯚꯥꯒ꯭ꯌꯆꯟꯗ꯭ꯔ ꯄꯣꯛꯏꯁꯦ ꯑꯥꯗ ꯄꯣꯛꯏꯅꯤ, ꯀꯣꯅꯨꯡꯗ ꯄꯣꯛꯄ ꯅꯠꯇꯦ꯫ ꯑꯁꯨꯃꯥꯏꯅ ꯄꯣꯛꯑꯦ꯫ ꯃꯥꯁꯤ ꯂꯣꯏꯅ ꯁꯤꯈ꯭ꯔꯀꯥꯟꯗ ꯐꯝꯕꯥꯜ ꯀꯥꯒꯗꯕ ꯅꯤꯡꯊꯧꯅꯦꯅ ꯚꯥꯒ꯭ꯌꯆꯟꯗ꯭ꯔꯁꯤ ꯂꯥꯛꯑꯒ ꯅꯤꯡꯊꯧ ꯑꯣꯏꯔꯔꯦ꯫ ꯁꯨꯃꯥꯏꯅ ꯇꯧꯗꯅ ꯑꯩꯈꯣꯏꯒꯤ ꯂꯥꯏꯅꯤꯡꯁꯦ, ꯃꯤꯇꯩ ꯑꯩꯈꯣꯏꯅ ꯆꯠꯆꯔꯤꯕ ꯂꯥꯏꯅꯤꯡ ꯑꯁꯦꯡꯕꯁꯦ, ꯁꯅꯥꯃꯍꯤ ꯄꯥꯈꯪꯕ ꯃꯌꯥꯝꯁꯤꯡꯁꯦ, ꯃꯗꯨꯗ ꯑꯩꯅ ꯃꯔꯛꯇ ꯑꯃ ꯍꯥꯏꯍꯧꯒꯗꯕ ꯑꯃꯅ, ꯄꯥꯈꯪꯕ ꯅꯣꯡꯉꯥꯔꯣꯜ ꯀꯧꯕ ꯄꯨꯌꯥ ꯑꯃ ꯂꯩ꯫ ꯄꯥꯈꯪꯕ ꯅꯣꯡꯉꯥꯔꯣꯜꯁꯦ ꯄꯥꯝꯍꯩꯕꯒꯤ ꯃꯇꯝꯗ ꯂꯩꯇ꯭ꯔꯦ꯫ ꯄꯥꯈꯪꯕ ꯅꯣꯡꯉꯥꯈ꯭ꯔꯦ꯫ ꯄꯥꯈꯪꯕꯁꯤ ꯅꯣꯡꯉꯥꯈ꯭ꯔꯦꯕ꯫ ꯑꯩꯈꯣꯏꯒꯤ ꯃꯤꯇꯩ ꯂꯩꯄꯥꯛꯁꯤꯗ ꯂꯩꯇ꯭ꯔꯦꯕ꯫ ꯂꯩꯇ꯭ꯔꯕꯅꯤꯅ ꯀꯥꯡꯈꯣꯡ ꯆꯥꯏꯔꯦ ꯍꯥꯏꯕꯅꯦꯕ ꯈꯨꯗꯝꯁꯦ, ꯈꯨꯗꯝ ꯆꯥꯡꯗꯝꯁꯦ꯫ ꯑꯁꯨꯃꯥꯏꯅ ꯑꯩꯈꯣꯏꯒꯤ ꯑꯣꯏꯕ ꯁꯛꯇꯝ ꯑꯃ ꯂꯩꯖꯔꯝꯕꯗꯣ, ꯃꯃꯥꯡꯉꯩꯗꯒꯤ ꯍꯧꯅ ꯂꯥꯛꯄꯗꯣ, ꯃꯗꯨ ꯃꯥꯡꯈ꯭ꯔꯦꯕ꯫ ꯃꯥꯡꯈꯤꯕꯗꯒꯤ ꯂꯣꯜꯁꯤꯡꯁꯦ ꯁꯪꯁꯀ꯭ꯔꯤꯇꯥꯏꯖꯦꯁꯟ ꯂꯥꯛꯑꯦ꯫ ꯁꯪꯁꯀ꯭ꯔꯤꯇꯥꯏꯖꯦꯁꯟ ꯍꯥꯏꯕꯗꯤ ꯀꯩꯅꯣ? ꯂꯣꯜ ꯃꯌꯥꯝ, ꯏꯁꯤꯡ ꯍꯥꯏꯕꯗꯨ ꯖꯣꯜ ꯍꯥꯏꯔꯛꯑꯦ, ꯋꯥꯔꯤꯅꯤ꯫ ꯑꯗꯒꯤ ꯑꯩꯈꯣꯏ ꯃꯣꯡꯕ ꯍꯟꯕ ꯍꯥꯏꯕꯗꯨ ꯃꯍꯥꯕꯂꯤ ꯍꯥꯏꯔꯛꯑꯦ, ꯔꯥꯝ ꯁꯤꯇꯥꯒꯤ ꯀꯩꯅꯣ ꯁꯥꯖꯜꯂꯛꯑꯦ, ꯃꯨꯔꯇꯤ ꯁꯥꯖꯜꯂꯛꯑꯦ꯫ ꯁꯤꯒꯨꯝꯕ ꯂꯣꯜ ꯃꯌꯥꯝꯁꯦ, ꯍꯔꯦ ꯀ꯭ꯔꯤꯁꯅꯅꯆꯤꯡꯕ, ꯀ꯭ꯔꯤꯁꯅꯅꯆꯤꯡꯕ, ꯁ꯭ꯔꯤ ꯍꯔꯤꯅꯆꯤꯡꯕ, ꯚꯛꯇꯤ ꯃꯌꯥꯝꯁꯤꯡꯁꯦ ꯂꯣꯏꯅ ꯂꯥꯛꯑꯦꯕ꯫ ꯀꯔꯤꯅꯣꯁꯦ? ꯁꯤꯒꯤ ꯀꯜꯆꯔꯁꯦ ꯃꯄꯥꯟ ꯂꯝꯒꯤ ꯀꯜꯆꯔ, ꯕꯦꯡꯒꯣꯂꯤꯒꯤ ꯀꯜꯆꯔ ꯑꯃ ꯂꯥꯛꯑꯦꯕ꯫ ꯕꯦꯡꯒꯣꯜꯒꯤ ꯀꯜꯆꯔꯅꯤ ꯂꯥꯛꯏꯁꯦ꯫ ꯕꯦꯡꯒꯣꯜꯗ ꯊꯥꯖꯅꯕꯤ ꯆꯠꯅꯕꯤꯗꯣ ꯁꯣꯝꯗ ꯂꯥꯛꯏꯅꯦꯕ꯫ ꯃꯁꯤ ꯂꯣꯏꯅ ꯆꯠꯅꯍꯜꯂꯦ꯫ ꯆꯠꯅꯍꯜꯂꯀꯥꯟꯗꯗꯤ ꯂꯥꯏꯔꯤꯛꯁꯦ, ꯄꯨꯌꯥꯁꯤꯡꯁꯤ ꯃꯁꯛ ꯎꯕ ꯌꯥꯗ꯭ꯔꯦꯕ, ꯃꯥꯡꯍꯟꯒꯗꯒꯤ꯫ ꯑꯗꯨꯅ ꯃꯈꯣꯏꯒꯤ ꯂꯥꯏꯔꯤꯛ ꯄꯨꯌꯥ ꯃꯩ ꯊꯥ ꯃꯇꯝꯗꯁꯨ ꯍꯥꯏꯈꯤꯕ ꯑꯃ ꯂꯩꯌꯦ, ꯃꯈꯣꯏꯒꯤ ꯂꯥꯏꯔꯤꯛꯁꯤꯗꯤ, ꯅꯈꯣꯏꯒꯤ ꯃꯌꯦꯛꯁꯤꯗꯤ ꯑꯔꯥꯟꯕ ꯃꯌꯦꯛꯅꯦ, ꯑꯩꯈꯣꯏꯒꯤ ꯗꯦꯕ ꯑꯈꯔ ꯍꯥꯏꯗꯅ ꯂꯥꯏꯒꯤ ꯃꯌꯦꯛꯅꯦ ꯁꯤꯗꯤ, ꯂꯥꯏꯒꯤ ꯃꯌꯦꯛꯁꯤ ꯆꯠꯅꯍꯟꯁꯤ ꯍꯥꯏꯗꯅ ꯍꯥꯏꯈꯤꯕ ꯑꯃ ꯂꯩ꯫ ꯀꯩꯅꯣꯅ, ꯁꯥꯟꯇꯤꯗꯥꯁ ꯒꯣꯁꯥꯏꯅ꯫ ꯑꯁꯤꯒꯨꯝꯕꯒꯤ ꯂꯥꯏꯔꯤꯛ ꯂꯥꯏꯊꯨꯞꯇ ꯐꯖꯅ ꯌꯥꯎꯔꯕ ꯄꯣꯠ ꯃꯌꯥꯝꯁꯤꯡꯁꯦ, ꯃꯁꯤꯅ ꯃꯔꯝ ꯑꯣꯏꯔꯦꯔꯒ ꯑꯩꯈꯣꯏꯒꯤ ꯑꯣꯏꯕ ꯄꯣꯠꯁꯤꯃ ꯂꯣꯏꯅꯃꯛ ꯃꯥꯡꯍꯟꯈ꯭ꯔꯦ, ꯊꯣꯔꯛꯄ ꯌꯥꯗ꯭ꯔꯦ꯫ ꯃꯈꯣꯏꯒꯤ ꯑꯣꯏꯕ ꯔꯥꯃꯥꯌꯣꯟ, ꯃꯍꯥꯚꯥꯔꯠ ꯄꯨꯊꯣꯔꯛꯑꯦ ꯂꯣꯏꯅꯃꯛ꯫ ꯂꯥꯏꯔꯤꯛ ꯇꯝꯕ ꯃꯇꯝꯗ ꯔꯥꯃꯥꯌꯣꯟ, ꯃꯍꯥꯚꯥꯔꯠꯀꯤ ꯋꯥꯔꯤ ꯄꯨꯊꯣꯔꯛꯑꯦ꯫ ꯑꯩꯈꯣꯏꯁꯦ ꯌꯦꯛ ꯇꯔꯦꯠꯁꯦ ꯒꯣꯇ꯭ꯔ ꯂꯣꯏ ꯑꯣꯟꯈ꯭ꯔꯦ, ꯒꯣꯇ꯭ꯔ ꯇꯔꯦꯠ ꯑꯣꯟꯈ꯭ꯔꯦ꯫ ꯁꯨꯔꯖꯕꯪꯁꯤꯒꯤ ꯙꯥꯔꯅꯤ ꯍꯥꯏꯔꯦ ꯑꯩꯈꯣꯏ꯫ ꯍꯥꯟꯅ ꯑꯩꯈꯣꯏꯒꯤ ꯃꯤꯇꯩꯒꯤ ꯁꯦꯡꯅ ꯆꯠꯊꯖꯔꯛꯄ ꯄꯣꯠꯇꯣ, ꯄꯨꯡꯃꯥꯡ ꯃꯥꯡꯍꯜꯂꯒ, ꯄꯨꯡꯃꯨꯠ ꯃꯨꯠꯊꯠꯂꯒ ꯍꯤꯟꯗꯨꯒꯤ ꯂꯩꯕꯥꯛ ꯑꯃ ꯁꯦꯝꯃꯛꯑꯦ꯫ ꯃꯗꯨꯗꯒꯤꯗꯤ ꯅꯤꯡꯊꯧꯔꯣꯜꯁꯨ ꯍꯤꯟꯗꯨꯒꯤ ꯅꯤꯡꯊꯧꯔꯣꯜ ꯉꯥꯛꯇ ꯂꯣꯏ ꯂꯥꯛꯑꯦ꯫ ꯑꯗꯨꯅ ꯉꯁꯤ ꯐꯥꯎꯗ ꯂꯩꯔꯤꯁꯤꯅꯤ꯫ ꯑꯣꯖꯥ, ꯑꯃꯨꯛꯁꯨ ꯑꯩꯈꯣꯏꯅ ꯎꯖꯕ ꯈꯪꯖꯕ ꯃꯇꯝꯗ ꯃꯩꯇꯩꯒꯤ ꯑꯣꯏꯕ ꯂꯥꯏꯁꯤꯡꯗꯤ ꯁꯛꯐꯝ ꯑꯃ ꯅꯥꯏꯔꯝꯗꯦ꯫ ꯑꯩꯈꯣꯏꯒꯤ ꯎꯃꯪ ꯂꯥꯏ ꯍꯥꯏꯇꯥꯔꯒꯁꯨ, ꯑꯩꯈꯣꯏꯒꯤ ꯏꯃꯥ ꯂꯩꯃꯔꯦꯜ ꯁꯤꯗꯕꯤ ꯍꯥꯏꯇꯥꯔꯒꯁꯨ, ꯑꯗꯨꯒ ꯍꯧꯖꯤꯛ ꯌꯥꯝ ꯀꯟꯅ ꯇꯧꯅꯔꯛꯄꯁꯦ, ꯏꯃꯣꯏꯅꯨ ꯏꯃꯥꯕꯨ ꯑꯍꯟ ꯑꯣꯏꯔꯕꯤ ꯑꯃꯒꯤ ꯁꯛꯇꯝ ꯂꯥꯡꯉꯀꯥꯟꯗ ꯃꯌꯥꯝꯅ ꯂꯥꯏ ꯌꯦꯛꯇꯅ ꯃꯐꯝ ꯃꯐꯝꯗ ꯊꯥꯖꯅꯔꯤ꯫ ꯑꯍꯟ ꯑꯣꯏꯔꯕꯤ ꯑꯃꯒꯤ ꯁꯛꯇꯝ ꯑꯃ ꯂꯥꯡꯉꯀꯥꯟꯗ, ꯑꯗꯒꯤ ꯃꯥꯏꯆꯧ ꯃꯥꯏꯅꯥꯎꯒꯤꯁꯨ ꯃꯇꯝꯗꯨꯗ ꯂꯥꯏ ꯌꯦꯛꯄ ꯔꯦꯀꯣꯔꯠ ꯂꯩꯇꯦꯅ ꯑꯩꯈꯣꯏ ꯇꯥꯖꯈꯤ꯫ ꯑꯗꯣ ꯍꯧꯖꯤꯛꯇꯤ ꯃꯈꯣꯏꯒꯤꯁꯨ ꯐꯣꯇꯣ ꯀꯌꯥ ꯑꯃ ꯌꯦꯛꯑꯀꯥꯟꯗ ꯃꯌꯥꯝꯅ ꯃꯐꯝ ꯃꯐꯝꯗ ꯃꯌꯥꯝꯅ ꯊꯥꯖꯅꯔꯤ, ꯂꯥꯠꯅꯔꯤ, ꯊꯦꯠꯅꯔꯤ꯫ ꯁꯤꯒꯤ ꯃꯇꯥꯡꯗ ꯑꯆꯨꯝꯕꯁꯦ ꯀꯔꯤ ꯑꯣꯏꯗꯣꯏꯅꯣ, ꯑꯝꯇ ꯇꯥꯛꯄꯤꯌꯨ꯫ ꯃꯗꯨ ꯍꯪꯕ ꯌꯥꯕ ꯋꯥꯍꯪꯅꯤ꯫ ꯑꯗꯨꯒ ꯃꯨꯔꯇꯤ ꯁꯛꯇꯝꯁꯦ ꯀꯥꯡꯂꯣꯜ ꯄꯣꯡꯂꯣꯜ ꯄꯨꯌꯥ ꯃꯥꯏꯍꯧꯕꯗ ꯌꯥꯎꯕꯅꯤ, ꯃꯨꯔꯇꯤ ꯁꯛꯇꯝ ꯂꯥꯠꯇꯦ ꯍꯥꯏꯕꯁꯦ꯫ ꯑꯗꯨꯕꯨ ꯀꯥꯡꯕ ꯅꯤꯡꯊꯧꯅ ꯁꯅꯥꯃꯍꯤꯒꯤ ꯅꯨꯡꯒꯤ ꯁꯛꯇꯝ ꯑꯃ, ꯃꯍꯥꯛꯅ ꯅꯣꯡꯃꯥꯏꯖꯤꯡ, ꯑꯩꯈꯣꯏꯅ ꯑꯥꯗ ꯎꯔꯤꯕ ꯅꯣꯡꯃꯥꯏꯖꯤꯡ ꯑꯁꯤꯒꯤ ꯁꯨꯔꯨꯡ ꯑꯃ ꯂꯩ꯫ ꯁꯨꯔꯨꯡꯁꯤꯒꯤ ꯃꯇꯣꯟꯁꯤꯗ ꯑꯩꯈꯣꯏꯒꯤ ꯆꯤꯡꯗꯨꯝ ꯑꯃ, ꯆꯤꯡꯗꯣꯜ ꯑꯃ ꯂꯩꯔꯤ꯫ ꯁꯤꯒꯤ ꯁꯤꯗꯩꯗ ꯁꯨꯔꯨꯡꯁꯤꯅ ꯍꯨꯠꯆꯜꯂꯒ ꯂꯩꯔꯒ, ꯍꯧꯖꯤꯛꯀꯤ ꯀꯩꯅꯣꯁꯤꯅ, ꯏꯁꯤꯡꯁꯤꯅ ꯑꯇꯠ ꯑꯈꯝ ꯂꯩꯇꯅ ꯑꯗꯨꯝ ꯇꯥꯕ ꯃꯐꯝꯅꯤ꯫ ꯑꯗꯨꯗꯒꯤꯅꯤ ꯑꯩꯈꯣꯏꯅ ꯆꯤꯡꯒꯣꯏ, ꯍꯧꯖꯤꯛ ꯆꯤꯡꯒꯣꯏ ꯍꯥꯏꯅ ꯍꯥꯏꯔꯤꯁꯦ꯫ ꯃꯌꯥꯝꯅꯗꯤ ꯃꯌꯥꯡꯂꯣꯟꯗ ꯕꯥꯔꯨꯅꯤ ꯍꯥꯏꯔꯦ, ꯑꯩꯈꯣꯏꯅ ꯆꯤꯡꯒꯣꯏ ꯍꯥꯏ꯫ ꯆꯤꯡꯒꯣꯏ ꯇꯨꯔꯦꯜ ꯑꯃ ꯆꯦꯟꯊꯔꯛꯑꯒ ꯑꯋꯥꯡꯂꯣꯝꯗ ꯆꯦꯜꯂꯤꯁꯦ ꯃꯥꯂꯦꯝꯁꯤꯗ ꯂꯩꯔꯝꯃꯣꯏ, ꯑꯋꯥꯡꯂꯣꯝꯗ ꯑꯣꯜꯂꯒ ꯆꯦꯟꯕ ꯇꯨꯔꯦꯜ꯫ ꯑꯗꯨꯅ ꯍꯧꯖꯤꯛꯀꯤ ꯁꯦꯡꯉꯕ ꯑꯩꯈꯣꯏꯒꯤ ꯑꯁꯦꯡꯕ ꯏꯁꯤꯡꯗꯤ ꯑꯋꯥꯡꯂꯣꯝꯗ ꯑꯣꯜꯂꯒ ꯆꯦꯜꯂꯤꯕ ꯇꯨꯔꯦꯜꯁꯦ ꯆꯤꯡꯒꯣꯏ ꯍꯥꯏꯔꯤꯁꯦ ꯃꯁꯤꯅꯤ꯫ ꯃꯁꯤꯗꯒꯤ ꯑꯩꯈꯣꯏꯅ ꯏꯁꯤꯡ, ꯑꯩꯈꯣꯏ ꯏꯔꯝ ꯇꯔꯦꯠ, ꯆꯩꯔꯥꯎꯕ ꯅꯨꯃꯤꯠꯇ ꯏꯔꯝ ꯇꯔꯦꯠ ꯂꯧꯕ ꯃꯇꯝꯗ ꯆꯤꯡꯒꯣꯏꯒꯤ ꯏꯁꯤꯡ ꯌꯥꯎꯋꯦ꯫ ꯑꯗꯨꯅ ꯀꯪꯂꯥꯗꯒꯤ ꯑꯍꯨꯝ ꯑꯃ, ꯑꯗꯨꯃꯥꯏꯅ ꯂꯩꯔꯤꯕ ꯃꯌꯥꯝꯁꯤꯡꯁꯤꯒꯤ ꯃꯅꯨꯡꯗ ꯆꯤꯡꯒꯣꯏꯁꯤ ꯑꯃꯅꯤ꯫ ꯃꯗꯨꯅ ꯑꯁꯦꯡꯕ, ꯍꯧꯖꯤꯛꯀꯤ ꯑꯁꯦꯡꯕ ꯑꯩꯈꯣꯏꯒꯤ ꯃꯨꯔꯇꯤ ꯍꯥꯏꯕ ꯇꯥꯔꯦ, ꯁꯛꯇꯝ ꯍꯥꯏꯕ ꯇꯥꯔꯦ, ꯀꯥꯡꯕꯅ ꯅꯨꯡꯅ ꯍꯛꯑꯒ ꯁꯥꯔꯒ ꯊꯅꯝꯕ, ꯃꯗꯨꯗ ꯊꯅꯝꯕꯒꯤ ꯋꯥꯐꯝ ꯑꯃ ꯂꯩꯈ꯭ꯔꯦ꯫ ꯃꯁꯤꯅ ꯅꯨꯡꯒꯤ ꯁꯛꯇꯝꯅꯤ꯫ ꯃꯇꯝꯗꯨꯗ ꯑꯩꯈꯣꯏꯅ ꯍꯧꯖꯤꯛ ꯆꯠꯊꯔꯛꯏꯕꯗꯤ ꯃꯗꯨꯅ ꯃꯃꯥꯡꯒꯤ ꯑꯔꯤꯕ ꯃꯇꯝꯒꯤ ꯑꯣꯏꯔꯣ꯫ ꯑꯗ ꯍꯧꯖꯤꯛ ꯆꯠꯊꯔꯛꯏꯕꯁꯤꯗꯗꯤ ꯃꯨꯔꯇꯤ ꯁꯛꯇꯝ ꯂꯩꯇꯦ ꯍꯥꯏꯕꯁꯦ, ꯃꯁꯤꯗꯤ ꯑꯗꯨꯝ ꯍꯥꯏ꯫ ꯄꯨꯌꯥ ꯂꯥꯏꯔꯤꯛ ꯑꯇꯩꯗꯁꯨ ꯑꯗꯨꯝ ꯍꯥꯏ꯫ ꯑꯩꯈꯣꯏꯒꯤ ꯂꯥꯏꯅꯤꯡꯂꯣꯜꯗꯁꯨ ꯑꯗꯨꯝ ꯌꯥꯎꯔꯤ꯫ ꯃꯨꯔꯇꯤ ꯁꯛꯇꯝ ꯅꯥꯏꯗꯕꯅꯤ ꯃꯥꯗꯤ꯫ ꯁꯝꯅ ꯍꯥꯏꯔꯕꯗ ꯑꯩꯈꯣꯏꯅ ꯄꯥꯟꯊꯣꯏꯕꯤ ꯍꯥꯏꯔꯦ꯫ ꯄꯥꯟꯊꯣꯏꯕꯤꯁꯤ ꯍꯧꯖꯤꯛꯇꯤ ꯅꯣꯡꯁꯥ ꯀꯩ ꯇꯣꯡꯍꯜꯂꯦ, ꯑꯗꯨꯒ ꯃꯌꯦꯛ ꯅꯥꯏꯕ ꯁꯦꯠꯍꯜꯂꯦ, ꯑꯗꯨꯒ ꯐꯤ ꯏꯜꯍꯜꯂꯦ꯫ ꯑꯁꯨꯃꯥꯏꯅ ꯇꯧꯕꯒꯤ ꯃꯨꯔꯇꯤꯁꯨ ꯂꯥꯠꯂꯒ ꯍꯧꯖꯤꯛ ꯄꯥꯟꯊꯣꯏꯕꯤ ꯏꯔꯥꯠꯄꯗ ꯄꯨꯊꯣꯔꯛꯏ꯫ ꯑꯗꯩ ꯁꯤ ꯅꯠꯇꯕ ꯍꯧꯖꯤꯛ ꯄꯟꯈ꯭ꯔꯤꯕꯗꯣ, ꯑꯗꯨꯒꯨꯝꯕ ꯑꯩꯈꯣꯏꯒꯤ ꯏꯃꯣꯏꯅꯨ ꯏꯃꯥꯒꯤ ꯁꯛꯇꯝ ꯑꯃ, ꯍꯅꯨꯕꯤ ꯑꯃ ꯌꯦꯛꯑꯒ ꯃꯩꯐꯨ ꯊꯥꯛꯑꯒ ꯇꯧꯕꯗꯣ, ꯃꯗꯨ ꯑꯩꯅꯁꯨ ꯍꯥꯏꯈ꯭ꯔꯕꯅꯤ꯫ ꯃꯗꯨꯒꯤ ꯁꯛꯇꯝꯗꯨ ꯂꯥꯡꯒꯅꯨ, ꯁꯛꯇꯝ ꯂꯥꯡꯕ ꯌꯥꯗꯦ, ꯃꯥꯗꯤ ꯍꯅꯨꯕꯤꯒꯤ ꯁꯛꯇꯝꯁꯨ ꯅꯠꯇꯦ꯫ ꯑꯩꯉꯣꯟꯗꯁꯨ ꯑꯩꯅ ꯈꯪꯖꯕ, ꯑꯩꯅ ꯑꯩꯒꯤ ꯀꯩꯅꯣꯗ ꯎꯕ ꯋꯥꯐꯝ ꯈꯔꯅꯤ꯫ ꯃꯥꯒꯤ ꯃꯁꯛꯁꯤꯗꯤ ꯑꯗꯨꯃꯥꯏꯅ ꯎꯗꯦ꯫ ꯃꯁꯥ ꯄꯨꯝꯅꯃꯛꯁꯤ ꯂꯣꯏꯅ ꯁꯦꯜ ꯉꯥꯛꯇꯅ, ꯃꯥꯒꯤ ꯃꯇꯨ ꯍꯥꯏꯒꯗ꯭ꯔꯥ, ꯀꯔꯤ ꯍꯥꯏꯒꯗꯔꯦ, ꯎꯟꯁꯥ ꯍꯥꯏꯒꯗ꯭ꯔꯥ, ꯃꯗꯨ ꯑꯩꯅ ꯑꯩꯈꯣꯏꯒꯤ ꯀꯩꯊꯦꯜꯒꯤ ꯑꯗꯨꯗꯩꯗꯨꯗ ꯑꯩꯅ ꯎꯈꯤꯕ ꯁꯛꯇꯝ, ꯑꯩꯒꯤ ꯃꯪꯂꯥꯟꯗ ꯎꯈꯤꯕ ꯄꯣꯠ ꯂꯩ꯫ ꯄꯩꯁꯥ ꯉꯥꯛꯇꯅꯤ, ꯃꯃꯤꯠꯁꯨ ꯃꯃꯥꯏꯁꯨ ꯀꯅꯥꯒꯤ ꯂꯣꯏꯅꯃꯛ ꯄꯩꯁꯥ ꯉꯥꯛꯇꯅꯤ, ꯁꯦꯜ ꯉꯥꯛꯇꯅꯤ꯫ ꯁꯦꯜꯁꯤꯅ ꯑꯩꯈꯣꯏꯒꯤ ꯎꯟꯁꯥꯒꯤ ꯃꯇꯨꯒꯤ ꯃꯑꯣꯡꯗ ꯂꯣꯏꯅ ꯂꯩꯕꯅꯤ꯫ ꯅꯣꯡꯄꯣꯛ ꯍꯥꯏꯁꯦ ꯅꯨꯡꯁꯤꯠꯇꯒꯤ ꯄꯣꯛꯀꯗꯣꯏꯅꯤ, ꯅꯨꯡꯁꯤꯠꯇꯒꯤ ꯂꯥꯛꯀꯗꯣꯏꯅꯤ꯫ ꯑꯩꯈꯣꯏꯅ ꯍꯣꯜꯂꯤꯕ ꯅꯤꯡꯁꯥ ꯁꯣꯔꯁꯦ, ꯍꯣꯟꯗꯣꯛ ꯍꯣꯟꯖꯤꯟ ꯁꯥꯟꯅꯔꯤꯁꯦ, ꯃꯁꯤ ꯅꯣꯡꯄꯣꯛꯅꯤ, ꯅꯣꯡꯄꯣꯛ ꯑꯄꯥꯟꯕ, ꯅꯣꯡꯄꯣꯛ ꯑꯁꯤꯕ ꯍꯥꯏꯔꯤꯁꯦ꯫ ꯑꯁꯨꯃꯥꯏꯅ ꯂꯩꯇꯕ ꯄꯣꯠꯇꯣ ꯃꯁꯛ ꯅꯥꯏꯅ ꯊꯝꯒꯦ ꯍꯥꯏꯔꯒꯗꯤ ꯃꯃꯤꯡ ꯑꯃ ꯑꯩꯈꯣꯏꯅ ꯊꯣꯟꯒꯅꯦꯕ꯫ ꯃꯃꯤꯡ ꯑꯃ ꯊꯣꯟꯕꯗꯨꯗꯅꯦꯕ ꯃꯨꯔꯇꯤ ꯑꯃ ꯊꯣꯔꯛꯏꯁꯦ, ꯁꯛꯇꯝ ꯑꯃ꯫ ꯃꯃꯤꯡ ꯑꯃ ꯊꯣꯟꯕ ꯃꯇꯝꯗ ꯁꯛꯇꯝ ꯑꯃ ꯂꯥꯛꯑꯦꯕ꯫ ꯃꯈꯣꯏꯒꯤ, ꯑꯩꯈꯣꯏꯒꯤ ꯀꯩꯅꯣꯁꯦ, ꯍꯤꯟꯗꯨꯒꯤ ꯃꯨꯔꯇꯤ ꯅꯥꯏꯕꯁꯦ, ꯁꯛꯇꯝ ꯅꯥꯏꯕꯁꯦ, ꯃꯁꯤ ꯅꯠꯇꯕꯀꯣ꯫ ꯃꯁꯤꯒ ꯑꯩꯈꯣꯏꯒꯗꯤ ꯌꯥꯝ ꯊꯤ ꯈꯦꯠꯅꯕ꯫ ꯑꯗꯨꯅꯅꯤ ꯑꯩꯈꯣꯏꯅ ꯋꯥꯔꯤꯗꯨꯗ ꯁꯥꯒꯠꯂꯒ ꯑꯩꯈꯣꯏꯒꯤ ꯄꯥꯟꯊꯣꯏꯕꯤꯅ ꯀꯩ ꯇꯣꯡꯉꯤ ꯍꯥꯏꯔꯒꯗꯤ ꯀꯩ ꯁꯥꯔꯦ꯫ ꯄꯥꯟꯊꯣꯏꯕꯤꯒꯤ ꯐꯅꯦꯛ ꯃꯌꯦꯛ ꯅꯥꯏꯕ ꯑꯩꯈꯣꯏ ꯁꯦꯠꯂꯝꯒꯅꯤ ꯃꯤꯇꯩꯅꯤꯅ ꯍꯥꯏꯅ ꯑꯗꯨꯃꯥꯏꯅ ꯇꯧꯔꯦ꯫ ꯑꯗꯒꯤ ꯁꯤꯗꯩꯗ ꯀꯖꯦꯡ ꯂꯩ ꯊꯦꯠꯂꯦ, ꯌꯦꯟꯗꯨ ꯅꯠꯇ꯭ꯔꯒ ꯎꯆꯦꯛ ꯃꯇꯨ ꯊꯦꯠꯂꯦ꯫ ꯋꯥꯔꯤ ꯑꯃꯅꯤ ꯑꯩꯅ ꯍꯥꯏꯔꯤꯁꯦ꯫ ꯃꯗꯨꯒꯤ ꯋꯥꯈꯜꯗꯒꯤ ꯁꯥꯒꯠꯂꯛꯄ ꯑꯃ꯫ ꯇꯁꯦꯡꯅꯗꯤ ꯃꯥꯅ ꯎꯕ ꯅꯠꯇꯦꯕ ꯑꯗꯣ꯫ ꯂꯥꯏ ꯌꯦꯛꯏꯕ ꯃꯤꯗꯨꯅ, ꯑꯥꯔꯇꯤꯁꯇꯨꯅ ꯃꯥ ꯎꯕ ꯅꯠꯇꯦꯕ꯫ ꯏꯃꯣꯏꯅꯨ ꯏꯃꯥꯁꯨ ꯎꯕ ꯅꯠꯇꯦꯕ꯫ ꯀꯅꯥꯒꯨꯝꯕꯒꯤ ꯃꯪꯂꯥꯟ ꯑꯃꯗ ꯁꯨꯃꯥꯏꯅ ꯂꯥꯛꯈ꯭ꯔꯦ, ꯎꯈ꯭ꯔꯦ, ꯐꯪꯈ꯭ꯔꯦ ꯍꯥꯏꯕ ꯅꯠꯇꯦꯕ꯫ ꯃꯔꯥꯏꯕꯛ ꯐꯕ ꯍꯥꯏꯒꯗ꯭ꯔꯥ, ꯊꯧꯖꯥꯜ ꯍꯩꯕ ꯍꯥꯏꯒꯗ꯭ꯔꯥ, ꯀꯅꯥꯒꯨꯝꯕ ꯑꯃꯒꯤ ꯅꯠꯇ꯭ꯔꯒ ꯀꯅꯥꯒꯨꯝꯕꯤ ꯑꯃꯒꯤ ꯃꯪꯂꯥꯟꯗ ꯂꯥꯛꯇꯨꯅ ꯎꯈꯤꯕꯗꯣ, ꯑꯗꯨꯅ ꯎꯕꯅꯤꯗꯅ ꯇꯁꯦꯡꯅ꯫ ꯃꯥꯒꯤ ꯁꯛꯇꯝꯗꯣ ꯅꯤꯡꯖꯃꯟꯕꯗꯒꯤ꯫ ꯍꯪꯉꯤꯕ ꯋꯥꯍꯪꯗꯨꯒ ꯃꯔꯤ ꯂꯩꯅꯅꯗꯤ ꯍꯧꯖꯤꯛ ꯁꯛꯇꯝ ꯂꯩꯇꯦ, ꯃꯥꯒꯤ ꯃꯨꯔꯇꯤ ꯂꯩꯇꯦ, ꯃꯥꯒꯤ ꯑꯀꯛꯅꯕ ꯐꯤꯔꯦꯞ ꯂꯩꯇꯦ꯫ ꯃꯔꯝꯗꯤ ꯑꯩꯈꯣꯏ ꯃꯤꯇꯩꯒꯤ ꯂꯥꯏꯅꯤꯡꯗꯗꯤ ꯑꯔꯦꯞꯄ ꯍꯥꯏꯕ ꯑꯃ ꯂꯩ꯫ ꯑꯔꯦꯞꯄꯗꯨꯗꯤ ꯁꯛꯇꯝ ꯅꯥꯏꯕ ꯅꯠꯇꯦ꯫ ꯑꯔꯦꯞꯄ ꯍꯥꯏꯕꯁꯤꯗꯤ, ꯑꯔꯦꯞꯄ ꯂꯥꯏꯅꯤꯡ ꯍꯥꯏꯕꯁꯤꯗꯤ ꯁꯛꯇꯝ ꯅꯥꯏꯕ ꯅꯠꯇꯦ, ꯁꯛꯇꯝ ꯂꯩꯇꯦ꯫ ꯑꯁꯨꯃꯥꯏꯅ ꯑꯩ ꯊꯝꯒꯦꯕ꯫ ꯍꯣꯏ, ꯑꯣꯖꯥ꯫ ꯑꯣꯖꯥ ꯆꯤꯉꯨ ꯈꯣꯡꯅꯥꯡ ꯊꯥꯕꯅ ꯍꯥꯏꯕꯤꯈꯤꯕ "ꯑꯈꯪ ꯑꯍꯩ ꯌꯥꯝꯕꯅ ꯇꯥꯏꯕ ꯋꯥꯒꯅꯤ" ꯍꯥꯏꯕꯁꯦ ꯑꯩꯈꯣꯏ ꯍꯧꯖꯤꯛꯃꯛ, ꯍꯧꯖꯤꯛꯀꯤ ꯈꯨꯟꯅꯥꯏꯁꯤꯗ ꯎꯕ꯭ꯔꯥꯅ ꯈꯜꯂꯦ꯫ ꯁꯤꯒꯤ ꯃꯇꯥꯡꯗ ꯑꯣꯖꯥꯒꯤ ꯑꯣꯏꯕ ꯋꯥꯈꯜꯂꯣꯟ ꯑꯝꯇ ꯐꯣꯡꯗꯣꯛꯄꯤꯌꯨ꯫ ꯃꯁꯤ ꯑꯩꯅꯁꯨ ꯄꯨꯌꯥ ꯇꯔꯦꯠ ꯈꯣꯝꯖꯤꯜꯂꯒ ꯏꯕ ꯂꯥꯡꯇꯥꯏ ꯋꯥꯌꯦꯜ ꯍꯥꯏꯕ ꯂꯥꯏꯔꯤꯛꯇꯨꯗ ꯌꯥꯝ ꯐꯖꯅ ꯄꯤꯔꯦ꯫ ꯑꯗꯨꯗꯒꯤꯁꯨ ꯄꯨꯊꯣꯔꯛꯄꯅꯤ꯫ ꯑꯈꯪ ꯑꯍꯩ ꯌꯥꯝꯕ ꯍꯥꯏꯔꯤꯁꯦ ꯑꯈꯪ ꯑꯍꯩ ꯌꯥꯝꯕ ꯍꯥꯏꯕ ꯅꯠꯇꯦ, ꯑꯈꯪ ꯑꯍꯩ ꯁꯥꯕ ꯍꯥꯏꯕꯅꯤ꯫ ꯑꯈꯪ ꯑꯍꯩ ꯌꯥꯝꯕ ꯍꯥꯏꯕꯁꯤꯒ ꯑꯈꯪ ꯑꯍꯩ ꯁꯥꯕ ꯍꯥꯏꯕꯁꯤꯒꯗꯤ ꯈꯔ ꯈꯦꯠꯅꯔꯦ꯫ ꯃꯔꯝꯗꯤ ꯍꯧꯖꯤꯛꯁꯤ ꯂꯥꯏꯔꯤꯛ ꯌꯥꯝꯅ ꯇꯝꯃꯦ, ꯅꯣꯂꯦꯖ ꯌꯥꯝꯅ ꯇꯥꯜꯂꯦ, ꯑꯗꯒꯤ ꯑꯦꯅꯤ ꯇꯦꯛꯅꯤꯀꯦꯜ ꯂꯥꯏꯟ ꯑꯣꯏꯁꯅꯨ, ꯁꯥꯏꯟꯇꯤꯐꯤꯛ ꯂꯥꯏꯟ ꯑꯣꯏꯁꯅꯨ, ꯃꯦꯗꯤꯀꯦꯜ ꯂꯥꯏꯟ ꯑꯣꯏꯁꯅꯨ, ꯍꯤꯔꯝ ꯈꯨꯗꯤꯡꯃꯛꯇꯀꯣ ꯑꯩ ꯍꯥꯏꯔꯤꯁꯤ, ꯑꯩꯈꯣꯏꯒꯤ ꯏꯆꯝ ꯆꯝꯕ ꯑꯦꯀꯥꯗꯃꯤꯛ ꯂꯥꯏꯟ ꯑꯣꯏꯔꯁꯨ ꯌꯥꯝ ꯇꯥꯜꯂꯦ, ꯍꯩꯔꯦ, ꯈꯪꯉꯦ ꯍꯥꯏꯕ ꯇꯥꯔꯦꯀꯣ꯫ ꯑꯗꯨꯅ ꯈꯪꯉꯤꯕꯁꯤꯗ ꯋꯥꯠꯂꯤꯕ ꯈꯔꯗꯤ ꯑꯗꯨꯝ ꯌꯥꯎꯋꯦꯕ, ꯈꯪꯉꯦ ꯍꯥꯏꯅ ꯂꯩꯔꯤꯕꯁꯤꯡꯁꯤꯗꯗꯤ꯫ ꯉꯁꯥꯏꯒꯤ ꯈꯨꯗꯝ ꯑꯃ ꯑꯣꯏꯅ ꯍꯥꯏꯔꯕꯗ, ꯄꯥꯔꯤꯕ ꯂꯥꯏꯔꯤꯛꯁꯤꯡꯗꯣ ꯑꯗꯨꯗꯒꯤꯅꯦꯕ ꯃꯥꯅ ꯗꯤꯒ꯭ꯔꯤ ꯐꯪꯉꯤꯁꯦ꯫ ꯑꯔꯥꯟꯕ ꯄꯨꯋꯥꯔꯤ ꯑꯃ ꯄꯥꯔꯒ ꯃꯗꯨꯗꯒꯤ ꯄꯥꯁ ꯇꯧꯔꯦ ꯍꯥꯏꯔꯒ ꯗꯤꯒ꯭ꯔꯤꯗꯨ ꯐꯪꯉꯛꯏꯅꯦꯕ꯫ ꯑꯔꯥꯟꯕ ꯄꯨꯋꯥꯔꯤꯗꯨꯗꯤ, ꯃꯥꯅ ꯄꯥꯔꯤꯕ ꯑꯔꯥꯟꯕ ꯄꯨꯋꯥꯔꯤꯗꯨꯗꯤ ꯗꯤꯒ꯭ꯔꯤꯗꯨꯗꯤ ꯄꯥꯁ ꯇꯧꯔꯦ, ꯇꯧꯏꯒꯨꯝꯕꯁꯨꯡ ꯃꯍꯥꯛ ꯈꯪꯕꯒꯤ ꯅꯣꯂꯦꯖꯒꯤ ꯂꯦꯚꯦꯜꯗꯤ ꯅꯦꯝꯃꯤꯑꯕ꯫ ꯁꯤꯃ ꯑꯩꯈꯣꯏ ꯒ꯭ꯌꯥꯟ ꯇꯥꯃꯤꯟꯅꯁꯦꯕ, ꯋꯥꯈꯜ ꯇꯥꯃꯤꯟꯅꯁꯦꯕ꯫ ꯑꯗꯨꯅꯅꯤ ꯆꯤꯡꯉꯨ ꯈꯣꯡꯅꯥꯡ ꯊꯥꯕꯅ ꯇꯥꯛꯄꯤꯔꯝꯃꯤꯁꯦ, ꯇꯨꯡꯗ ꯂꯥꯛꯀꯗꯧꯕ ꯀꯥꯡꯕꯨꯁꯦ ꯑꯈꯪ ꯑꯍꯩ ꯁꯥꯕ ꯌꯥꯝꯃꯔꯅꯤ, ꯇꯥꯏꯕ ꯋꯥꯒꯗꯧꯔꯤ ꯍꯥꯏꯕꯅꯦꯕ꯫ ꯇꯥꯏꯁꯤꯟꯅꯕꯁꯦ, ꯔꯤꯀꯟꯁꯤꯂꯤꯌꯦꯁꯟ ꯇꯧꯕꯁꯦ, ꯑꯃꯒ ꯑꯃꯒ ꯇꯥꯏꯁꯤꯟꯅꯕ, ꯐꯨꯔꯨꯞꯀꯤ ꯑꯣꯏꯒꯦꯔꯥ, ꯐꯨꯔꯨꯞ ꯅꯠꯇꯕ ꯑꯩꯈꯣꯏ ꯐꯨꯔꯨꯞ ꯃꯁꯦꯜ ꯃꯔꯛꯇ ꯑꯣꯏꯒꯦꯔꯥ, ꯇꯣꯉꯥꯟꯕ ꯐꯨꯔꯨꯞꯀꯤ ꯃꯔꯛꯇ ꯑꯣꯏꯒꯦꯔꯥ, ꯑꯈꯪ ꯑꯍꯩꯁꯦ ꯌꯥꯝꯃꯟꯈꯤꯗꯅ, ꯑꯈꯪ ꯑꯍꯩ ꯁꯥꯕ ꯌꯥꯝꯃꯟꯈꯤꯗꯅ, ꯑꯃꯅ ꯑꯃꯨꯛ ꯉꯥꯡꯒꯅꯤ, ꯑꯃꯅ ꯑꯃꯨꯛ ꯈꯨꯝꯒꯅꯤ, ꯑꯃꯅ ꯑꯃꯨꯛ ꯉꯥꯡꯒꯅꯤ, ꯑꯃꯅ ꯑꯃꯨꯛ ꯈꯨꯝꯒꯅꯤ꯫ ꯇꯧꯔꯤꯁꯤꯗꯤ ꯁꯤ ꯂꯣꯏꯅ ꯏꯈꯪ ꯈꯪꯅꯕ, ꯏꯎ ꯎꯅꯕ, ꯏꯇꯥ ꯇꯥꯅꯕ ꯉꯥꯛꯇꯅꯦꯕ꯫ ꯃꯁꯤꯗ ꯀꯩꯁꯨ ꯈꯦꯠꯅꯕ ꯂꯩꯇꯦꯕ꯫ ꯃꯁꯤ ꯌꯥꯝꯕꯁꯤꯅ, ꯌꯥꯝꯅ ꯊꯣꯛꯂꯛꯄꯁꯤꯅ ꯑꯃꯅ ꯉꯥꯡꯕꯗꯣ ꯑꯃ ꯇꯥꯗ꯭ꯔꯦ, ꯑꯃꯅ ꯉꯥꯡꯕꯗꯣ ꯑꯃꯅ ꯇꯥꯗ꯭ꯔꯦ꯫ ꯌꯨꯅꯤꯇꯤꯁꯨ ꯂꯩꯇ꯭ꯔꯦ, ꯏꯟꯇꯤꯒ꯭ꯔꯤꯇꯤꯁꯨ ꯂꯩꯇ꯭ꯔꯦ꯫ ꯍꯧꯖꯤꯛ ꯀꯗꯥꯏꯗ ꯏꯟꯇꯤꯒ꯭ꯔꯤꯇꯤ ꯂꯩꯒꯦ? ꯈ꯭ꯋꯥꯏꯗꯒꯤ ꯃꯔꯨꯑꯣꯏꯕ ꯄꯣꯠꯇꯤ ꯏꯟꯇꯤꯒ꯭ꯔꯤꯇꯤꯅꯤ꯫ ꯃꯁꯥ ꯃꯁꯥ ꯃꯁꯛ ꯈꯪꯕ, ꯃꯁꯥꯗ ꯃꯇꯤꯛ ꯃꯌꯥꯏ ꯌꯥꯎꯕ꯫ ꯃꯁꯥꯗ ꯃꯇꯤꯛ ꯃꯌꯥꯏ ꯌꯥꯎꯕ ꯍꯥꯏꯁꯤ ꯀꯔꯝꯍꯥꯏꯅ ꯈꯪꯒꯅꯤ? ꯏꯟꯇꯤꯒ꯭ꯔꯤꯇꯤ ꯍꯥꯏꯔꯤꯁꯤ, ꯏꯟꯇꯤꯒ꯭ꯔꯤꯇꯤ ꯍꯥꯏꯁꯤꯗꯤ ꯃꯤꯉꯣꯟꯗꯁꯨ ꯂꯥꯟꯗꯕ, ꯃꯁꯥꯅꯁꯨ ꯑꯔꯥꯟꯕ ꯆꯠꯇꯕ, ꯃꯤꯉꯣꯟꯗ ꯂꯥꯟꯒꯦꯅꯁꯨ ꯈꯟꯗꯕ, ꯃꯤꯅꯁꯨ ꯂꯥꯟꯕ ꯇꯧꯔꯛꯇꯕ, ꯃꯁꯥꯒꯤ ꯑꯆꯨꯝꯕ ꯐꯤꯔꯦꯞ ꯑꯃ ꯂꯩꯖꯕ, ꯑꯗꯨꯕꯨꯅꯦꯕ ꯏꯟꯇꯤꯒ꯭ꯔꯤꯇꯤ ꯍꯥꯏꯕꯗꯤ꯫ ꯑꯗꯨꯒꯨꯝꯕ ꯃꯤꯗꯨꯕꯨ ꯀꯗꯥꯏ ꯂꯩꯒꯦ ꯍꯧꯖꯤꯛ? ꯂꯨꯆꯤꯡꯕꯗ ꯂꯩꯒꯗ꯭ꯔꯥ? ꯑꯦꯀꯥꯗꯦꯃꯤꯁꯤꯌꯥꯟꯗ ꯂꯩꯒꯗ꯭ꯔꯥ? ꯏꯟꯇꯦꯂꯦꯛꯆꯨꯋꯦꯜꯗ ꯂꯩꯒꯗ꯭ꯔꯥ? ꯀꯅꯥꯗ ꯂꯩꯒꯗꯒꯦꯕ ꯏꯟꯇꯤꯒ꯭ꯔꯤꯇꯤꯁꯦ? ꯑꯗꯨꯅ ꯍꯧꯖꯤꯛ ꯏꯟꯇꯤꯒ꯭ꯔꯤꯇꯤ ꯂꯩꯕ ꯃꯤ ꯊꯤꯕ ꯌꯥꯝ ꯋꯥꯔꯦꯕ꯫ ꯑꯗꯨꯅꯅꯦꯕ ꯍꯧꯖꯤꯛꯀꯤ ꯃꯇꯝꯁꯤꯗꯗꯤ ꯇꯥꯏꯕ ꯋꯥꯒꯅꯤ ꯍꯥꯏꯕꯅꯦꯃꯤ ꯑꯩꯅ ꯍꯥꯏꯕꯗꯤ꯫ ꯍꯣꯏ, ꯆꯍꯤ ꯆꯥ ꯀꯌꯥ ꯃꯃꯥꯡꯗ ꯍꯥꯏꯕꯤꯈꯤꯕ ꯋꯥꯐꯝꯗꯣ ꯍꯧꯖꯤꯛꯇꯤ ꯆꯨꯝꯃꯛꯑꯕꯒꯨꯝ ꯇꯧꯋꯦ꯫ ꯑꯗꯣ ꯄꯨꯌꯥꯒꯤ ꯃꯇꯨꯡ ꯏꯟꯅ ꯑꯣꯖꯥꯅ ꯅꯩꯅꯕꯤꯕ ꯃꯇꯝꯗ, ꯍꯥꯟꯅꯒꯤ ꯑꯩꯈꯣꯏꯒꯤ ꯌꯥꯝꯅ ꯐꯖꯕ ꯌꯦꯜꯍꯧ ꯃꯇꯝꯗ ꯂꯩꯈꯤꯕ ꯑꯩꯈꯣꯏꯒꯤ ꯄꯨꯋꯥꯔꯤꯗ ꯃꯩꯇꯩꯅ ꯉꯥꯜꯂꯝꯕꯒꯨꯝ ꯃꯩꯇꯩꯅ ꯑꯃꯨꯛ ꯍꯟꯅ ꯉꯥꯜꯂꯛꯈꯤꯒꯅꯤ ꯍꯥꯏꯕꯒꯤ ꯄꯣꯠꯇꯤ ꯐꯪꯕꯤꯕ꯭ꯔꯣ, ꯑꯣꯖꯥ? ꯑꯩꯒꯤ ꯚꯤꯖꯟ ꯑꯃꯗꯤ ꯂꯩ꯫ ꯍꯥꯏꯔꯤꯕ ꯍꯪꯉꯤꯕ ꯋꯥꯍꯪꯗꯨꯒ ꯌꯥꯝ ꯃꯔꯤ ꯂꯩꯅꯅ ꯑꯩꯒꯤ ꯚꯤꯖꯟ ꯑꯃ ꯂꯩ꯫ ꯚꯤꯖꯟꯁꯤ ꯀꯔꯝꯍꯥꯏꯅ ꯇꯧꯗꯅ ꯑꯩꯅ ꯐꯪꯕꯒꯦ ꯍꯥꯏꯕꯕꯨ, ꯑꯩꯒꯤꯁꯤ ꯋꯥꯈꯜ ꯆꯨꯝꯅ ꯈꯟꯒꯟꯕ, ꯑꯗꯒꯤ ꯂꯥꯏꯔꯤꯛꯁꯤ ꯌꯥꯔꯤꯕ ꯃꯈꯩ ꯑꯩꯅ ꯑꯆꯨꯝꯕ ꯄꯥꯅꯅꯕ, ꯑꯆꯨꯝꯕ ꯐꯪꯅꯅꯕ ꯍꯣꯠꯅꯕ꯫ ꯉꯁꯥꯏ ꯂꯥꯏꯔꯤꯛ ꯃꯌꯥꯝꯁꯤ ꯂꯣꯏ ꯄꯥꯅꯤ, ꯕ꯭ꯔꯤꯇꯤꯁꯀꯤ ꯏꯔꯝꯕ ꯂꯥꯏꯔꯤꯛꯁꯤꯡꯁꯨ ꯄꯥꯅꯤ, ꯑꯗꯒꯤ ꯄꯨꯌꯥꯁꯨ ꯄꯥꯅꯤ, ꯄꯨꯔꯥꯟꯁꯨ ꯄꯥꯅꯤ꯫ ꯃꯍꯥꯚꯥꯔꯠ ꯈꯟꯗ 18 ꯄꯥꯔꯛꯑꯕ ꯃꯤꯅꯤ ꯑꯩ꯫ ꯔꯥꯃꯥꯌꯣꯟ ꯃꯈꯜ ꯀꯌꯥ ꯁꯨꯏ ꯈꯪꯉꯕ꯭ꯔꯥ? ꯔꯥꯃꯥꯌꯣꯟ ꯃꯈꯜ ꯁꯨꯅ ꯄꯥꯔꯕꯅꯤ꯫ ꯃꯈꯣꯏꯅ ꯈꯪꯉꯤꯕ, ꯄꯥꯔꯤꯕ ꯑꯗꯨꯃꯥꯏꯅ ꯑꯩꯈꯣꯏꯅꯁꯨ ꯉꯁꯥꯏꯒꯤ ꯄꯥꯔꯤꯕ ꯂꯥꯏꯔꯤꯛ ꯈꯨꯗꯤꯡꯃꯛꯁꯤꯒꯤ ꯁꯤꯅ ꯆꯨꯝꯃꯤ, ꯁꯤꯅ ꯂꯥꯜꯂꯤ, ꯁꯤꯅ ꯀꯩꯅꯣꯅꯤ ꯍꯥꯏꯕꯗꯣ ꯑꯩꯈꯣꯏꯅ ꯂꯧꯊꯣꯛꯑꯒ ꯑꯩꯈꯣꯏꯒꯤ ꯑꯣꯏꯕ, ꯑꯩꯒꯤ ꯑꯣꯏꯕ ꯇꯣꯉꯥꯟꯕ ꯑꯃꯗ ꯄꯨꯊꯣꯛꯄ ꯉꯝꯕ, ꯑꯗꯨꯕꯨꯅꯦꯕ ꯏꯟꯇꯤꯒ꯭ꯔꯤꯇꯤ ꯍꯥꯏꯔꯤꯁꯤ꯫ ꯃꯗꯨ ꯑꯩꯉꯣꯟꯗ ꯂꯩꯖꯩꯑꯕ꯫ ꯑꯗꯨꯅ ꯄꯥꯔꯨꯔꯦ, ꯂꯣꯏꯅꯃꯛ ꯅꯩꯅꯔꯨꯔꯦ꯫ ꯀꯅꯥꯒꯤ ꯑꯩꯅ ꯍꯧꯖꯤꯛ ꯍꯥꯏꯔꯤꯕ ꯄꯜꯂꯤꯕ ꯃꯌꯥꯝꯁꯤ ꯂꯣꯏ ꯅꯩꯅꯔꯨꯔꯀꯥꯟꯗ ꯑꯩꯒꯤ ꯑꯣꯏꯕ ꯇꯣꯉꯥꯟꯕ ꯑꯃ ꯄꯨꯊꯣꯔꯛꯑꯦꯕ꯫ ꯇꯣꯉꯥꯟꯕ ꯄꯨꯊꯣꯔꯛꯄꯁꯤꯅ ꯑꯔꯣꯏꯕꯗ ꯑꯩꯅ ꯀꯟꯀ꯭ꯂꯨꯖꯟ ꯑꯃ ꯁꯦꯝꯃꯤꯁꯦ, ꯍꯧꯖꯤꯛ ꯑꯩꯈꯣꯏꯅ ꯍꯣꯠꯅꯔꯕ, ꯑꯩꯈꯣꯏꯅ ꯍꯣꯠꯅꯔꯕ ꯍꯥꯏꯕ, ꯑꯩꯈꯣꯏ ꯍꯥꯏꯕꯁꯤꯗ ꯄꯨꯟꯕ ꯄꯨꯟꯗꯕ ꯃꯌꯥꯝ ꯀꯅꯥꯒꯨꯝꯕ ꯈꯔꯅꯗꯤ ꯑꯩꯈꯣꯏ ꯄꯨꯟꯅ ꯍꯥꯏꯅ ꯍꯦꯛꯇ ꯍꯥꯏꯔꯛꯀꯅꯤꯀꯣ꯫ ꯄꯨꯟꯕ ꯍꯥꯏꯕꯁꯤꯗꯤ ꯉꯝꯃꯔꯣꯏꯗꯕ ꯄꯣꯠ ꯑꯃꯅꯤꯅ ꯑꯩ ꯄꯜꯂꯣꯏ꯫ ꯄꯨꯟꯁꯤ ꯍꯥꯏꯕꯁꯦ ꯉꯝꯃꯔꯣꯏꯗꯕ ꯄꯣꯠ ꯑꯃꯅꯦꯕ, ꯑꯗꯨꯗꯤ ꯑꯩ ꯄꯜꯂꯔꯣꯏꯕ꯫ ꯑꯗꯨꯕꯨ ꯄꯨꯟꯕ ꯍꯥꯏꯕꯁꯤꯗꯤ ꯌꯥꯝ ꯐꯕ, ꯌꯨꯅꯤꯇꯤ ꯍꯥꯏꯕꯁꯤꯗꯤ ꯌꯥꯝ ꯐꯔꯒꯁꯨ ꯃꯁꯤ ꯌꯥꯝ ꯇꯣꯏꯅ ꯉꯥꯡꯉꯅꯤ, ꯌꯥꯝ ꯇꯣꯏꯅ ꯉꯥꯡꯉꯅꯤ, ꯌꯥꯝ ꯇꯣꯏꯅ ꯉꯥꯡꯃꯟꯗꯅ ꯇꯥꯕ ꯇꯜꯂꯦꯕ꯫ ꯑꯗꯨꯅ ꯃꯗꯨ ꯉꯥꯏꯕꯒꯤ ꯃꯍꯨꯠꯇꯅꯦ, ꯄꯨꯟꯕ ꯉꯥꯏꯕꯒꯤ ꯃꯍꯨꯠꯇ ꯑꯩꯅ ꯈꯔ ꯐꯪꯉꯨꯕ ꯅꯣꯂꯦꯖ, ꯏꯟꯐꯣꯔꯃꯦꯁꯟ, ꯄꯣꯠꯁꯤꯡꯗꯣ ꯃꯗꯨ ꯅꯩꯅꯔꯀꯥꯟꯗ ꯄꯨꯊꯣꯛꯄ ꯑꯩꯅ꯫ ꯄꯨꯊꯣꯛꯑꯒ ꯉꯁꯥꯏ ꯍꯥꯏꯔꯤꯕꯗꯣ, ꯀꯔꯤꯒꯨꯝꯕ ꯈꯔ ꯑꯩꯈꯣꯏꯒꯤ ꯑꯣꯏꯕ ꯇꯨꯡꯒꯤ ꯇꯨꯡꯂꯝꯆꯠꯀꯤ ꯑꯐꯕ ꯑꯃ ꯄꯨꯊꯣꯔꯛꯄ ꯌꯥꯏ, ꯊꯣꯔꯛꯄ ꯌꯥꯏ ꯍꯥꯏꯕꯁꯦ, ꯃꯗꯨꯂꯣꯝꯗ ꯑꯩꯅ ꯌꯨꯝꯐꯝ ꯑꯣꯏꯔꯒ ꯍꯧꯖꯤꯛꯇꯤ ꯃꯗꯨꯂꯣꯝꯗ ꯑꯩ ꯍꯣꯠꯂꯦꯕ꯫ ꯑꯗꯨꯅ ꯑꯩꯅ ꯍꯧꯖꯤꯛ ꯃꯤꯇꯩꯂꯣꯖꯤꯅ ꯍꯥꯏꯔꯤꯁꯦ, ꯃꯤꯇꯩꯂꯣꯖꯤ ꯍꯥꯏꯔꯤꯁꯤ ꯙꯔꯃꯗꯒꯤ ꯋꯥ ꯅꯠꯇꯦꯀꯣ꯫ ꯃꯤꯇꯩꯂꯣꯖꯤ ꯍꯥꯏꯁꯦ ꯇꯤꯕꯦꯇꯣꯂꯣꯖꯤ ꯂꯩ, ꯁꯥꯏꯅꯣꯂꯣꯖꯤ ꯂꯩ, ꯏꯟꯗꯣꯂꯣꯖꯤ ꯂꯩ꯫ ꯑꯗꯨꯃꯥꯏꯅ ꯑꯩꯈꯣꯏꯒꯤꯁꯨ ꯃꯤꯇꯩꯂꯣꯖꯤꯁꯦ ꯄꯨꯊꯣꯛꯄꯒꯤ ꯋꯥꯅꯦꯕ꯫ ꯏꯗꯅ ꯍꯧꯖꯤꯛ ꯊꯝꯃꯤꯕ, ꯑꯩꯈꯣꯏꯒꯤ ꯅꯝꯒꯗꯧꯗ ꯉꯥꯏꯔꯤꯕ ꯄꯣꯠꯁꯦ, ꯃꯁꯨꯃꯥꯏꯅ ꯄꯨꯊꯣꯛꯑꯀꯥꯟꯗ ꯑꯩꯈꯣꯏꯒꯤ ꯑꯣꯏꯕ ꯇꯣꯉꯥꯟꯕ ꯇꯣꯞ ꯇꯣꯞꯄ ꯑꯃ ꯅꯩꯅꯍꯟꯅꯤꯡꯕ꯫ ꯀꯅꯥꯝꯇ ꯅꯩꯅꯕꯁꯤ ꯋꯥꯠꯂꯦꯕ꯫ ꯅꯩꯅꯕꯁꯤ ꯕꯥꯏꯁ ꯂꯩ, ꯄ꯭ꯔꯤꯖꯨꯗꯤꯁꯤꯌꯦꯜ ꯑꯣꯏ꯫ ꯑꯩꯅ ꯄ꯭ꯔꯤꯖꯨꯗꯤꯁꯤꯌꯦꯜ ꯍꯥꯏꯅ ꯕꯥꯏꯁ ꯑꯣꯏꯗꯕ, ꯑꯩꯈꯣꯏꯒꯤ ꯑꯣꯏꯕ ꯅꯦꯁꯅꯦꯂꯤꯖꯝꯒꯤ ꯁ꯭ꯄꯤꯔꯤꯠꯇ ꯁꯥꯒꯠꯄ, ꯇ꯭ꯔꯨ ꯅꯦꯁꯅꯦꯂꯤꯖꯝꯒꯤ ꯁ꯭ꯄꯤꯔꯤꯠꯇ ꯁꯥꯒꯠꯄ ꯄꯣꯠꯇꯣ, ꯃꯗꯨ ꯅꯩꯅꯔꯒ ꯑꯩꯈꯣꯏꯅ ꯄꯨꯊꯣꯛꯄꯗꯣ, ꯃꯗꯨꯒꯤ ꯑꯥꯏꯗꯤꯌꯦꯜ ꯑꯃ, ꯑꯥꯏꯗꯤꯌꯦꯜ, ꯑꯥꯏꯗꯤꯌꯥ ꯅꯠꯇꯦ, ꯑꯥꯏꯗꯤꯌꯦꯜ ꯑꯃ ꯑꯩꯈꯣꯏꯅ ꯄꯨꯊꯣꯛꯄ ꯄꯥꯝꯃꯦꯕ꯫ ꯑꯥꯏꯗꯤꯌꯦꯜꯗꯨꯅ ꯑꯩꯈꯣꯏꯅ ꯍꯧꯖꯤꯛ ꯈꯠꯅꯔꯤꯕ, ꯑꯩꯈꯣꯏꯒꯤ ꯆꯨꯡꯁꯟꯅꯕ ꯌꯥꯗ꯭ꯔꯤꯕ, ꯅꯨꯡꯁꯤꯅꯗ꯭ꯔꯤꯕ, ꯍꯦꯛꯇ ꯑꯃꯅ ꯑꯃꯕꯨ ꯎꯅꯔꯒ ꯍꯥꯠꯇꯣꯛꯅꯔꯤꯕ ꯁꯤꯒꯨꯝꯕꯒꯤ ꯋꯥꯈꯜ ꯌꯥꯝꯅ ꯐꯠꯇꯕ, ꯌꯥꯝꯅ ꯍꯤꯡꯁꯥ ꯌꯥꯏꯇꯝꯕꯒꯤ ꯋꯥꯈꯜ ꯑꯃ ꯊꯣꯔꯛꯏꯁꯦ, ꯃꯁꯤ ꯁꯣꯏꯗꯅ ꯁꯕꯁꯥꯏꯠ ꯇꯧꯗꯅ ꯅꯝꯊꯕ ꯉꯝꯒꯅꯤ ꯍꯥꯏꯕꯒꯤ ꯋꯥꯈꯜ ꯑꯃ ꯑꯩꯉꯣꯟꯗ ꯄꯣꯛꯑꯦꯕ꯫ ꯃꯗꯨ ꯁꯣꯏꯗꯅ ꯉꯝꯒꯅꯤ ꯍꯥꯏꯕꯒꯤ ꯋꯥꯈꯜ ꯑꯩꯉꯣꯟꯗ ꯂꯩꯌꯦꯕ꯫ ꯃꯗꯨ ꯑꯩꯈꯣꯏꯒꯤ ꯂꯥꯏꯅꯤꯡꯅꯁꯨ ꯄꯨꯔꯛꯄ ꯌꯥꯏ, ꯁ꯭ꯄꯤꯔꯤꯆꯨꯋꯦꯂꯤꯖꯝꯅꯁꯨ ꯄꯨꯔꯛꯄ ꯌꯥꯏ, ꯅꯠꯇ꯭ꯔꯒ ꯑꯩꯈꯣꯏꯒꯤ ꯑꯣꯏꯕ ꯑꯄꯨꯟꯕ ꯁ꯭ꯇꯔꯦꯡꯊ ꯑꯃ, ꯑꯄꯨꯟꯕ ꯍꯥꯏꯕꯁꯦ ꯑꯩ ꯍꯥꯏꯗꯤ ꯍꯥꯏꯅꯤꯡꯗꯕꯅꯤ, ꯑꯗꯨꯕꯨ ꯃꯁꯤ ꯄꯟꯗꯕ ꯌꯥꯔꯛꯇꯕ ꯃꯇꯥꯡ ꯑꯃ ꯂꯥꯛꯑꯦꯀꯣ꯫ ꯁ꯭ꯇꯔꯦꯡꯊ ꯑꯃ, ꯍꯥꯏꯗꯤ ꯇꯔꯥꯒꯤ ꯆꯩꯁꯨꯅ ꯂꯦꯡꯊꯣꯡ ꯐꯥꯏ ꯍꯥꯏꯕ ꯄꯣꯠ ꯑꯃ ꯂꯩꯕꯅꯤ꯫ ꯃꯗꯨꯒꯨꯝꯕꯒꯤ ꯄꯣꯠꯁꯛ ꯑꯃ ꯑꯩꯈꯣꯏꯅ ꯄꯨꯊꯣꯛꯑꯒꯗꯤ ꯁꯣꯏꯗꯅꯃꯛꯀꯤ ꯑꯩꯈꯣꯏꯅ ꯃꯥꯏ ꯄꯥꯛꯀꯅꯤ ꯍꯥꯏꯕꯁꯦ ꯑꯩꯒꯤ ꯊꯥꯖꯕ ꯌꯥꯝꯅ ꯆꯦꯠꯅ ꯂꯩ꯫ ꯃꯔꯝꯗꯤ ꯆꯤꯉꯨ ꯈꯣꯡꯅꯥꯡ ꯊꯥꯕꯅ ꯏꯔꯝꯕ ꯄꯨꯌꯥꯁꯦ ꯍꯧꯖꯤꯛ ꯂꯣꯏ ꯆꯨꯝꯃꯦꯕ꯫ ꯂꯣꯛꯇꯥꯛ ꯅꯨꯡ ꯇꯥꯎꯔꯅꯤ ꯑꯁꯤꯕꯨ ꯊꯥꯖꯕ꯭ꯔꯥ? ꯅꯨꯡꯕꯨ ꯂꯩꯕꯥꯛꯇ ꯇꯥꯎꯕ꯭ꯔꯣ? ꯑꯗꯨ ꯍꯧꯖꯤꯛꯀꯤꯗꯤ ꯑꯩꯅ ꯉꯁꯥꯏ ꯍꯥꯏꯕꯗꯣ ꯁꯣꯏꯗꯅ ꯃꯁꯦ ꯉꯝꯅꯅꯕ ꯑꯩꯒꯤ ꯋꯥꯈꯜ ꯑꯃꯗꯤ ꯂꯩ꯫ ꯑꯗ ꯄꯨꯟꯕ ꯄꯨꯟꯗꯕꯗꯨꯅ ꯑꯇꯣꯞꯄ ꯑꯃꯅꯤ꯫ ꯑꯩꯒꯤ ꯍꯣꯠꯅꯐꯝ ꯊꯣꯛꯄ, ꯏꯐꯝ ꯊꯣꯛꯄ, ꯉꯥꯡꯐꯝ ꯊꯣꯛꯄ, ꯇꯧꯐꯝ ꯊꯣꯛꯄ, ꯆꯠꯐꯝ ꯊꯣꯛꯄ, ꯇꯥꯏꯅꯐꯝ ꯊꯣꯛꯄꯗꯣ ꯑꯩ ꯇꯥꯏꯅꯔꯛꯀꯅꯤ, ꯑꯩ ꯇꯧꯔꯛꯀꯅꯤ꯫ ꯃꯁꯤꯅꯦꯕ ꯑꯩꯅ ꯍꯧꯖꯤꯛ ꯊꯥꯖꯕ ꯍꯥꯏ꯫ ꯑꯣꯖꯥ, ꯑꯆꯤꯟꯕ ꯃꯇꯝ ꯀꯌꯥ ꯀꯥꯏꯊꯣꯛꯄꯤꯗꯨꯅ ꯉꯁꯤꯗꯤ ꯌꯥꯝꯅ ꯃꯔꯨ ꯑꯣꯏꯕ ꯋꯥꯐꯝ ꯋꯥꯔꯣꯜ ꯀꯌꯥ ꯑꯣꯖꯥꯅ ꯑꯩꯈꯣꯏꯕꯨ ꯇꯥꯛꯄꯤꯈ꯭ꯔꯦ, ꯑꯩꯈꯣꯏꯒꯤ ꯃꯇꯦꯡ ꯄꯥꯡꯕꯤꯈ꯭ꯔꯦ, ꯃꯤꯠꯌꯦꯡ ꯇꯥꯕꯤꯔꯤꯕ ꯄꯨꯝꯅꯃꯛꯀꯤꯁꯨ꯫ ꯏꯟꯇꯔꯚ꯭ꯌꯨ ꯑꯁꯤꯒꯤ ꯂꯣꯏꯁꯤꯜꯂꯛꯄꯒꯤ ꯁꯔꯨꯛ ꯑꯃ ꯑꯣꯏꯅ, ꯚꯤꯗꯤꯑꯣ ꯑꯁꯤꯕꯨ ꯃꯤꯠꯌꯦꯡ ꯇꯥꯕꯤꯔꯤꯕ RK ꯄ꯭ꯔꯗꯛꯁꯟꯒꯤ ꯚ꯭ꯌꯨꯋꯔꯁꯤꯡꯗ ꯑꯣꯖꯥꯒꯤ ꯑꯣꯏꯕ ꯋꯥꯈꯜꯂꯣꯟ ꯅꯠꯇ꯭ꯔꯒ ꯑꯦꯗꯚꯥꯏꯁ ꯈꯇꯪ ꯊꯝꯕꯤꯌꯨ꯫ ꯇꯥꯕꯤꯔꯤꯕ ꯏꯆꯤꯜ ꯏꯅꯥꯎ, ꯃꯔꯨꯞ ꯃꯄꯥꯡ, ꯏꯆꯦ ꯏꯆꯟ, ꯑꯩꯈꯣꯏ ꯑꯈꯪ ꯑꯍꯩ ꯄꯨꯝꯅꯃꯛꯀꯤ ꯃꯐꯝꯗ ꯊꯝꯖꯅꯤꯡꯕ ꯋꯥꯐꯝꯗꯤ ꯀꯩꯅꯣ ꯍꯥꯏꯕꯗ, ꯑꯩꯒꯤ ꯃꯦꯁꯦꯖ ꯑꯁꯤ ꯌꯥꯝꯅ ꯆꯝꯕ ꯃꯦꯁꯦꯖꯅꯤ꯫ ꯑꯩꯈꯣꯏꯅ ꯂꯥꯏꯔꯤꯛ ꯌꯥꯝꯅ ꯄꯥꯔꯦ, ꯄꯨꯋꯥꯔꯤ ꯄꯥꯔꯦ, ꯄꯨꯌꯥ ꯄꯥꯔꯦ, ꯑꯗꯨꯒ ꯑꯇꯣꯞ ꯑꯇꯣꯞꯄ ꯑꯩꯈꯣꯏꯒꯤ ꯕ꯭ꯔꯤꯇꯤꯁ ꯔꯥꯏꯇꯔꯅꯆꯤꯡꯕ ꯏꯗꯨꯅ ꯊꯝꯕꯤꯔꯝꯕ ꯃꯌꯥꯝ ꯑꯃ ꯄꯥꯔꯒꯁꯨ, ꯄꯥꯔꯤꯕ ꯄꯣꯠꯇꯨꯗꯒꯤ ꯑꯩꯈꯣꯏꯅ ꯃꯆꯪ ꯑꯣꯏꯕ ꯑꯩꯈꯣꯏꯅ ꯈꯔ ꯂꯧꯊꯣꯛꯄ ꯍꯩꯕ ꯇꯥꯕꯅꯤ꯫ ꯃꯆꯪ ꯑꯣꯏꯕ ꯂꯧꯊꯣꯛꯑꯒ ꯑꯩꯈꯣꯏꯒꯤ ꯑꯣꯏꯕ ꯑꯥꯏꯗꯦꯟꯇꯤꯇꯤ, ꯑꯩꯈꯣꯏꯒꯤ ꯁꯛꯇꯝ, ꯁꯛꯇꯝ ꯑꯁꯦ ꯀꯔꯝꯍꯥꯏꯅ ꯇꯧꯅ ꯑꯩꯈꯣꯏꯅ ꯉꯥꯛꯀꯗꯒꯦ ꯑꯃꯁꯨꯡ ꯀꯟꯒꯗꯒꯦ ꯍꯥꯏꯕꯗꯣ, ꯃꯗꯨꯅ ꯍꯥꯟꯅ ꯃꯃꯥꯡ ꯊꯥꯔꯒ ꯑꯩꯈꯣꯏꯅ ꯄꯨꯟꯅ, ꯍꯥꯏꯗꯤ ꯌꯨꯅꯤꯇꯤ ꯍꯥꯏꯕ ꯇꯥꯔꯦꯀꯣ, ꯄꯨꯟꯅ ꯍꯤꯡꯃꯤꯟꯅꯕ ꯌꯥꯕ, ꯄꯨꯟꯅ ꯂꯩꯃꯤꯟꯅꯕ ꯌꯥꯕ, ꯆꯥꯟꯅ ꯆꯤꯟꯅꯅ ꯂꯩꯃꯤꯟꯅꯕ ꯌꯥꯕꯒꯤ ꯋꯥꯈꯜꯂꯣꯟ ꯑꯃ ꯁꯥꯒꯠꯄ ꯉꯝꯅꯅꯕ ꯑꯩꯈꯣꯏꯅ ꯃꯁꯤꯒꯤꯗꯃꯛꯇ ꯑꯩꯈꯣꯏ ꯑꯃꯅ ꯆꯥꯎꯏ, ꯑꯃꯅ ꯄꯤꯛꯏ, ꯑꯃꯅ ꯑꯩꯈꯣꯏꯒꯤ ꯑꯗꯨꯒꯨꯝꯕ ꯀꯥꯡꯕꯨꯅꯤ, ꯑꯗꯨꯅ ꯀꯥꯡꯕꯨꯅꯤ, ꯑꯗꯥꯅꯤ ꯍꯥꯏꯕꯁꯤ ꯊꯤꯗꯅ ꯄꯨꯟꯅ ꯍꯤꯡꯃꯤꯟꯅꯕ ꯌꯥꯕ ꯄꯤꯁꯐꯨꯜ ꯀꯣꯑꯦꯛꯖꯤꯁꯇꯦꯟꯁꯀꯤ ꯌꯥꯝꯅ ꯐꯖꯕ ꯑꯩꯈꯣꯏꯒꯤ ꯐꯤꯗꯝꯅꯤꯡꯉꯥꯏ ꯑꯣꯏꯕ ꯄꯣꯠꯁꯛꯇꯨꯃ ꯑꯩ ꯃꯗꯨ ꯁꯥꯒꯠꯅꯕꯒꯤꯗꯃꯛꯇ ꯃꯌꯥꯝꯗ ꯍꯥꯏꯔꯤꯕ ꯋꯥꯈꯜꯂꯣꯟ ꯑꯁꯤ ꯊꯝꯅꯤꯡꯏ꯫ RK ꯄ꯭ꯔꯗꯛꯁꯟꯗꯤ ꯉꯁꯤ ꯐꯥꯎꯕ ꯀꯃꯦꯟ ꯑꯣꯐ ꯇꯧꯖꯗꯦ꯫ ꯃꯤꯌꯥꯝꯒꯤ ꯁꯖꯦꯁꯟ ꯑꯃꯗꯤ ꯐꯤꯗꯕꯦꯛꯄꯨ ꯈꯧꯔꯥꯡꯅ ꯉꯥꯏꯖꯔꯤ꯫